ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply. ꯈꯨꯔꯨꯝꯖꯔꯤ, LTVꯒꯤ ꯅ꯭ꯌꯨꯁ 8 ꯑꯣ'ꯀ꯭ꯂꯣꯛ ꯅꯤꯡꯇꯥꯏ ꯅ꯭ꯌꯨꯁ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯗ ꯀꯔꯤ ꯀꯔꯤ ꯃꯔꯨ ꯄꯥꯎ ꯌꯥꯎꯔꯛꯈꯤ ꯃꯅꯨꯡꯁꯤ꯫ ꯑꯍꯥꯟꯕꯗ ꯂꯩꯔꯤꯕꯁꯤ ꯄꯣꯛꯅꯐꯝꯗ ꯀꯨꯀꯤ MLAꯁꯤꯡꯅ ꯑꯃꯤꯠ ꯁꯥꯍ ꯎꯅꯕꯗ ꯁ꯭ꯇꯦꯠ ꯒꯚꯔꯟꯃꯦꯟꯠꯀꯤ ꯃꯊꯛꯇ ꯑꯀꯟꯕ ꯃꯔꯥꯜ ꯀꯌꯥ ꯁꯤꯈ꯭ꯔꯦ꯫ ꯀꯨꯀꯤ DGPꯗꯒꯤ ꯍꯧꯔꯒ ꯀꯟꯁꯇꯦꯕꯜ ꯐꯥꯎꯕ ꯈꯨꯠꯂꯥꯏ ꯄꯥꯏꯍꯟꯈꯤꯗꯦ, ꯄꯋꯥꯔ ꯄꯤꯈꯤꯗꯦ꯫ ꯃꯅꯤꯄꯨꯔꯒꯤ ꯒꯚꯔꯅꯔꯅ CM, security adviser ꯎꯅꯈ꯭ꯔꯦ꯫ ꯀꯣꯀꯣꯃꯤꯒꯤ ꯈꯣꯡꯖꯪ ꯄꯥꯛ ꯆꯠꯅ ꯁꯧꯒꯠꯅꯔꯤ꯫ ꯁꯨ ꯑꯦꯛꯁꯇꯦꯟ ꯇꯧꯕꯤꯒꯅꯨ, ꯋꯤꯗ꯭ꯔꯣ ꯇꯧꯕꯤꯌꯨ, ꯖꯤꯇꯦꯟꯗ꯭ꯔ ꯅꯤꯉꯣꯝꯕ꯫ ꯃꯤꯌꯥꯝꯅ ꯄꯥꯎ ꯑꯃ ꯍꯦꯛ ꯇꯥꯕꯒ ꯆꯨꯝꯃꯤ ꯂꯥꯜꯂꯤ ꯈꯪꯗꯣꯛꯅꯕ ꯃꯣꯕꯥꯏꯜ ꯅꯝꯕꯔ ꯑꯃ ꯂꯣꯟꯆ ꯇꯧꯔꯦ ꯀꯨꯜꯗꯤꯞ꯫ ꯁꯦꯟꯇ꯭ꯔꯦꯜ ꯀꯟꯇ꯭ꯔꯣꯜ ꯔꯨꯝ ꯍꯥꯡꯗꯣꯛꯈ꯭ꯔꯦ꯫ ꯀꯔꯐ꯭ꯌꯨ ꯀꯣꯝꯊꯣꯛꯄꯒꯤ ꯃꯇꯝ ꯁꯥꯡꯗꯣꯛꯈ꯭ꯔꯦ꯫ AIR Churachandpur relay transmission ꯊꯤꯡꯖꯤꯟꯈ꯭ꯔꯦ꯫ ꯏꯝꯐꯥꯜ ꯍꯦꯗ ꯑꯣꯐꯤꯁ ꯍꯥꯡꯂꯦ ꯍꯥꯏꯕꯁꯤꯅ ꯑꯩꯈꯣꯏ ꯄꯣꯛꯅꯐꯝꯒꯤ ꯃꯔꯨꯑꯣꯏꯕ ꯄꯥꯎ ꯑꯣꯏꯔꯦ꯫ ꯃꯊꯪꯗ ꯂꯩꯕꯁꯤ ꯅꯍꯥꯔꯣꯜꯒꯤ ꯊꯧꯗꯥꯡ꯫ ꯅꯍꯥꯔꯣꯜꯒꯤ ꯊꯧꯗꯥꯡꯗ ꯒꯚꯔꯅꯔ ꯑꯃꯁꯨꯡ CMꯅ ꯁꯦꯀ꯭ꯌꯨꯔꯤꯇꯤ ꯗꯤꯄ꯭ꯂꯣꯏꯃꯦꯟꯠꯀꯤ ꯃꯇꯥꯡꯗ ꯋꯥꯔꯤ ꯁꯥꯟꯅꯈ꯭ꯔꯦ꯫ ꯁꯦꯀ꯭ꯌꯨꯔꯤꯇꯤ ꯑꯦꯗꯚꯥꯏꯖꯔꯅꯁꯨ NHꯁꯤꯡ ꯍꯥꯡꯗꯣꯛꯅꯕ ꯍꯣꯠꯅꯔꯤꯕꯁꯤꯡꯒꯤ ꯃꯇꯥꯡꯗ ꯒꯚꯔꯅꯔꯗ ꯄꯥꯎꯗꯝꯈ꯭ꯔꯦ꯫ ꯉꯁꯤ ꯑꯌꯨꯛ ꯄꯨꯡ 5ꯗꯒꯤ 4 ꯐꯥꯎꯕ ꯀꯔꯐ꯭ꯌꯨ ꯀꯣꯝꯊꯣꯛꯀꯅꯤ꯫ ꯀꯥꯡꯄꯣꯛꯄꯤꯗ ꯇ꯭ꯔꯛ ꯇ꯭ꯔꯦꯂꯔ ꯑꯃ ꯃꯩ ꯊꯥꯈ꯭ꯔꯦ꯫ ꯑꯣꯏꯜ ꯇꯦꯡꯀꯔ ꯌꯥꯎꯅ ꯒꯥꯔꯤ 74 ꯖꯤꯔꯤꯗꯒꯤ ꯏꯝꯐꯥꯜ ꯆꯪꯂꯛꯈ꯭ꯔꯦ꯫ ꯌꯨꯝꯗꯥꯡꯕꯅ ꯀꯩꯅꯥꯕ, ꯌꯣꯡꯅ ꯂꯐꯨ ꯇꯥꯟꯕꯒꯤ ꯊꯧꯑꯣꯡ ꯂꯩꯉꯥꯛꯅ ꯃꯇꯝ ꯆꯥꯅ ꯌꯦꯡꯁꯤꯜꯂꯨ, ꯐꯣꯛꯁ꯫ MPCCꯒꯤ ꯀꯥꯡꯕꯨ ꯑꯃ AICCꯒꯤ ꯂꯨꯆꯤꯡꯕ ꯑꯃꯗꯤ ꯍꯣꯝ ꯃꯤꯅꯤꯁꯇꯔ ꯎꯅꯕ ꯆꯠꯈ꯭ꯔꯦ꯫ NHꯁꯤꯡꯗ ꯒꯥꯔꯤꯁꯤꯡ ꯁꯦꯀ꯭ꯌꯨꯔꯤꯇꯤ ꯗꯤꯄ꯭ꯂꯣꯏ ꯇꯧꯅꯕ ꯒꯚꯔꯅꯔꯗ ꯇꯛꯁꯤꯟꯈ꯭ꯔꯦ꯫ ꯁꯤꯔꯣꯏ ꯂꯤꯂꯤ ꯐꯦꯁꯇꯤꯚꯦꯜ ꯌꯩꯊꯣꯛꯈ꯭ꯔꯦ꯫ ꯃꯤꯌꯥꯝ ꯁꯥꯐꯒꯅꯤ ꯊꯥꯖꯗ꯭ꯔꯦ ꯀꯃꯤꯇꯤ ꯍꯥꯏꯕꯁꯤꯅ ꯑꯩꯈꯣꯏ ꯉꯥꯅꯨ ꯊꯧꯗꯥꯡꯒꯤ ꯃꯔꯨꯑꯣꯏꯕ ꯄꯥꯎ ꯑꯣꯏꯔꯦ꯫ ꯃꯊꯪꯗ ꯂꯩꯕꯁꯤ ꯁꯅꯥ ꯂꯩꯕꯥꯛ꯫ ꯁꯅꯥ ꯂꯩꯕꯥꯛꯇ ꯃꯅꯤꯄꯨꯔꯒꯤ ꯇꯪꯗꯨ ꯂꯩꯇꯥꯗꯕ ꯐꯤꯕꯝ AICCꯒꯤ ꯂꯨꯆꯤꯡꯕꯁꯤꯡꯗ ꯄꯥꯎꯗꯝꯈ꯭ꯔꯦ꯫ ꯔꯥꯍꯨꯜ ꯒꯥꯟꯙꯤ ꯃꯅꯤꯄꯨꯔꯒꯤ ꯐꯤꯕꯝ ꯌꯦꯡꯁꯤꯟꯅꯕ ꯂꯥꯛꯀꯅꯤ ꯍꯥꯏꯕꯒꯤ ꯊꯥꯖꯕ ꯄꯤꯔꯛꯂꯦ ꯃꯦꯘꯆꯟꯗ꯭ꯔ꯫ ꯌꯨꯅꯥꯀꯣ ꯀꯣꯂꯦꯖ ꯆꯍꯤ ꯑꯁꯤꯗꯒꯤ ꯁꯦꯁꯟ ꯍꯧꯔꯒꯅꯤ꯫ ꯂꯥꯟꯖꯦꯟꯅꯔꯤꯕ ꯃꯍꯩꯔꯣꯏꯁꯤꯡ ꯌꯨꯅꯥꯀꯣ ꯁ꯭ꯀꯨꯜꯗ ꯂꯦꯝꯅ ꯃꯤꯡ ꯆꯜꯍꯟꯒꯅꯤ, ꯏꯔꯥꯕꯟꯇ꯫ NH-2 ꯊꯤꯡꯖꯤꯟꯈꯤꯕ 6ꯅꯤ ꯁꯨꯔ ꯐꯥꯎꯕ ꯍꯥꯡꯗꯣꯛꯄ ꯉꯝꯗ꯭ꯔꯤ꯫ ꯀꯨꯀꯤ ꯃꯤꯂꯤꯇꯦꯟꯠꯁꯤꯡꯒ ꯁ꯭ꯇꯦꯠ ꯑꯃꯗꯤ ꯁꯦꯟꯇ꯭ꯔꯦꯜ ꯂꯩꯉꯥꯛꯀ ꯇꯧꯅꯔꯤꯕꯁꯨ ꯃꯈꯥ ꯇꯥꯅ ꯁꯥꯡꯗꯣꯛꯄ ꯌꯥꯔꯣꯏ, ꯀꯣꯀꯣꯃꯤ꯫ ꯍꯥꯏꯕꯁꯤꯅ ꯑꯩꯈꯣꯏ ꯁꯅꯥ ꯂꯩꯕꯥꯛꯀꯤ ꯃꯔꯨꯑꯣꯏꯕ ꯄꯥꯎ ꯑꯣꯏꯔꯦ꯫ ꯃꯊꯪ ꯂꯩꯕꯁꯦ ꯁꯉꯥꯏ ꯑꯦꯛꯁꯄ꯭ꯔꯦꯁ꯫ ꯁꯉꯥꯏ ꯑꯦꯛꯁꯄ꯭ꯔꯦꯁꯇ ꯍꯟꯗꯛꯀꯤ ꯏꯔꯥꯡꯗ ꯃꯤꯑꯣꯏ ꯃꯉꯥ ꯊꯤꯕ ꯈꯪꯗꯅ ꯂꯩꯔꯤ, ꯀꯨꯜꯗꯤꯞ꯫ AICCꯅ ꯃꯅꯤꯄꯨꯔꯒꯤ ꯍꯧꯖꯤꯛ ꯑꯣꯏꯔꯤꯕ ꯐꯤꯕꯝ ꯈꯟꯅꯈ꯭ꯔꯦ꯫ ꯀꯨꯀꯤ ꯂꯥꯜꯍꯧꯕꯁꯤꯡꯒ ꯃꯈꯥ ꯇꯥꯅꯁꯨ ꯑꯦꯛꯁꯇꯦꯟ ꯇꯧꯕꯤꯔꯅꯨ, ꯀꯣꯀꯣꯃꯤ꯫ ꯍꯤꯡꯁꯥꯒꯤ ꯊꯕꯛ ꯇꯧꯍꯟꯕꯤꯗꯅꯕ ꯍꯣꯠꯅꯕꯤꯌꯨ, ꯄꯤꯁ ꯀꯃꯤꯇꯤ꯫ ꯆꯤꯐ ꯃꯤꯅꯤꯁꯇꯔꯅ ꯒꯚꯔꯅꯔ ꯎꯅꯈ꯭ꯔꯦ ꯍꯥꯏꯕꯁꯤꯅ ꯑꯩꯈꯣꯏ ꯁꯉꯥꯏ ꯑꯦꯛꯁꯄ꯭ꯔꯦꯁꯀꯤ ꯃꯔꯨ ꯄꯥꯎ ꯑꯣꯏꯔꯦ꯫ ꯃꯊꯪ ꯂꯩꯔꯤꯕꯁꯤ ꯏꯆꯦꯜ ꯑꯦꯛꯁꯄ꯭ꯔꯦꯁ꯫ ꯏꯆꯦꯜ ꯑꯦꯛꯁꯄ꯭ꯔꯦꯁꯇ Civil Service Preliminary Examination 2023 Imphal centre ꯂꯩꯔꯔꯣꯏ꯫ ꯁꯦꯀ꯭ꯌꯨꯔꯤꯇꯤ ꯑꯦꯗꯚꯥꯏꯖꯔ ꯒ꯭ꯔꯥꯎꯟ ꯔꯤꯌꯦꯂꯤꯇꯤ ꯈꯪꯂꯝꯗ꯭ꯔꯦ꯫ NH 37ꯅ ꯆꯥꯅ ꯊꯛꯅꯕ ꯄꯣꯠꯂꯝꯁꯤꯡ ꯂꯦꯞꯇꯅ ꯄꯨꯁꯤꯜꯂꯛꯂꯤ꯫ ꯅ꯭ꯌꯨꯖꯄ꯭ꯔꯤꯟꯠ ꯄ꯭ꯔꯦꯁ ꯃꯦꯇꯔꯤꯌꯦꯜ ꯂꯩꯁꯤꯜꯂꯛꯇ꯭ꯔꯦ꯫ ꯃꯣꯔꯦꯗ ꯂꯩꯒꯗꯕ ꯗꯤꯁꯇ꯭ꯔꯤꯛ ꯑꯦꯗꯃꯤꯅꯤꯁꯇ꯭ꯔꯦꯁꯟ ꯌꯥꯎꯅ ꯄꯨꯂꯤꯁꯀꯤ ꯃꯀꯣꯛ ꯊꯣꯡꯕꯁꯤꯡ ꯂꯥꯛꯇꯕꯗꯒꯤ ꯁꯦꯀ꯭ꯌꯨꯔꯤꯇꯤꯁꯤꯡ ꯋꯥꯔꯧꯅꯔꯦ꯫ ꯀꯨꯀꯤ ꯃꯤꯂꯤꯇꯦꯟꯠꯒ ꯆꯠꯊꯔꯤꯕ ꯁꯨꯒꯤ ꯃꯇꯝ ꯂꯣꯏꯔꯦ꯫ ꯂꯩꯕꯥꯛ ꯏꯔꯥꯡ ꯍꯧꯍꯟꯕ ꯀꯨꯀꯤ ꯃꯤꯂꯤꯇꯦꯟꯠꯒ ꯃꯈꯥ ꯇꯥꯅ ꯁꯨ ꯇꯧꯕꯤꯔꯅꯨ ꯍꯥꯏꯕꯁꯤꯅ ꯑꯩꯈꯣꯏ ꯏꯆꯦꯜ ꯑꯦꯛꯁꯄ꯭ꯔꯦꯁꯀꯤ ꯃꯔꯨ ꯄꯥꯎ ꯑꯣꯏꯔꯦ꯫ ꯃꯊꯪꯗ ꯂꯩꯔꯤꯕꯁꯤ ꯏꯔꯩꯕꯥꯛ꯫ ꯏꯔꯩꯕꯥꯛꯇ ꯁꯦꯀ꯭ꯌꯨꯔꯤꯇꯤ ꯑꯦꯗꯚꯥꯏꯖꯔꯅ ꯏꯔꯥꯡ ꯐꯒꯠꯂꯛꯂꯦ ꯍꯥꯏꯔꯒꯁꯨ ꯒꯥꯔꯤꯁꯤꯡ ꯀꯥꯡꯄꯣꯛꯄꯤ ꯂꯥꯟꯊꯣꯛꯄ ꯉꯝꯗ꯭ꯔꯤ꯫ ꯋꯥꯔꯣꯏꯁꯤꯟ ꯄꯨꯔꯛꯍꯟꯅꯕ ꯀꯣꯡꯒ꯭ꯔꯦꯁꯀꯤ ꯇꯤꯝ ꯗꯦꯜꯂꯤ ꯌꯧꯈ꯭ꯔꯦ꯫ ꯃꯅꯤꯄꯨꯔꯗ ꯁꯦꯄꯔꯦꯠ ꯑꯃꯠꯇ ꯇꯥꯟꯕ ꯌꯥꯔꯣꯏ, ꯅꯨꯄꯤꯁꯤꯡ꯫ ꯃꯅꯤꯄꯨꯔꯒꯤ ꯑꯄꯨꯟꯕꯒꯤ ꯉꯝꯈꯩ ꯃꯑꯣꯡ ꯑꯃꯠꯇꯗ ꯀꯥꯏꯍꯟꯕ ꯌꯥꯔꯣꯏ꯫ ꯐꯦꯁꯣꯛꯅ ꯇꯔꯥꯏꯅ ꯂꯧꯗꯦ ꯍꯥꯏꯕꯁꯤꯅ ꯑꯩꯈꯣꯏ ꯏꯔꯩꯕꯥꯛꯀꯤ ꯃꯔꯨ ꯄꯥꯎ ꯑꯣꯏꯔꯦ꯫ ꯃꯊꯪꯗ ꯂꯩꯕꯁꯤ ꯍꯨꯌꯦꯟ ꯂꯥꯟꯄꯥꯎ꯫ ꯍꯨꯌꯦꯟ ꯂꯥꯟꯄꯥꯎꯗ ꯃꯅꯤꯄꯨꯔꯒꯤ ꯀꯣꯡꯒ꯭ꯔꯦꯁ ꯂꯨꯆꯤꯡꯕꯁꯤꯡꯅ ꯃꯜꯂꯤꯀꯥꯔꯖꯨꯟ ꯈꯔꯒꯦ ꯑꯃꯁꯨꯡ ꯔꯥꯍꯨꯜ ꯒꯥꯟꯙꯤ ꯎꯅꯈ꯭ꯔꯦ꯫ ꯁ꯭ꯇꯦꯠ ꯂꯩꯉꯥꯛꯅ ꯀꯟꯇ꯭ꯔꯣꯜ ꯇꯧꯕ ꯉꯝꯍꯧꯗꯕꯗꯒꯤ ꯄꯥꯛ ꯁꯟꯅ ꯁꯟꯗꯣꯔꯛꯈꯤꯕꯅꯤ ꯍꯥꯏꯅ ꯄꯥꯎꯗꯝꯈ꯭ꯔꯦ꯫ NH2 ꯊꯤꯡꯂꯤꯕꯁꯤ ꯇꯝꯄꯥꯛꯇ ꯄꯨꯁꯤꯜꯂꯛꯄ ꯄꯣꯠꯂꯝꯁꯤꯡ ꯆꯤꯡꯗ ꯌꯧꯔꯣꯏꯗ꯭ꯔꯥ ꯍꯥꯏꯗꯨꯅ ꯆꯤꯡꯅꯕꯗꯒꯤꯅꯤ, ꯀꯨꯜꯗꯤꯞ ꯁꯤꯡ꯫ ꯆꯤꯐ ꯃꯤꯅꯤꯁꯇꯔꯅ ꯒꯚꯔꯅꯔꯗ ꯑꯣꯏꯔꯛꯂꯤꯕ ꯐꯤꯕꯝꯁꯤꯡ ꯄꯥꯎꯗꯝꯗꯨꯅ ꯃꯍꯧꯁꯥꯒꯤ ꯄꯨꯟꯁꯤꯗ ꯍꯟꯖꯤꯟꯅꯅꯕ ꯈꯟꯅꯈ꯭ꯔꯦ꯫ ꯅꯣꯡꯁꯨꯝ ꯈꯨꯜ ꯅꯨꯄꯤ ꯑꯉꯥꯡꯁꯤꯡ ꯊꯩꯗꯣꯛꯇꯨꯅ ꯊꯝꯂꯦ, ꯅꯨꯄꯥꯁꯤꯡꯅ ꯂꯥꯏꯁꯦꯟꯁ ꯅꯣꯡꯃꯩ ꯄꯥꯏꯗꯨꯅ ꯉꯥꯛꯂꯦ꯫ ꯊꯣꯛꯈ꯭ꯔꯤꯕ ꯊꯧꯗꯣꯛꯁꯤꯡ ꯄ꯭ꯔꯤ ꯄ꯭ꯂꯥꯟ ꯇꯧꯔꯒ ꯊꯣꯛꯂꯛꯄꯅꯤ ꯑꯃꯁꯨꯡ ꯀꯨꯀꯤ ꯂꯦꯟ ꯇꯥꯟꯕ ꯌꯥꯔꯣꯏ ꯍꯥꯏꯗꯨꯅ ꯋꯥꯀꯠ ꯃꯤꯐꯝꯁꯤꯡ ꯄꯥꯛꯇꯛꯅꯅ ꯐꯝꯈ꯭ꯔꯦ꯫ ꯃꯐꯝ ꯈꯪꯗꯅ ꯂꯩꯔꯛꯈꯤꯕ ꯃꯤꯑꯣꯏ ꯁꯔꯨ ꯄꯣꯂꯥꯡ ꯑꯣꯏꯅ ꯐꯪꯂꯦ ꯍꯥꯏꯕꯁꯤꯅ ꯑꯩꯈꯣꯏ ꯍꯣꯔꯦꯟ ꯂꯥꯟꯄꯥꯎꯒꯤ ꯃꯔꯨꯑꯣꯏꯕ ꯄꯥꯎ ꯑꯣꯏꯔꯦ꯫ ꯃꯊꯪꯗ ꯂꯩꯕꯁꯤ ꯁꯉꯥꯏ ꯑꯦꯛꯁꯄ꯭ꯔꯦꯁ ꯏꯪꯂꯤꯁ ꯑꯦꯗꯤꯁꯟꯅꯤ꯫ ꯁꯤꯗ ꯌꯥꯎꯔꯤꯕꯁꯤ, 41 of the 73 people who died were directly involved in violence, Kuldeep. Five missing in the course of ethnic clash. Do not spread rumor or get carried away by hearsay. Rumor Free Manipur helpline 9485280461 is here. Meiteis state get forest tribes in 1891, 1901, 1931 census, Amba. More teeth given to ST demand. MPCC places case before AICC leaders. Don't extend shoe peg, COCOMI. Do not check vehicles in our area, TNL. Trucks head for Imphal ꯍꯥꯏꯕꯁꯤꯅ ꯑꯩꯈꯣꯏ ꯁꯉꯥꯏ ꯑꯦꯛꯁꯄ꯭ꯔꯦꯁꯀꯤ ꯃꯔꯨꯑꯣꯏꯕ ꯄꯥꯎ ꯑꯣꯏꯔꯦ꯫ ꯃꯊꯪ ꯂꯩꯕꯁꯤ ꯄꯤꯄꯜꯁ ꯀ꯭ꯔꯣꯅꯤꯀꯜ꯫ ꯄꯤꯄꯜꯁ ꯀ꯭ꯔꯣꯅꯤꯀꯜꯗ ꯌꯥꯎꯔꯤꯕꯁꯤ, Anti rumor mobile number open, 65 trucks arrive, central control room activated, security advisor CM meet governor, MLA Nishikant, Meiteis can never agree to division of Manipur. 16 forest office torched in Kuki area. Clubs, Naga village leaders bid for peace. Curfew relaxed for 11 hours ꯍꯥꯏꯕꯁꯤꯅ ꯑꯩꯈꯣꯏ ꯄꯤꯄꯜꯁ ꯀ꯭ꯔꯣꯅꯤꯀꯜꯒꯤ ꯃꯔꯨꯑꯣꯏꯕ ꯄꯥꯎ ꯑꯣꯏꯔꯦ꯫ ꯃꯊꯪ ꯂꯩꯕꯁꯤ ꯏꯝꯐꯥꯜ ꯐ꯭ꯔꯤ ꯄ꯭ꯔꯦꯁ꯫ ꯏꯝꯐꯥꯜ ꯐ꯭ꯔꯤ ꯄ꯭ꯔꯦꯁꯇ, Do not extend shoe agreement, COCOMI. Sit-in protest at various places seek an end to shoe with Kuki militants. Goods laden trucks start arriving with security protection, security advisor. Nungsum villagers helpless against militant attack. Governor meets CM, security advisor. MPCC team leaves Imphal ꯍꯥꯏꯕꯁꯤꯅ ꯑꯩꯈꯣꯏ ꯏꯝꯐꯥꯜ ꯐ꯭ꯔꯤ ꯄ꯭ꯔꯦꯁꯀꯤ ꯃꯔꯨꯑꯣꯏꯕ ꯄꯥꯎ ꯑꯣꯏꯔꯦ꯫ ꯉꯁꯤ ꯏꯝꯐꯥꯜꯗ ꯐꯣꯡꯕ ꯄꯥꯎꯆꯦꯁꯤꯡꯒꯤ ꯃꯔꯨꯑꯣꯏꯕ ꯄꯥꯎ ꯈꯔ ꯑꯃꯗꯤ ꯑꯇꯩ ꯏꯁꯨꯁꯤꯡꯒꯤ ꯃꯇꯥꯡ ꯂꯩꯅꯅꯕ ꯍꯧꯖꯤꯛ ꯍꯧꯖꯤꯛ ꯇꯥꯏꯋꯥꯟꯗ ꯂꯩꯔꯤꯕ ꯑꯣꯖꯥ, ꯃꯅꯤꯄꯨꯔꯒꯤ ꯑꯗꯨꯒꯨꯝꯕ ꯏꯪꯂꯤꯁꯀꯤ ꯑꯣꯖꯥ ꯑꯣꯏꯔꯒ ꯂꯩꯔꯤꯕ ꯑꯣꯖꯥ ꯁꯥꯟꯇꯤꯀꯨꯃꯥꯔ ꯂꯦꯡꯁꯤꯟꯕꯤꯗꯨꯅ ꯂꯩꯔꯦ꯫ ꯑꯃꯔꯣꯝꯗ ꯑꯣꯖꯥ ꯁꯥꯟꯇꯤꯀꯨꯃꯥꯔꯕꯨ ꯇꯔꯥꯝꯅ ꯑꯣꯛꯆꯔꯤ꯫ ꯃꯌꯥꯝꯕꯨꯁꯨ ꯇꯔꯥꯝꯅ ꯑꯣꯛꯆꯔꯤ꯫ ꯑꯣꯖꯥ, ꯃꯔꯨꯑꯣꯏꯅ ꯍꯧꯖꯤꯛ ꯃꯅꯤꯄꯨꯔꯗ ꯑꯣꯏꯔꯤꯕ ꯐꯤꯕꯝꯁꯤ ꯑꯣꯖꯥꯁꯨ ꯑꯗꯨꯝ ꯎꯕꯤꯔꯝꯃꯅꯤ, ꯂꯥꯞꯅ ꯂꯩꯔꯒꯁꯨ ꯍꯧꯈꯤꯕ ꯇꯥꯡ 3ꯗꯒꯤ ꯍꯧꯔꯀꯥꯟꯗ ꯃꯊꯪ ꯃꯊꯪ ꯆꯠꯊꯔꯛꯄꯗꯨꯅ ꯍꯧꯖꯤꯛꯁꯤ ꯌꯥꯝꯅ ꯇꯪꯗꯨ ꯂꯩꯇꯥꯗꯕ ꯃꯅꯤꯄꯨꯔ ꯑꯃ ꯑꯣꯏꯔꯤ꯫ ꯑꯣꯐꯀꯣꯔꯁ, ꯃꯅꯤꯄꯨꯔꯗ ꯑꯩꯈꯣꯏ ꯇꯝꯄꯥꯛꯀꯤ ꯖꯒꯥꯁꯤꯡꯗ ꯈꯔ ꯏꯔꯥꯡ ꯅꯦꯝꯊꯗꯅ ꯀꯥꯔꯐ꯭ꯌꯨꯒꯤ ꯃꯇꯝ ꯈꯔ ꯄꯨꯡ 4 ꯐꯥꯎꯕ ꯁꯥꯡꯗꯣꯛꯑꯒꯁꯨ, ꯑꯌꯨꯛꯀꯤ ꯄꯨꯡ 5ꯗꯒꯤ 4 ꯐꯥꯎꯕ ꯁꯥꯡꯗꯣꯛꯑꯒꯁꯨ, ꯍꯧꯖꯤꯛ ꯖꯒꯥ ꯖꯒꯥꯁꯤꯡꯗ ꯑꯇꯣꯞꯄ ꯔꯤꯂꯤꯐ ꯀꯦꯝꯞꯁꯤꯡꯗ ꯃꯌꯥꯝ ꯂꯩꯔꯤ꯫ ꯇꯣꯉꯥꯟ ꯇꯣꯉꯥꯟꯕ ꯊꯣꯛꯈꯤꯕ ꯊꯧꯗꯣꯛ ꯑꯁꯤ ꯌꯥꯝꯅ ꯅꯨꯡꯉꯥꯏꯇꯕ, ꯑꯗꯨꯒ ꯇꯣꯉꯥꯟ ꯇꯣꯉꯥꯟꯕ ꯄ꯭ꯔꯆꯥꯔ, ꯑꯦꯂꯤꯒꯦꯁꯟ ꯇꯧꯕ ꯍꯧꯔꯛꯈꯤꯕ ꯋꯥꯐꯝꯁꯤ ꯀꯔꯤꯗꯒꯤ ꯍꯧꯔꯛꯈꯤꯕꯗꯨ ꯇꯁꯦꯡ ꯇꯁꯦꯡꯅ ꯃꯌꯥꯝꯅ ꯈꯪꯅꯔꯕ ꯋꯥꯐꯝꯅꯤ꯫ ꯃꯔꯨꯑꯣꯏꯅ ꯇꯥꯡ 3ꯗ ꯁꯦꯗꯨꯜ ꯇ꯭ꯔꯥꯏꯕ ꯗꯤꯃꯥꯟ ꯀꯃꯤꯇꯤꯅ ꯇꯥꯜꯂꯤꯕ ꯗꯥꯕꯤ, ꯑꯗꯨꯒ ꯍꯥꯏ ꯀꯣꯔꯠꯅ ꯄꯤꯔꯤꯕ ꯌꯥꯊꯪ ꯑꯗꯨ ꯌꯥꯅꯤꯡꯗꯕ ꯐꯣꯡꯗꯣꯛꯇꯨꯅ ꯑꯩꯈꯣꯏ ꯀꯣꯔꯠꯀꯤ ꯑꯣꯔꯗꯔ ꯑꯃ ꯂꯩꯅ ꯂꯩꯅ ꯃꯗꯨꯒꯤ ꯃꯥꯌꯣꯛꯇ ꯔꯦꯂꯤ ꯆꯠꯈꯤꯕ, ꯃꯗꯨꯒꯤ ꯃꯇꯨꯡ ꯇꯥꯔꯛꯄꯗ ꯑꯩꯈꯣꯏ ꯄꯨꯀꯥꯎꯀꯆꯥꯛ ꯏꯈꯥꯏꯗ ꯌꯨꯝ ꯃꯩ ꯀꯌꯥ ꯊꯥꯔꯛꯈꯤꯕ, ꯃꯗꯨꯅ ꯃꯇꯨꯡ, ꯑꯩꯈꯣꯏ ꯃꯇꯨꯡ ꯇꯥꯔꯛꯄꯗ ꯏꯝꯐꯥꯜꯗꯁꯨ ꯑꯗꯨꯒꯨꯝꯕ ꯂꯩꯔꯤꯕ ꯖꯒꯥꯁꯤꯡꯗ ꯅꯥꯀꯟ ꯑꯅꯤꯃꯛꯇ ꯑꯗꯨꯒꯨꯝꯕ ꯑꯩꯈꯣꯏꯒꯤ ꯊꯣꯛꯍꯟꯅꯤꯡꯗꯕ ꯊꯧꯗꯣꯛꯁꯤ ꯊꯣꯛꯈꯤꯕꯅꯤ꯫ ꯃꯁꯤꯒꯤ ꯃꯇꯨꯡ ꯇꯥꯔꯛꯄꯗ ꯃꯊꯪ ꯃꯊꯪ ꯍꯧꯖꯤꯛ ꯐꯥꯎꯕꯗ ꯁꯦꯟꯇꯔꯗꯒꯤ ꯄꯦꯔꯥꯃꯤꯂꯤꯇꯔꯤ ꯐꯣꯔꯁ ꯑꯩꯈꯣꯏꯒꯤ ꯃꯌꯥꯝ ꯂꯥꯛꯑꯀꯥꯟꯗ, ꯑꯗꯨꯒ ꯔꯦꯄꯤꯗ ꯑꯦꯛꯁꯟ ꯐꯣꯔꯁ ꯃꯌꯥꯝ ꯂꯥꯛꯑꯀꯥꯟꯗ ꯍꯧꯖꯤꯛ ꯉꯥꯛ ꯁꯦꯟꯕꯒꯤ ꯊꯕꯛ ꯀꯟꯅ ꯆꯠꯊꯔꯤ꯫ ꯆꯩꯔꯛꯁꯤꯗ ꯑꯩꯈꯣꯏ BJPꯗꯁꯨ ꯌꯥꯎꯕ, ꯑꯗꯨꯒ ꯑꯇꯣꯞꯄ ꯃꯌꯥꯝ BJP ꯐꯨꯜ ꯁꯧꯒꯠꯄ ꯀꯨꯀꯤ MLA 10 ꯑꯃꯗꯤ ꯃꯁꯥ ꯉꯝꯗꯕꯗꯒꯤ ꯑꯇꯣꯞꯄꯅ ꯁꯥꯏꯟ ꯇꯧꯔꯀꯥꯟꯗ ꯑꯩꯈꯣꯏ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯑꯃꯒꯤ ꯃꯈꯥꯗ ꯂꯩꯖꯔꯒꯦ ꯍꯥꯏꯗꯅ ꯆꯦ ꯄ꯭ꯔꯦꯁꯇ ꯊꯥꯗꯣꯛꯑ ꯃꯇꯨꯡꯗ ꯑꯩꯈꯣꯏ ꯅꯍꯥꯟꯁꯤ ꯑꯩꯈꯣꯏꯒꯤ ꯚꯥꯔꯠꯀꯤ ꯍꯣꯝ ꯃꯤꯅꯤꯁꯇꯔ ꯑꯃꯤꯠ ꯁꯥꯍꯒ ꯎꯅꯕꯒꯤ ꯋꯥꯐꯝꯁꯦ ꯄꯜꯂꯤ꯫ ꯁꯤꯗ ꯇꯣꯉꯥꯟ ꯇꯣꯉꯥꯟꯕ ꯑꯦꯂꯤꯒꯦꯁꯟ ꯃꯌꯥꯝ ꯑꯃ ꯄꯤꯔꯤ꯫ ꯀꯨꯀꯤ DGPꯗꯒꯤ ꯍꯧꯔꯒ ꯀꯣꯟꯁꯇꯦꯕꯜ ꯐꯥꯎꯕ ꯈꯨꯠꯂꯥꯏ ꯄꯥꯏꯍꯟꯈꯤꯗꯦ ꯍꯥꯏꯕꯅꯆꯤꯡꯕ, ꯑꯗꯨꯒ ꯄꯋꯥꯔ ꯄꯤꯈꯤꯗꯦ ꯍꯥꯏꯕꯅꯆꯤꯡꯕ ꯃꯌꯥꯝ ꯑꯃ ꯄꯤꯔꯤ꯫ ꯂꯥꯛꯏꯕ ꯋꯥꯍꯪꯁꯤ ꯇꯣꯉꯥꯟ ꯇꯣꯉꯥꯟꯕ ꯃꯌꯥꯝ ꯑꯃꯁꯨ ꯂꯩꯔꯤ꯫ ꯆꯠꯈꯤꯕ ꯔꯦꯂꯤ ꯑꯗꯨꯗ ꯀꯔꯤꯒꯤꯗꯃꯛꯇ ꯅꯨꯃꯤꯠꯇꯨ ꯚꯥꯔꯠꯀꯤ ꯚꯥꯏꯁ ꯄ꯭ꯔꯁꯤꯗꯦꯟꯠ ꯂꯥꯛꯄ ꯅꯨꯃꯤꯠꯅꯤ, ꯀꯔꯤꯒꯤꯗꯃꯛꯇ ꯔꯦꯂꯤ ꯆꯠꯍꯟꯈꯤꯕꯅꯣ ꯍꯥꯏꯕ ꯇꯣꯉꯥꯟ ꯇꯣꯉꯥꯟꯕ ꯋꯥꯍꯪ ꯑꯃ ꯂꯥꯛꯏ꯫ ꯑꯗꯨꯕꯨ ꯍꯧꯖꯤꯛ ꯑꯣꯏꯔꯛꯏꯕ ꯐꯤꯕꯝꯁꯤꯗ ꯌꯥꯝꯅ ꯂꯥꯞꯅ ꯑꯩꯈꯣꯏ ꯇꯥꯏꯋꯥꯟꯗ ꯂꯩꯕꯤꯔꯒꯁꯨ ꯑꯣꯖꯥꯒꯤ ꯑꯣꯏꯕ ꯀꯔꯤ ꯋꯥꯈꯜꯂꯣꯟ, ꯀꯔꯤ ꯃꯣꯠ, ꯁꯥꯟꯇꯤ ꯄꯨꯔꯛꯅꯕ ꯀꯔꯤ ꯍꯥꯏꯅꯤꯡꯕ, ꯑꯣꯖꯥꯒꯤ ꯋꯥꯈꯜꯂꯣꯟ ꯀꯔꯤ ꯂꯩ ꯑꯃ ꯊꯝꯕꯤꯌꯨ꯫ ꯑꯍꯥꯟꯕꯃꯛꯇꯗ ꯑꯩꯈꯣꯏꯒꯤ ꯍꯟꯗꯛꯀꯤ ꯌꯥꯝꯅ ꯂꯥꯏꯕꯛ ꯊꯤꯕ ꯊꯧꯗꯣꯛꯇꯨꯗ ꯂꯩꯈꯤꯗ꯭ꯔꯕ ꯑꯩꯈꯣꯏꯒꯤ ꯃꯤꯑꯣꯏ, ꯑꯩꯈꯣꯏꯒꯤ ꯀꯨꯀꯤ ꯑꯃꯗꯤ ꯑꯩꯈꯣꯏ ꯃꯩꯇꯩ ꯐꯨꯔꯨꯞꯀꯤ 71 ꯂꯩꯈꯤꯗꯕ ꯃꯈꯣꯏꯒꯤ ꯊꯋꯥꯏ ꯃꯤꯔꯦꯜꯅ ꯃꯄꯨ ꯃꯥꯒꯤ ꯃꯅꯥꯛꯇ ꯑꯋꯥ ꯑꯅꯥ ꯌꯥꯎꯗꯅ ꯅꯨꯡꯉꯥꯏꯅ ꯂꯩꯈꯤꯅꯕ ꯑꯍꯥꯟꯕꯃꯛꯇꯗ ꯃꯄꯨ ꯃꯥꯒꯤ ꯈꯣꯌꯥꯀꯥꯗ ꯈꯨꯔꯨꯝꯖꯔꯤ꯫ ꯂꯣꯏꯅꯅ ꯊꯧꯗꯣꯛ ꯑꯁꯤꯒꯤ ꯃꯈꯥꯗ ꯑꯋꯥ ꯑꯅꯥ ꯅꯪꯂꯕ ꯀꯨꯀꯤ ꯏꯆꯤꯟ ꯏꯅꯥꯎꯁꯤꯡ, ꯃꯤꯆꯝ ꯃꯤꯌꯥꯝꯁꯤꯡ, ꯂꯣꯏꯅꯅ ꯃꯩꯇꯩ ꯑꯩꯈꯣꯏꯒꯤ ꯃꯤꯆꯝ ꯃꯤꯌꯥꯝꯁꯤꯡ, ꯂꯣꯏꯅꯅ ꯑꯇꯣꯞꯄ ꯀꯥꯡꯂꯨꯞꯁꯨ ꯌꯥꯎꯔꯝꯕ ꯌꯥꯏ꯫ ꯃꯈꯣꯏꯒꯤ ꯑꯋꯥ ꯑꯅꯥ ꯇꯥꯔꯕ ꯇꯥꯡꯀꯛꯁꯤꯗ ꯂꯥꯞꯅ ꯂꯩꯖꯔꯤꯕ ꯑꯩꯍꯥꯛꯅꯁꯨ ꯃꯈꯣꯏꯒꯤ ꯑꯋꯥꯕꯗꯨꯗ ꯁꯔꯨꯛ ꯌꯥꯖꯔꯤ꯫ ꯇꯁꯦꯡꯕꯒꯤꯗꯤ ꯍꯥꯏꯔꯤꯕ ꯑꯩꯈꯣꯏꯒꯤ ꯃꯦ 13, ꯁꯣꯔꯤ, ꯃꯦ 3ꯗ ꯊꯣꯛꯈꯤꯕ ꯌꯥꯝꯅ ꯂꯥꯏꯕꯛ ꯊꯤꯕ ꯊꯧꯗꯣꯛ ꯑꯁꯤꯒꯤ ꯃꯣꯃꯦꯟꯇꯝꯁꯤ ꯇꯁꯦꯡꯕꯒꯤꯗꯤ ꯑꯩꯈꯣꯏꯅ ꯁꯨꯝ ꯍꯤꯁꯇ꯭ꯔꯤꯁꯦ ꯈꯔ ꯅꯩꯅꯔꯒ ꯌꯦꯡꯕ ꯃꯇꯝꯗ ꯃꯥꯔꯆꯀꯤ ꯇꯥꯡ 10ꯗ ꯑꯩꯈꯣꯏꯒꯤ ꯀꯨꯀꯤ ꯏꯆꯤꯟ ꯏꯅꯥꯎꯁꯤꯡꯅ ꯍꯦꯟꯅ ꯂꯩꯕ ꯃꯐꯝꯁꯤꯡ, ꯍꯥꯏꯕꯗꯤ ꯆꯨꯔꯆꯥꯟꯄꯨꯔ, ꯀꯥꯡꯄꯣꯛꯄꯤ, ꯇꯃꯦꯡꯂꯣꯡ, ꯇꯦꯡꯅꯧꯄꯜ ꯍꯥꯏꯔꯤꯕ ꯃꯐꯝꯁꯤꯡ ꯑꯁꯤꯗ ꯑꯩꯈꯣꯏꯒꯤ ꯀꯩꯅꯣ, ꯑꯩꯈꯣꯏꯒꯤ ꯂꯩꯔꯤꯕ ꯃꯐꯝꯁꯤꯗꯩꯁꯤꯗ ꯑꯩꯈꯣꯏꯒꯤ ꯀꯔꯤ, ꯑꯩꯈꯣꯏꯒꯤ ꯀꯨꯀꯤ ꯅꯦꯁꯅꯦꯜ ꯑꯥꯔꯃꯤ ꯑꯃꯗꯤ ꯖꯣꯃꯤ ꯔꯤꯚꯣꯂꯨꯁꯅꯔꯤ ꯑꯥꯔꯃꯤ ꯍꯥꯏꯔꯤꯕ ꯑꯩꯈꯣꯏꯒꯤ ꯁꯁꯄꯦꯟꯁꯟ ꯑꯣꯄꯔꯦꯁꯟ ꯇꯧꯈꯤꯕꯗꯣ, ꯑꯩꯈꯣꯏꯅ ꯑꯗꯨꯒꯤ ꯃꯇꯥꯡꯗ ꯑꯩꯈꯣꯏꯅ ꯃꯅꯤꯄꯨꯔ ꯂꯩꯉꯥꯛꯅ ꯍꯟꯗꯣꯛꯈꯤꯕ꯭ꯔꯥꯀꯣ? ꯍꯟꯗꯣꯛꯈ꯭ꯔꯦ꯫ ꯑꯗꯒꯤ ꯑꯗꯨꯒꯤ ꯃꯇꯨꯡꯗ ꯑꯩꯈꯣꯏꯒꯤ ꯑꯦꯄ꯭ꯔꯤꯜꯒꯤ ꯇꯥꯡ 5ꯗ ꯌꯥꯝꯅ ꯑꯃꯨꯛ ꯌꯥꯝꯅ ꯃꯈꯣꯏꯗ, ꯑꯩꯈꯣꯏꯗ ꯌꯥꯝꯅ ꯆꯥꯎꯅ ꯃꯈꯣꯏꯒꯤ ꯁꯦꯟꯇꯤꯃꯦꯟꯗ ꯁꯣꯛꯄ ꯍꯥꯏꯇꯥꯔꯦꯀꯣ, ꯃꯈꯣꯏꯒꯤ ꯂꯥꯂꯣꯡꯗ ꯁꯣꯛꯄ ꯍꯥꯏꯒꯗ꯭ꯔꯥ, ꯃꯈꯣꯏꯒꯤ ꯂꯝꯕꯤꯗ ꯑꯀꯥꯏꯕ ꯄꯤꯕ ꯍꯥꯏꯒꯗ꯭ꯔꯥ, ꯑꯩꯈꯣꯏꯒꯤ ꯀꯨꯀꯤ ꯏꯟꯗꯤꯄꯦꯟꯗꯦꯟ ꯑꯥꯔꯃꯤꯒꯤ ꯀꯃꯥꯟꯗꯔ ꯏꯟ ꯆꯤꯐ ꯑꯣꯏꯔꯤꯕ ꯑꯩꯈꯣꯏꯒꯤ ꯈꯥꯡꯈꯣꯡꯉꯝ ꯍꯥꯎꯀꯤꯞꯁꯤ ꯃꯥꯒꯤ ꯃꯀꯣꯛꯇ, ꯃꯥꯒꯤ ꯃꯔꯝꯗ ꯄꯥꯎ ꯄꯤꯕ ꯉꯝꯕ ꯃꯤꯑꯣꯏꯗ ꯂꯨꯄꯥ 50,000 ꯄꯤꯒꯅꯤ ꯍꯥꯏꯅ ꯑꯩꯈꯣꯏꯒꯤ ꯃꯅꯤꯄꯨꯔ ꯒꯚꯔꯟꯃꯦꯟꯅ, ꯃꯅꯤꯄꯨꯔ ꯒꯚꯔꯟꯃꯦꯟꯒꯤ ꯃꯈꯥꯗ ꯂꯩꯕ ꯃꯅꯤꯄꯨꯔ ꯄꯨꯂꯤꯁꯅ ꯂꯥꯎꯊꯣꯛꯈꯤ꯫ ꯑꯗꯨꯒꯤ ꯃꯇꯨꯡ ꯃꯈꯥ ꯆꯠꯊꯔꯛꯄꯗ ꯑꯩꯈꯣꯏꯒꯤ ꯑꯦꯄ꯭ꯔꯤꯜꯒꯤ ꯇꯥꯡ 8ꯗ ꯑꯩꯈꯣꯏꯒꯤ ꯆꯨꯔꯆꯥꯟꯄꯨꯔꯒꯤ ꯃꯅꯨꯡꯗ ꯂꯩꯕ ꯍꯣꯔꯦꯞꯇ ꯑꯩꯈꯣꯏꯒꯤ ꯁꯁꯄꯦꯟꯁꯟ ꯑꯣꯄꯔꯦꯁꯟꯒꯤ ꯗ ꯂꯩꯔꯤꯕ ꯑꯩꯈꯣꯏꯒꯤ ꯊꯝꯂꯤꯕ ꯑꯩꯈꯣꯏꯒꯤ ꯈꯨꯠꯁꯨ ꯈꯨꯠꯂꯥꯏꯁꯤꯡꯗꯣ, ꯃꯣꯏꯒꯤ ꯈꯨꯠꯁꯨ ꯈꯨꯠꯂꯥꯏꯁꯤꯡ ꯑꯗꯨ ꯉꯁꯥꯏꯒꯤ ꯃꯨꯟꯈꯤꯕꯒꯤ ꯑꯩꯈꯣꯏꯒꯤ ꯁꯁꯄꯦꯟꯁꯟ ꯑꯣꯄꯔꯦꯁꯟꯗ ꯌꯥꯎꯗꯕ ꯀꯨꯀꯤ ꯂꯥꯜꯍꯧꯕ ꯀꯥꯡꯂꯨꯞꯅ, ꯀꯨꯀꯤ ꯂꯥꯜꯍꯧꯕ ꯀꯥꯡꯂꯨꯞꯅ ꯃꯨꯟꯈꯤꯕꯒꯤ ꯃꯇꯥꯡꯁꯤꯃ ꯂꯥꯛꯈ꯭ꯔꯦ꯫ ꯃꯗꯨꯒꯤ ꯃꯇꯥꯡꯗꯁꯨ ꯍꯧꯖꯤꯛꯇꯤ ꯁꯨꯝ ꯃꯌꯥꯝꯅ ꯁꯨꯝ ꯅꯩꯅꯔꯛꯄꯗ ꯃꯗꯨ ꯃꯨꯟꯈꯤꯕ ꯅꯠꯇꯦ, ꯃꯗꯨ ꯄꯤꯊꯣꯛꯈꯤꯕꯅꯤ ꯍꯥꯏꯅ ꯐꯥꯎꯕ ꯍꯧꯖꯤꯛ ꯃꯌꯥꯝꯅ ꯊꯥꯖꯅꯔꯤꯀꯣ꯫ ꯑꯗꯨꯒꯤ ꯃꯇꯨꯡꯗ ꯑꯩꯈꯣꯏꯒꯤ ꯑꯦꯄ꯭ꯔꯤꯜꯒꯤ ꯇꯥꯡ 28 ꯌꯧꯔꯛꯄꯗ ꯑꯩꯈꯣꯏꯒꯤ ꯃꯅꯤꯄꯨꯔꯒꯤ ꯑꯩꯈꯣꯏꯒꯤ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ ꯍꯥꯏꯅ ꯍꯥꯏꯕ ꯁꯤ ꯀꯥꯡꯂꯨꯞ ꯑꯁꯤꯅ ꯑꯩꯈꯣꯏꯒꯤ ꯑꯗꯨꯝꯕ ꯄꯨꯡ 8 ꯁꯠ ꯗꯥꯎꯟ ꯇꯧꯗꯨꯅ ꯃꯅꯤꯄꯨꯔ ꯒꯚꯔꯟꯃꯦꯟꯠꯀꯤ ꯃꯥꯌꯣꯛꯇ ꯃꯣꯏꯅ ꯕꯟ ꯇꯧꯈꯤ, ꯄ꯭ꯔꯣꯇꯦꯁ ꯇꯧꯈꯤ, ꯑꯩꯈꯣꯏꯒꯤ ꯁꯠ ꯗꯥꯎꯟ ꯇꯧꯈꯤ꯫ ꯃꯗꯨꯗꯩꯗꯨꯗ ꯌꯥꯝꯅ ꯑꯩꯈꯣꯏꯗꯁꯨ ꯁꯣꯛꯄ, ꯑꯗꯒꯤ ꯑꯩꯈꯣꯏꯅ ꯔꯦꯁꯄꯦꯛ ꯑꯃꯠꯇ ꯌꯥꯎꯗꯕ ꯃꯑꯣꯡꯗ ꯑꯩꯈꯣꯏꯒꯤ ꯃꯗꯨꯗ ꯉꯁꯥꯏꯒꯤ ꯈꯣꯡꯆꯠꯇꯨꯗ, ꯉꯁꯥꯏꯒꯤ ꯁꯠ ꯗꯥꯎꯟꯗꯨꯗ ꯑꯩꯈꯣꯏꯒꯤ ꯀꯨꯀꯤ ꯏꯆꯤꯟ ꯏꯅꯥꯎ ꯅꯍꯥꯔꯣꯜꯁꯤꯡꯅ ꯑꯩꯈꯣꯏꯒꯤ ꯌꯥꯝꯅ ꯂꯨꯗꯕ ꯀꯣ, ꯑꯩꯈꯣꯏꯒꯤ ꯌꯥꯝꯅ ꯂꯨꯗꯕ, ꯌꯥꯝꯅ ꯀꯥꯝꯄꯦꯠ ꯑꯣꯏꯕ ꯑꯗꯨꯝꯕ ꯋꯥꯍꯩ ꯁꯤꯖꯤꯟꯅꯗꯨꯅ ꯑꯩꯈꯣꯏꯒꯤ CM, honourable CM ꯕꯤꯔꯦꯟꯁꯤꯗ ꯆꯩꯈꯤ, ꯂꯣꯏꯅꯅ ꯁꯤꯡꯅꯈꯤ꯫ ꯁꯨꯃꯥꯏꯅ ꯁꯨꯝ ꯂꯥꯛꯄꯁꯤꯅ ꯑꯩꯈꯣꯏꯒꯤ ꯃꯦꯒꯤ ꯇꯥꯡ 3ꯁꯤꯅꯤ ꯈ꯭ꯋꯥꯏꯗꯒꯤ ꯆꯥꯎꯕ ꯑꯩꯈꯣꯏꯒꯤ ꯊꯧꯗꯣꯛ ꯑꯃ ꯊꯣꯛꯈꯤꯕ꯫ ꯃꯁꯤ ꯑꯩꯍꯥꯛꯅ ꯁꯨꯝ ꯍꯤꯁꯇ꯭ꯔꯤ ꯁꯨꯝ ꯅꯩꯅꯖꯕꯗ, ꯁꯨꯝ ꯈꯪꯖꯕꯗ, ꯉꯁꯤ ꯐꯥꯎꯕꯗ ꯑꯩꯈꯣꯏꯒꯤ ꯆꯍꯤ 7 ꯈꯨꯟꯇꯥꯛꯄ ꯍꯥꯏꯕꯗꯨꯒꯤ ꯍꯦꯛ ꯃꯇꯨꯡꯗ ꯉꯁꯤ ꯐꯥꯎꯕꯗ ꯑꯩꯈꯣꯏꯒꯤ ꯃꯩꯇꯩ ꯃꯤꯇꯩ ꯍꯥꯏꯔꯤꯕ ꯐꯨꯔꯨꯞꯁꯤꯒꯤ ꯃꯥꯌꯣꯛꯇ ꯑꯁꯨꯛ ꯆꯥꯎꯅ ꯁꯤꯡꯅꯔꯛꯈꯤꯕꯁꯦ ꯑꯩ ꯂꯩꯈꯤꯕ꯭ꯔꯥ ꯍꯥꯏꯅ ꯈꯜꯂꯤ꯫ ꯑꯩꯈꯣꯏꯅ ꯏꯚꯟ ꯕ꯭ꯔꯤꯇꯤꯁ ꯑꯦꯝꯄꯥꯌꯔꯅ ꯂꯩꯕ ꯃꯇꯝꯗꯨ ꯐꯥꯎꯗ ꯑꯁꯨꯃꯥꯏꯅ ꯃꯤ ꯁꯤꯈꯤꯕ, ꯍꯥꯠꯈꯤꯕ, ꯌꯨꯝ ꯃꯩ ꯊꯥꯈꯤꯕꯁꯤ ꯌꯥꯎꯗꯦ ꯍꯥꯏꯖꯔꯤꯕ꯫ ꯑꯗꯨꯅ ꯍꯟꯗꯛꯀꯤꯁꯤ ꯈ꯭ꯋꯥꯏꯗꯒꯤ ꯆꯥꯎꯕ ꯑꯩꯈꯣꯏꯒꯤ ꯄꯨꯋꯥꯔꯤꯗ, ꯑꯩꯈꯣꯏꯒꯤ ꯃꯣꯗꯔꯟ ꯏꯟꯗꯤꯌꯥꯗ, ꯑꯩꯈꯣꯏꯅ ꯏꯟꯗꯤꯌꯥꯒꯤ ꯂꯩꯉꯥꯛ ꯃꯈꯥꯗ ꯂꯩꯔꯛꯂꯕ ꯃꯇꯨꯡꯗ ꯊꯦꯡꯅꯔꯛꯄꯁꯤ ꯁꯨꯃꯥꯏꯅ ꯑꯁꯨꯛ ꯆꯥꯎꯅ ꯑꯩꯈꯣꯏꯗ ꯁꯤꯡꯅꯕꯒꯤ ꯀꯩꯅꯣꯁꯦ ꯑꯩꯈꯣꯏ ꯊꯦꯡꯅꯔꯛꯈꯤꯗꯦ꯫ ꯑꯗꯨꯅ ꯍꯟꯗꯛꯀꯤ ꯊꯣꯛꯏꯕ ꯇꯥꯡ 3ꯗ, ꯃꯦꯒꯤ ꯇꯥꯡ 3ꯗ ꯊꯣꯛꯈꯤꯕ ꯊꯧꯗꯣꯛ ꯑꯁꯤ ꯑꯩꯍꯥꯛꯅ ꯁꯨꯝ ꯅꯩꯅꯖꯕꯗ, ꯂꯣꯏꯅꯅ ꯑꯩꯈꯣꯏꯅ ꯚꯤꯗꯤꯑꯣꯗ ꯀꯩꯗ ꯂꯣꯏꯅ ꯇꯥꯖꯕ ꯃꯇꯝꯗ, ꯃꯁꯤ ꯌꯥꯝꯅ ꯄ꯭ꯔꯤ ꯄ꯭ꯂꯥꯟ ꯇꯧꯔꯒ ꯌꯥꯝꯅ ꯅꯤꯡꯊꯤꯖꯅ ꯌꯥꯠꯇꯅ ꯈꯣꯠꯇꯅ ꯇꯧꯔꯀꯥꯟꯗ ꯇꯧꯔꯛꯄ ꯑꯗꯨꯒꯨꯝꯕ ꯏꯍꯧ ꯑꯃꯅꯤ ꯍꯥꯏꯅ ꯑꯩꯍꯥꯛ ꯊꯝꯖꯒꯦ꯫ ꯂꯣꯏꯅꯅ ꯍꯟꯗꯛꯇ ꯑꯩꯈꯣꯏꯒꯤ ꯇꯥꯡ 12ꯗ ꯑꯣꯏꯔꯝꯒꯅꯤ, ꯑꯩꯈꯣꯏꯒꯤ ꯃꯅꯤꯄꯨꯔꯒꯤ ꯑꯩꯈꯣꯏꯒꯤ BJP ꯄꯥꯜꯂꯤꯕ ꯂꯩꯉꯥꯛꯁꯤꯒꯤ, ꯂꯩꯉꯥꯛꯁꯤꯗ ꯌꯥꯎꯕ ꯃꯣꯏ MLA, ꯑꯗꯨꯒꯤ ꯅꯠꯇꯕ ꯏꯟꯗꯤꯄꯦꯟꯗꯦꯟ ꯃꯣꯏ ꯈꯔ ꯄꯨꯟꯁꯤꯜꯂꯒ ꯑꯩꯈꯣꯏꯒꯤ ꯁꯝꯅ ꯍꯥꯏꯔꯕꯗ ꯀꯨꯀꯤ ꯆꯤꯟ, ꯖꯣꯃꯤ, ꯑꯗꯒꯤ ꯃꯤꯖꯣ ꯍꯥꯏꯅ ꯄꯨꯟꯅ ꯂꯧꯔꯒ ꯃꯈꯣꯏ MLA 10ꯅ ꯑꯩꯈꯣꯏ ꯌꯥꯝꯅ ꯏꯐꯣꯡ ꯐꯣꯡꯅ ꯌꯥꯝꯅ ꯁꯤꯡꯅꯅ ꯃꯅꯤꯄꯨꯔꯒꯤ ꯂꯩꯉꯥꯛꯀꯤ ꯃꯥꯌꯣꯛꯇ ꯑꯃꯗꯤ ꯑꯩꯈꯣꯏꯒꯤ ꯏꯟꯗꯤꯌꯥꯒꯤ ꯀꯟꯁꯇꯤꯇ꯭ꯌꯨꯁꯟꯒꯤ ꯃꯥꯌꯣꯛꯇ ꯌꯥꯝꯅ ꯁꯤꯡꯅꯅ ꯃꯈꯣꯏ ꯃꯅꯤꯄꯨꯔꯒꯤ ꯃꯦꯖꯣꯔꯤꯇꯤ, ꯑꯩꯈꯣꯏꯒꯤ ꯃꯁꯤꯡ ꯌꯥꯝꯕ ꯃꯤꯇꯩꯁꯤꯡ ꯑꯃꯗꯤ ꯃꯅꯤꯄꯨꯔ ꯂꯩꯉꯥꯛꯅ ꯃꯈꯣꯏꯕꯨ ꯑꯣꯠ ꯅꯩꯔꯦ, ꯃꯈꯣꯏꯒꯤ ꯌꯨꯝ ꯃꯩ ꯊꯥꯕꯤꯔꯦ, ꯃꯈꯣꯏꯒꯤ ꯆꯔꯆꯅꯆꯤꯡꯕ ꯌꯨꯝ ꯃꯩ ꯊꯥꯕꯤꯔꯦ, ꯑꯉꯥꯡ ꯑꯍꯜ, ꯅꯨꯄꯤ ꯑꯉꯥꯡ, ꯑꯗꯒꯤ ꯄꯥꯁꯇꯔ, ꯃꯤꯅꯤꯁꯇꯔ ꯑꯃꯠꯇ ꯈꯥꯛꯇꯅ ꯃꯣꯏꯁꯤ ꯑꯣꯠ ꯅꯩꯔꯦ, ꯍꯥꯠꯄ ꯈꯣꯠꯄ ꯇꯧꯔꯛꯑꯦ, ꯃꯈꯣꯏꯒꯤ ꯌꯨꯝ ꯀꯩ ꯂꯟ ꯊꯨꯝ ꯂꯣꯏꯅ ꯃꯩ ꯊꯥꯕ, ꯒꯥꯔꯤ ꯃꯩ ꯊꯥꯕ ꯇꯧꯔꯛꯑꯦ ꯍꯥꯏꯅ ꯑꯩꯈꯣꯏꯅ ꯐꯖꯅ ꯃꯣꯏꯅ ꯁꯟꯗꯣꯛꯑꯦ꯫ ꯃꯁꯤ ꯑꯩꯈꯣꯏꯅ ꯁꯨꯝ ꯇꯥꯔꯛꯄꯗ, ꯑꯩꯈꯣꯏꯅ ꯁꯨꯝ ꯌꯦꯡꯉꯛꯄ, ꯍꯦꯛ ꯌꯧꯔꯛꯄꯗ ꯑꯩꯈꯣꯏꯅ ꯉꯁꯥꯏꯒꯤ ꯇꯥꯏꯋꯥꯟꯗ ꯂꯩꯖꯔꯒꯁꯨ ꯑꯩꯈꯣꯏꯅ ꯉꯁꯥꯏꯒꯤ 21st ꯁꯦꯟꯆꯨꯔꯤꯗ ꯑꯩꯈꯣꯏ ꯗꯤꯖꯤꯇꯦꯜ ꯑꯦꯖ ꯑꯃ ꯑꯣꯏꯔꯤꯕꯅꯤꯅ ꯑꯩꯈꯣꯏꯅ ꯄꯥꯎꯁꯦ ꯈꯨꯗꯛ ꯈꯨꯗꯛꯇ ꯂꯣꯏ ꯐꯪꯉꯦ ꯍꯥꯏꯖꯔꯤꯕ꯫ ꯍꯥꯏꯔꯤꯕ ꯄꯥꯎꯁꯤꯡꯁꯤꯗ ꯑꯩꯈꯣꯏꯅ ꯎꯈꯤꯕ ꯃꯇꯝꯗꯗꯤ ꯀꯅꯥꯅ ꯍꯧꯔꯛꯄꯒꯦ ꯍꯥꯏꯕꯗꯤ ꯏꯁꯦꯡ ꯁꯦꯡꯅ ꯈꯪꯉꯕ ꯋꯥꯐꯝꯅꯦꯕ꯫ ꯑꯗꯨꯕꯨ ꯌꯥꯝꯅ ꯅꯨꯡꯉꯥꯏꯇꯕ ꯃꯑꯣꯡꯗ, ꯌꯥꯝꯅ ꯁꯦꯡꯗꯕ ꯃꯑꯣꯡꯗ, ꯌꯥꯝꯅ ꯆꯤꯟ ꯊꯤꯕ ꯃꯑꯣꯡꯗ ꯍꯥꯏꯔꯤꯕ ꯑꯩꯈꯣꯏꯒꯤ MLAꯁꯤꯡ ꯑꯁꯤꯅ ꯑꯩꯒꯤ ꯋꯥꯈꯜꯗꯗꯤ ꯃꯈꯣꯏꯁꯦ ꯀꯨꯀꯤ ꯆꯤꯟ ꯂꯥꯜꯍꯧꯕꯁꯤꯡ ꯑꯁꯤꯅ ꯃꯈꯣꯏꯗ ꯏꯟꯁꯤꯜꯂꯒ ꯃꯈꯣꯏꯒꯤ ꯃꯈꯥꯗ, ꯃꯈꯣꯏꯒꯤ ꯂꯨꯆꯤꯡ ꯃꯈꯥꯗ, ꯃꯈꯣꯏꯒꯤ ꯃꯈꯥꯗ ꯐꯣꯔꯁ ꯁꯤꯖꯤꯟꯅꯔꯒ ꯃꯈꯣꯏꯁꯦ ꯍꯥꯏꯌꯨ ꯍꯥꯏꯗꯅ ꯍꯥꯏꯕ ꯑꯣꯏꯔꯝꯒꯅꯤ ꯍꯥꯏꯅ ꯁꯣꯏꯗꯅ ꯈꯜꯂꯤ꯫ ꯃꯔꯝꯗꯤ ꯑꯗꯨ ꯅꯠꯇ꯭ꯔꯒꯗꯤ ꯍꯦꯛꯇ ꯆꯤꯡꯒꯤ ꯃꯣꯏ 10, ꯀꯨꯀꯤ ꯆꯤꯟ ꯃꯣꯏ ꯐꯨꯔꯨꯞꯀꯤ ꯃꯣꯏ 10 ꯌꯥꯎꯁꯦ ꯍꯦꯛꯇ ꯂꯣꯏꯅ 10ꯁꯦ ꯍꯦꯛꯇ ꯑꯩꯈꯣꯏ ꯃꯅꯤꯄꯨꯔꯒꯤ ꯃꯥꯌꯣꯛꯇ, ꯑꯗꯒꯤ ꯏꯟꯗꯤꯌꯟ ꯀꯟꯁꯇꯤꯇ꯭ꯌꯨꯁꯟꯒꯤ ꯃꯥꯌꯣꯛꯇ ꯃꯣꯏꯅ ꯍꯦꯛꯇ ꯁꯨꯃꯥꯏꯅ ꯇꯧꯅ ꯁꯦꯄꯔꯦꯠ ꯑꯩꯈꯣꯏꯒꯤ ꯑꯦꯗꯃꯤꯅꯤꯁꯇ꯭ꯔꯦꯁꯟ ꯔꯤꯖꯟ ꯑꯃ ꯄꯤꯕꯤꯔꯣ ꯀ ꯍꯥꯏꯔꯛꯄꯁꯤ ꯑꯣꯏꯊꯣꯛꯇꯕꯅꯦꯕ꯫ ꯍꯥꯏꯗꯤ ꯏꯃꯨꯡ ꯑꯃꯒꯤ ꯃꯅꯨꯡꯗ ꯂꯩꯕ ꯑꯩꯈꯣꯏ ꯏꯃꯨꯡ ꯃꯅꯨꯡꯒꯤ ꯃꯤ ꯑꯃ, ꯃꯤ ꯂꯣꯏꯅ ꯐꯥꯎꯕ ꯑꯩꯈꯣꯏ ꯄꯨꯟꯅ ꯑꯩꯈꯣꯏ ꯑꯥꯏꯗꯤꯌꯣꯂꯣꯖꯤ, ꯑꯩꯈꯣꯏ ꯋꯥꯈꯜꯁꯦ ꯂꯩꯃꯤꯟꯅꯕ ꯉꯝꯄꯣꯟꯇꯦꯕ꯫ ꯍꯥꯏꯗꯤ ꯑꯃ ꯑꯅꯤ ꯑꯗꯨꯝ ꯌꯥꯎꯔꯛꯇꯕ ꯌꯥꯔꯤꯕꯅꯦꯕ꯫ ꯑꯗꯨꯗꯤ ꯅꯠꯇꯅ ꯑꯩꯈꯣꯏꯅ ꯍꯦꯛꯇ ꯄꯨꯂꯞ ꯃꯣꯏ 10ꯁꯤ ꯄꯨꯟꯅ ꯍꯦꯛꯇ ꯁꯨꯃꯥꯏꯅ ꯊꯣꯔꯛꯄ ꯍꯥꯏꯕꯁꯦ, ꯃꯁꯤ ꯃꯄꯥꯟꯒꯤ ꯑꯣꯏꯕ ꯑꯗꯨꯒꯨꯝꯕ ꯐꯣꯔꯁ ꯑꯃ ꯌꯥꯎꯕꯅꯅꯤ ꯍꯥꯏꯅ ꯑꯩ ꯊꯝꯖꯒꯦ꯫ ꯑꯗꯨꯒ ꯃꯁꯤꯗꯩꯁꯤꯗ ꯑꯩꯅ ꯍꯥꯏꯖꯅꯤꯡꯕꯁꯦ, ꯑꯩꯈꯣꯏꯒꯤ ꯃꯣꯏꯅꯗꯤ ꯌꯥꯝꯅ ꯁꯟꯗꯣꯛꯏꯑꯕ꯫ ꯑꯩꯈꯣꯏꯅ ꯃꯄꯥꯟꯗ ꯑꯩꯈꯣꯏꯅ ꯂꯩꯖꯔꯒꯁꯨ ꯑꯩꯈꯣꯏꯅ ꯑꯩꯈꯣꯏꯒꯤ ꯚꯤꯗꯤꯑꯣꯗꯅꯤ ꯈꯪꯗꯦ, ꯑꯩꯈꯣꯏꯒꯤ ꯏꯟꯇꯔꯅꯦꯁꯅꯦꯜ ꯑꯩꯈꯣꯏꯒꯤ ꯅ꯭ꯌꯨꯁꯇꯅꯤ ꯈꯪꯗꯦ, ꯃꯤꯗꯤꯌꯥꯗꯅꯤ ꯈꯪꯗꯦ, ꯑꯩꯈꯣꯏꯅ ꯁꯨꯝ ꯄꯥꯔꯒ ꯁꯨꯝ ꯊꯤꯖꯤꯟꯕ ꯃꯇꯝꯗ ꯑꯩꯈꯣꯏꯅ ꯊꯦꯡꯅꯔꯤꯕꯁꯤ ꯌꯥꯝꯅ ꯑꯩꯈꯣꯏꯅ ꯃꯅꯤꯄꯨꯔꯗ, ꯏꯔꯝꯗꯝ ꯃꯅꯤꯄꯨꯔꯗ ꯊꯣꯛꯂꯤꯕ ꯆꯥꯛꯂꯤꯕ ꯃꯤꯆꯥꯛ, ꯑꯗꯒꯤ ꯊꯣꯛꯂꯤꯕ ꯃꯌꯥꯝꯁꯦ, ꯁꯤꯔꯤꯕ ꯃꯌꯥꯝꯁꯦ, ꯁꯤꯒꯤ ꯃꯥꯌꯣꯛꯇ ꯃꯣꯏꯅ ꯁꯤꯒꯤ ꯃꯇꯥꯡꯗ ꯃꯈꯣꯏꯅ ꯉꯥꯡꯕꯁꯤ ꯑꯩꯈꯣꯏꯒꯤ ꯃꯤꯗꯤꯌꯥꯁꯤꯡꯗ ꯍꯥꯏꯔꯛꯄꯁꯤ ꯑꯩꯈꯣꯏꯅ ꯌꯥꯝꯅ ꯑꯣꯟꯅ ꯇꯩꯅꯅ ꯑꯩꯈꯣꯏ ꯊꯦꯡꯅꯩꯌꯦꯕ꯫ ꯃꯔꯝꯗꯤ ꯀꯃꯥꯏꯅ ꯇꯧꯗꯅ ꯑꯩꯈꯣꯏꯒꯤ ꯑꯍꯥꯟꯕꯗ ꯃꯣꯏꯅ ꯃꯦꯒꯤ ꯇꯥꯡ 3ꯗ ꯑꯩꯈꯣꯏꯒꯤ ꯆꯨꯔꯆꯥꯟꯄꯨꯔꯗ ꯑꯩꯈꯣꯏꯒꯤ ꯃꯣꯏꯁꯦ ꯑꯣꯜꯃꯣꯁ ꯃꯣꯔ ꯗꯦꯟ 60,000 ꯑꯩꯈꯣꯏꯒꯤ ꯃꯤꯑꯣꯏꯁꯤꯡꯅ, ꯑꯩꯈꯣꯏꯒꯤ ꯀꯨꯀꯤ ꯏꯆꯤꯟ ꯏꯅꯥꯎꯁꯤꯡꯅ ꯑꯗꯨꯒꯨꯝꯕ ꯄꯤꯁ ꯔꯦꯂꯤ ꯃꯥꯔꯆ ꯆꯠꯂꯤ꯫ ꯆꯠꯄꯁꯤꯗꯩꯁꯤꯗ ꯑꯗꯨꯒꯤ ꯃꯇꯨꯡ ꯇꯥꯔꯛꯄꯗ ꯑꯩꯈꯣꯏꯒꯤ ꯃꯤꯇꯩꯅ ꯃꯣꯏꯒꯤ ꯑꯩꯈꯣꯏꯒꯤ ꯀꯔꯤ, ꯑꯩꯈꯣꯏ ꯀꯨꯀꯤ ꯃꯦꯃꯣꯔꯤꯌꯦꯜ ꯒꯦꯠꯇꯨ ꯃꯩ ꯊꯥꯏ, ꯑꯗꯨꯗꯒꯤ ꯍꯧꯔꯛꯄꯅꯦꯅ ꯍꯥꯏꯅ ꯃꯣꯏꯅ ꯐꯣꯡꯗꯣꯛꯑꯦ꯫ ꯑꯗꯣ ꯑꯩꯅ ꯍꯪꯖꯅꯤꯡꯉ, ꯁꯤ ꯃꯇꯥꯡꯁꯤꯗ ꯑꯩꯅ ꯊꯝꯖꯅꯤꯡꯉꯤꯕ ꯋꯥꯍꯪꯗꯤ, ꯍꯪꯖꯅꯤꯡꯉꯤꯕ ꯋꯥꯍꯪꯗꯤ, ꯄꯤꯁ ꯔꯦꯂꯤꯅꯤ ꯍꯥꯏꯔꯒ, ꯃꯁꯤ ꯚꯥꯏꯔꯦꯜ ꯆꯠꯈ꯭ꯔꯕ ꯚꯤꯗꯤꯑꯣ ꯉꯥꯛꯇꯅꯤꯀꯣ꯫ ꯄꯤꯁ ꯔꯦꯂꯤꯅꯤ ꯍꯥꯏꯔꯒ ꯀꯔꯤꯒꯤꯅꯣ ꯑꯩꯈꯣꯏ ꯁꯨꯗ ꯁꯁꯄꯦꯟꯁꯟ ꯑꯣꯄꯔꯦꯁꯟꯗ ꯂꯩꯔꯤꯕ ꯑꯩꯈꯣꯏꯒꯤ ꯑꯥꯔꯃꯤꯁꯤꯡꯅ, ꯑꯩꯈꯣꯏꯒꯤ ꯀꯨꯀꯤ ꯏꯆꯤꯟ ꯏꯅꯥꯎꯁꯤꯡꯅ ꯂꯥꯜꯍꯧꯕꯁꯤꯡꯅ, ꯅꯠꯇ꯭ꯔꯒ ꯇꯣꯉꯥꯟꯅ ꯂꯩꯕ ꯂꯥꯜꯍꯧꯕꯁꯤꯡꯅ ꯄꯨꯟꯅ ꯍꯥꯏꯔꯁꯨ ꯌꯥꯔꯦ꯫ ꯑꯗꯨꯃꯥꯏꯅ ꯇꯧꯗꯅ ꯃꯈꯣꯏꯅ AK ꯔꯥꯏꯐꯜꯁꯤꯡ ꯁꯤꯖꯤꯟꯅꯔꯒ ꯃꯗꯨꯗꯩꯗ ꯌꯥꯎꯔꯤꯕꯗ ꯑꯩꯈꯣꯏꯅ ꯃꯁꯤ ꯁꯦꯝꯖꯤꯜꯂꯨꯕ ꯚꯤꯗꯤꯑꯣ ꯅꯠꯇꯦꯕ, ꯃꯁꯤ ꯃꯤꯌꯥꯝꯅ ꯚꯥꯏꯔꯦꯜ ꯑꯣꯏꯗꯅ ꯂꯣꯏꯅ ꯈꯪꯅꯔꯛꯂꯕ ꯑꯗꯨꯒꯨꯝꯕ ꯚꯤꯗꯤꯑꯣ ꯑꯃꯅꯤ꯫ ꯃꯗꯨꯗꯩꯗꯨꯗ ꯃꯣꯏꯅ ꯇꯧꯔꯤꯕꯗꯣ, ꯑꯗ ꯑꯩꯈꯣꯏꯅ ꯎꯕꯗ ꯑꯩꯈꯣꯏꯒꯤ ꯍꯥꯏꯔꯤꯕ AK rifle ꯄꯥꯏꯔꯒ ꯌꯥꯎꯔꯤꯕ ꯃꯣꯏ ꯃꯌꯥꯝꯁꯤꯅ ꯑꯩꯈꯣꯏꯒꯤ ꯅꯍꯥꯔꯣꯜꯁꯤꯡꯁꯤꯅ, ꯉꯁꯥꯏꯒꯤ ꯀꯨꯀꯤ ꯏꯆꯤꯟ ꯏꯅꯥꯎꯁꯤꯡꯁꯤꯅ ꯔꯦꯂꯤ ꯆꯠꯄꯗ ꯌꯥꯎꯔꯤꯕ ꯏꯆꯤꯟ ꯏꯅꯥꯎꯁꯤꯡꯅ ꯑꯃꯅ ꯉꯟꯗꯒ ꯀꯩꯅꯣ ꯅꯥꯟꯗꯅ, ꯑꯗꯒꯤ ꯑꯁ ꯇꯧꯒꯗꯕꯅꯤ ꯀꯥꯏ ꯇꯧꯗꯅ ꯃꯣꯏꯅ ꯇꯧꯔꯤꯕ ꯑꯦꯛꯁꯟ ꯍꯥꯏꯔꯤꯕꯁꯤꯡ ꯂꯥꯎꯔꯤꯁꯤꯡꯗꯣ ꯑꯩꯈꯣꯏ ꯂꯣꯏꯅ ꯎꯏꯌꯦꯕ꯫ ꯑꯗꯨꯒ ꯁꯤ ꯄꯤꯁ ꯔꯦꯂꯤꯁꯤ ꯄꯤꯁ ꯔꯦꯂꯤ ꯑꯣꯏꯗ꯭ꯔꯦꯕ, ꯑꯁꯦꯡꯕ ꯄꯤꯁ ꯔꯦꯂꯤ ꯍꯥꯏꯕꯗꯨ ꯑꯣꯏꯗ꯭ꯔꯦꯕ꯫ ꯃꯁꯤ ꯃꯣꯕ ꯚꯥꯏꯑꯣꯂꯦꯟꯁꯀꯤ ꯈꯣꯡꯖꯪꯗ ꯑꯣꯏꯅ ꯆꯪꯁꯜꯂꯛꯑꯕꯅꯦꯕ ꯃꯁꯤ꯫ ꯑꯅꯤꯁꯨꯕꯗ ꯑꯩꯅ ꯊꯝꯖꯅꯤꯡꯕꯁꯤ, ꯆꯨꯔꯆꯥꯟꯄꯨꯔ ꯍꯥꯏꯔꯤꯕ ꯂꯝꯗꯝ ꯑꯁꯤ ꯑꯩꯈꯣꯏꯒꯤ ꯀꯨꯀꯤ ꯏꯆꯤꯟ ꯏꯅꯥꯎꯁꯤꯡꯅ, ꯖꯣꯃꯤ ꯑꯗꯒꯤ ꯃꯤꯖꯣ ꯀꯥꯡꯕꯨꯁꯤꯡꯁꯤꯅ ꯍꯦꯟꯅ ꯀꯟꯅ ꯃꯣꯏꯅ ꯂꯩꯕ ꯃꯐꯝ ꯑꯃꯅꯦꯕ, ꯏꯟꯍꯦꯕꯤꯇꯦꯠ ꯇꯧꯔꯕ ꯃꯐꯝ ꯑꯃꯅꯦꯕ꯫ ꯑꯗꯨꯒꯨꯝꯕ ꯃꯐꯝꯗꯨꯗꯒꯤ ꯃꯅꯥꯛꯇ ꯂꯩꯕ ꯑꯩꯈꯣꯏ ꯈꯨꯡꯒꯪ ꯃꯆꯥ ꯃꯆꯥꯁꯤꯡ, ꯃꯤꯇꯩ ꯆꯥꯏꯊꯣꯛ ꯆꯥꯏꯊꯣꯛꯑꯒ ꯈꯔ ꯈꯔ ꯂꯩꯕ ꯀꯥꯡꯕꯨꯗꯨꯅ ꯀꯃꯥꯏꯅ ꯇꯧꯗꯅ ꯃꯣꯏꯗ ꯈꯠꯅ ꯆꯩꯅꯕꯁꯦ ꯍꯧꯔꯨꯒꯗꯣꯏꯅꯣꯕ? How dare they could do that against this majority Kuki Chin groups? This is impossible. ꯁꯤ ꯑꯩꯈꯣꯏꯅ ꯍꯥꯏꯕꯗ ꯀꯅꯥꯅꯁꯨ ꯊꯥꯖꯔꯔꯣꯏꯗꯕ ꯑꯗꯨꯒꯨꯝꯕ ꯋꯥꯐꯝꯅꯦꯕ꯫ ꯑꯗꯨꯒꯤ ꯊꯣꯛꯏꯕ ꯊꯧꯗꯣꯛꯇꯣ ꯃꯗꯨ ꯑꯩꯈꯣꯏꯒꯤ ꯃꯤꯇꯩ ꯃꯩꯇꯩ, ꯑꯩꯈꯣꯏ ꯃꯦꯖꯣꯔꯤꯇꯤ ꯃꯤꯇꯩ ꯃꯩꯇꯩꯅ ꯃꯗꯨ ꯍꯧꯔꯛꯄꯅꯤ ꯍꯥꯏꯗꯅ ꯑꯩꯈꯣꯏꯗ ꯏꯔꯥꯜ ꯁꯤꯖꯤꯜꯂꯒ, ꯑꯩꯈꯣꯏꯒꯤ ꯏꯔꯥꯜ ꯁꯤꯖꯤꯜꯂꯒ ꯃꯤꯗꯤꯌꯥ ꯀꯌꯥꯗ, ꯅꯦꯁꯅꯦꯜ ꯃꯤꯗꯤꯌꯥꯗ, ꯏꯟꯇꯔꯅꯦꯁꯅꯦꯜ ꯃꯤꯗꯤꯌꯥꯗ ꯃꯣꯏꯅ ꯄꯥꯎꯁꯦ ꯂꯥꯟꯅ ꯁꯟꯗꯣꯛꯏꯑꯕ꯫ ꯑꯗꯨꯕꯨ ꯑꯩꯅ ꯑꯃꯨꯛ ꯃꯇꯥꯡꯁꯤꯗ ꯑꯃꯨꯛ ꯊꯝꯖꯅꯤꯡꯉꯤꯕꯁꯦ, we are not stupid people. Meiteis and Indians and all the other people are not stupid people. We know what is going on. ꯑꯩꯈꯣꯏꯅ ꯏꯟꯇꯔꯅꯦꯁꯅꯦꯜ, ꯑꯩꯈꯣꯏꯒꯤ ꯗꯤꯖꯤꯇꯦꯜ ꯑꯦꯖꯁꯤꯗꯩꯁꯤꯗ ꯏꯟꯐꯣꯔꯃꯦꯁꯟꯁꯦ ꯑꯁꯨꯛꯀꯤ ꯂꯥꯏꯅ ꯐꯪꯂꯕꯅꯤꯅ ꯑꯩꯈꯣꯏꯅ ꯂꯣꯏꯅ ꯈꯪꯉꯦꯕ ꯑꯁꯦꯡꯕꯁꯤꯗꯤ꯫ ꯑꯗꯨꯕꯨ ꯀꯅꯥꯒꯨꯝꯕ ꯑꯩꯈꯣꯏꯒꯤ ꯅꯦꯁꯅꯦꯜ ꯃꯤꯗꯤꯌꯥꯅꯁꯨ ꯍꯥꯏꯔꯤꯕ ꯂꯥꯟꯅ ꯁꯟꯗꯣꯛꯄ ꯄꯥꯎ ꯑꯁꯤꯗ ꯑꯩꯈꯣꯏ ꯊꯤꯖꯤꯟ ꯈꯨꯖꯤꯟꯕ ꯇꯧꯗꯅ ꯈꯨꯗꯛ ꯈꯨꯗꯛꯀꯤ ꯑꯣꯏꯕ ꯄꯥꯎꯗ ꯃꯣꯏꯅ ꯄꯤꯔꯤꯕ ꯑꯔꯥꯟꯕꯁꯤꯡ ꯑꯁꯤ ꯁꯟꯗꯣꯔꯛꯏ꯫ ꯃꯁꯤ ꯊꯦꯡꯅꯕꯗ ꯑꯩꯈꯣꯏ ꯌꯥꯝꯅ ꯅꯨꯡꯉꯥꯏꯇꯦ꯫ ꯑꯩꯈꯣꯏꯅ ꯍꯥꯏꯖꯅꯤꯡꯕꯗꯤ, ꯑꯩꯁꯨ ꯌꯥꯝꯅ ꯅꯨꯡꯉꯥꯏꯇꯦ꯫ ꯃꯄꯥꯟꯗ ꯑꯃ ꯂꯩꯖꯔꯒꯁꯨ ꯏꯔꯝꯗꯝꯁꯤꯕꯨ ꯌꯥꯝꯅ ꯅꯨꯡꯁꯤꯕ, ꯆꯤꯡꯃꯤ ꯇꯝꯃꯤ ꯁꯤ ꯄꯨꯟꯁꯤꯜꯂꯒ ꯂꯩꯃꯤꯟꯅꯕ ꯄꯥꯝꯖꯕ ꯑꯗꯨꯒꯨꯝꯕ ꯃꯤꯑꯣꯏ ꯑꯃ ꯑꯣꯏꯅ ꯑꯩꯒꯤ ꯂꯥꯏꯔꯤꯛꯇ ꯐꯥꯎꯕꯗ ꯑꯩꯈꯣꯏꯅ ꯂꯥꯜꯂꯨꯕ, ꯑꯩꯈꯣꯏꯅ ꯃꯃꯥꯡꯉꯩꯗ ꯃꯇꯝ ꯑꯃꯗ ꯍꯤꯟꯗꯨ ꯂꯥꯏꯅꯤꯡ ꯆꯪꯂꯨꯕꯗꯒꯤ ꯑꯩꯈꯣꯏꯅ ꯃꯣꯏꯗ ꯃꯥꯡꯉꯤ, ꯁꯦꯡꯗꯦ ꯍꯥꯏꯅ ꯏꯟꯊꯣꯛꯂꯨꯕ ꯑꯗꯨꯒꯨꯝꯕꯒꯤ ꯃꯇꯥꯡ ꯐꯥꯎ ꯄꯜꯂꯒ ꯑꯩꯅ ꯑꯩꯈꯣꯏꯒꯤ ꯆꯤꯡꯃꯤꯁꯤꯡꯗ ꯑꯩꯈꯣꯏꯅ ꯂꯥꯟꯈꯤꯕ ꯑꯗꯨꯐꯥꯎ ꯂꯥꯜꯂꯦꯅ ꯍꯥꯏꯖꯗꯅ ꯑꯩꯅ ꯏꯈ꯭ꯔꯤꯕ ꯑꯩ ꯅꯨꯄꯥ ꯃꯤꯁꯛ ꯑꯃꯅꯦꯕ ꯑꯩ꯫ ꯑꯗꯨꯕꯨ ꯍꯟꯗꯛꯀꯤ ꯃꯇꯥꯡꯁꯤꯗ ꯇꯧꯔꯤꯕꯁꯦ, ꯑꯁꯤ ꯃꯤꯆꯝ ꯃꯤꯌꯥꯝꯁꯤ ꯁꯤꯖꯤꯟꯅꯔꯒ ꯀꯨꯀꯤ ꯂꯥꯜꯍꯧꯕꯁꯤꯡ, ꯀꯨꯀꯤ ꯆꯤꯟ ꯂꯥꯜꯍꯧꯕꯁꯤꯡ ꯑꯁꯤꯅ ꯃꯤꯆꯝ ꯃꯤꯌꯥꯝꯁꯤꯡ ꯑꯁꯤꯕꯨ ꯁꯤꯖꯤꯟꯅꯔꯒ ꯁꯨꯃꯥꯏꯅ ꯇꯧꯅ ꯑꯩꯈꯣꯏꯒꯤ ꯈꯠꯅ ꯆꯩꯅꯕꯁꯤ ꯊꯣꯛꯍꯜꯂꯒ ꯃꯁꯤꯒꯤ ꯇꯥꯟꯖꯥꯁꯤ ꯂꯧꯔꯒ ꯔꯣꯡ ꯅꯦꯔꯦꯇꯤꯞꯁꯤ ꯄꯤꯔꯒ, ꯑꯔꯥꯟꯕ ꯄꯥꯎꯁꯤ ꯄꯤꯔꯒ ꯑꯩꯈꯣꯏꯒꯤ ꯀꯨꯀꯤ ꯁ꯭ꯇꯦꯠ, ꯀꯨꯀꯤ ꯂꯦꯟ, ꯑꯗꯒꯤ ꯀꯨꯀꯤ ꯂꯦꯟ ꯑꯁꯤ ꯑꯦꯗꯃꯤꯅꯤꯁꯇ꯭ꯔꯦꯇꯤꯞ ꯁꯦꯄꯔꯦꯠ ꯑꯦꯗꯃꯤꯅꯤꯁꯇ꯭ꯔꯦꯁꯟꯁꯤ, ꯑꯦꯗꯃꯤꯅꯤꯁꯇ꯭ꯔꯦꯁꯟ ꯑꯃ ꯂꯩꯅꯅꯕ ꯍꯣꯠꯅꯔꯛꯄꯒꯤ ꯈꯣꯡꯊꯥꯡꯅꯤ ꯍꯥꯏ ꯑꯩ ꯑꯍꯥꯟꯕꯗ ꯊꯝꯖꯒꯦ꯫ ꯌꯥꯝ ꯐꯖꯕ ꯋꯥꯐꯝ ꯊꯝꯕꯤ꯫ ꯑꯗꯨꯒ ꯑꯣꯖꯥ, ꯍꯧꯖꯤꯛꯁꯤ ꯉꯔꯥꯡꯁꯨ ꯑꯩꯈꯣꯏ ꯅꯣꯡꯃ ꯅꯣꯡꯃ ꯀꯥꯟꯅꯔꯒ ꯑꯩꯈꯣꯏ ꯁꯦꯀ꯭ꯌꯨꯔꯤꯇꯤ ꯑꯦꯗꯚꯥꯏꯖꯔ ꯇꯨ CM, ꯁ꯭ꯀꯨꯜꯁꯤꯡꯒ ꯑꯩꯈꯣꯏ ꯍꯦꯛ ꯎꯅꯕꯒꯤ ꯊꯕꯛꯁꯦ ꯆꯠꯊꯩ꯫ ꯑꯗ ꯃꯥꯅ ꯉꯔꯥꯡ ꯐꯣꯡꯗꯣꯛꯈꯤꯕꯗ ꯑꯩꯈꯣꯏ ꯒ꯭ꯔꯥꯎꯟ ꯔꯤꯌꯦꯂꯤꯇꯤꯗ ꯑꯩꯈꯣꯏ ꯄꯥꯎꯃꯤꯁꯤꯡꯅ ꯆꯠꯂꯒ ꯊꯋꯥꯏ ꯈꯨꯕꯥꯛꯇ ꯍꯥꯞꯄꯒ ꯑꯩꯈꯣꯏꯒꯤ ꯇꯝꯕ ꯄꯥꯎꯁꯤꯡꯁꯤ ꯑꯩꯈꯣꯏꯒꯤ ꯆꯦꯗ ꯉꯥꯛꯇ ꯂꯥꯛꯄ, ꯑꯩꯈꯣꯏ ꯃꯣꯏꯗ ꯑꯣꯐꯤꯁꯤꯌꯦꯜ ꯑꯣꯏꯅ ꯆꯦꯗ ꯂꯥꯛꯇ꯭ꯔꯒꯗꯤ ꯍꯦꯛꯇ ꯍꯥꯏꯗꯕ ꯋꯥꯐꯝꯁꯨ ꯂꯩꯕꯅꯤ꯫ ꯍꯧꯖꯤꯛ ꯇꯣꯉꯥꯟ ꯇꯣꯉꯥꯟꯕ ꯖꯒꯥꯁꯤꯡꯗ ꯇꯣꯔꯕꯨꯡ ꯕꯪꯂꯥꯗ ꯑꯩꯈꯣꯏ ꯔꯦꯄꯤꯗ ꯑꯦꯛꯁꯟ ꯐꯣꯔꯁ ꯂꯥꯛꯑꯀꯥꯟꯗꯅꯤ, ꯑꯗꯨꯒ ꯌꯨꯝ 15 ꯑꯩꯈꯣꯏ ꯃꯩ ꯊꯥꯈꯤꯕꯁꯤ꯫ ꯍꯧꯖꯤꯛ ꯍꯧꯖꯤꯛꯁꯨ ꯑꯩꯈꯣꯏ ꯉꯔꯥꯡ ꯑꯩꯈꯣꯏꯒꯤ ꯑꯦꯂꯤꯠ ꯇꯤꯚꯤꯒꯤ ꯇꯤꯝꯅ ꯑꯩꯈꯣꯏ ꯇ꯭ꯔꯣꯡꯂꯥꯎꯕꯤ ꯑꯗꯨꯒ ꯇꯦꯔꯥ ꯈꯣꯡꯁꯥꯡꯕꯤ ꯃꯔꯛꯇ ꯂꯩꯕ ꯍꯧꯖꯤꯛ ꯚꯤꯖꯨꯑꯦꯜ ꯐꯨꯇꯦꯖ ꯎꯠꯆꯔꯛꯀꯦ꯫ ꯐꯖꯅ ꯇꯛꯁꯤꯜꯂꯛꯑꯀꯥꯟꯗ ꯆꯤꯡꯗꯒꯤ ꯀꯨꯝꯊꯔꯛꯑꯒ ꯍꯧꯖꯤꯛ ꯑꯩꯈꯣꯏ ꯋꯥꯇꯔ ꯁꯄ꯭ꯂꯥꯏꯒꯤ ꯂꯩꯔꯤꯕ ꯑꯩꯈꯣꯏ ꯀꯩꯅꯣꯁꯦ, ꯑꯣꯐꯤꯁꯁꯤ ꯃꯣꯏꯅ ꯑꯣꯀꯨꯄꯥꯏ ꯇꯧꯁꯤꯜꯂꯒ ꯄꯨꯔꯥ ꯑꯩꯈꯣꯏ ꯁꯣꯐꯤꯁꯇꯤꯀꯦꯇꯦꯠ ꯋꯤꯄꯟ ꯃꯌꯥꯝ ꯑꯃꯒ ꯄꯥꯏꯔꯒ ꯂꯩꯕ ꯐꯨꯇꯦꯖꯁꯨ ꯑꯩꯈꯣꯏ ꯊꯥꯖꯔꯛꯀꯦ꯫ ꯑꯗꯨꯅ ꯍꯧꯖꯤꯛꯁꯤ ꯇꯣꯉꯥꯟ ꯇꯣꯉꯥꯟꯕ ꯖꯒꯥꯁꯤꯡꯗ ꯑꯩꯈꯣꯏ ꯔꯦꯄꯤꯗ ꯑꯦꯛꯁꯟ ꯐꯣꯔꯁ ꯃꯌꯥꯝ ꯑꯃ ꯂꯥꯛꯑꯒꯁꯨ ꯄ꯭ꯔꯖꯥ ꯃꯤꯌꯥꯝꯅ ꯊꯥꯖꯗꯕ, ꯃꯣꯏ ꯂꯩ ꯂꯩꯅ ꯃꯣꯏꯒꯤ ꯃꯃꯥꯡꯗ ꯑꯩꯈꯣꯏ ꯌꯨꯝ ꯀꯩ ꯀꯌꯥ ꯑꯃ ꯃꯩ ꯊꯥꯍꯟꯈꯤ ꯍꯥꯏꯕꯒꯤ ꯑꯗꯨꯒꯨꯝꯕ ꯑꯦꯂꯤꯒꯦꯁꯟ ꯃꯌꯥꯝ ꯑꯃ ꯂꯩ꯫ ꯍꯧꯖꯤꯛ ꯚꯤꯗꯤꯑꯣꯁꯦ ꯎꯕꯤꯔꯤꯕꯁꯤꯅꯤ, ꯍꯧꯖꯤꯛ ꯂꯩꯔꯤꯕ ꯑꯩꯈꯣꯏꯅ ꯑꯉꯥꯡꯕꯅ, ꯑꯣꯖꯥꯅꯗꯤ ꯎꯕꯤꯔꯝꯃꯔꯣꯏ, ꯑꯩꯈꯣꯏ ꯍꯧꯖꯤꯛ ꯅꯦꯠꯀꯤ ꯈꯤꯇꯪ ꯄ꯭ꯔꯣꯕ꯭ꯂꯦꯝ ꯂꯩꯕꯅꯤꯅ꯫ ꯍꯥꯏꯔꯤꯕ ꯖꯒꯥꯁꯤꯡ ꯑꯁꯤ ꯑꯩꯈꯣꯏ ꯀꯨꯀꯤ ꯃꯤꯂꯤꯇꯦꯟꯠꯁꯤꯡꯅ ꯍꯣꯏ, ꯁꯣꯐꯤꯁꯇꯤꯀꯦꯇꯦꯠ ꯋꯤꯄꯟꯁꯤ ꯍꯥꯞꯄꯒ ꯄꯥꯏꯔꯒ ꯂꯩꯕ ꯖꯒꯥꯅꯤ꯫ ꯍꯧꯖꯤꯛ ꯂꯩꯔꯤꯕꯁꯤꯡꯁꯤ ꯁꯤꯒꯤ ꯑꯩꯈꯣꯏ ꯇꯦꯔꯥ ꯈꯣꯡꯁꯥꯡꯕꯤ, ꯑꯗꯨꯒ ꯇ꯭ꯔꯣꯡꯂꯥꯎꯕꯤꯒꯤ ꯖꯒꯥꯁꯤꯡꯗ ꯂꯩꯔꯤꯕ, ꯍꯧꯖꯤꯛ ꯂꯩꯔꯤꯕ ꯐꯤꯕꯝ ꯑꯁꯤꯅꯤ꯫ ꯑꯗꯨꯅ ꯁ꯭ꯋꯥꯏꯁꯤꯗ ꯑꯩꯈꯣꯏ ꯁꯦꯟꯇ꯭ꯔꯦꯜ ꯄꯦꯔꯥꯃꯤꯂꯤꯇꯔꯤ ꯐꯣꯔꯁ ꯑꯗꯨꯒ ꯔꯦꯄꯤꯗ ꯑꯦꯛꯁꯟ ꯐꯣꯔꯁ ꯃꯌꯥꯝ ꯑꯃ ꯂꯥꯛꯑꯒꯁꯨ ꯀꯥꯟꯅꯗ꯭ꯔꯦ ꯍꯥꯏꯕ ꯋꯥꯐꯝꯁꯤ ꯂꯩꯔꯤꯁꯤ ꯍꯧꯖꯤꯛ ꯎꯕꯤꯔꯤꯕ ꯑꯁꯤꯅꯤ ꯑꯩꯈꯣꯏꯅ ꯑꯉꯥꯡꯕꯅ ꯔꯥꯎꯟ ꯀꯣꯏꯁꯤꯜꯂꯒ ꯊꯝꯃꯤꯕ ꯑꯁꯤ꯫ ꯑꯗꯨꯅ ꯆꯪꯁꯤꯟꯕ ꯌꯥꯗꯕ ꯑꯩꯈꯣꯏꯒꯤ ꯄꯥꯎꯃꯤ ꯇꯤꯝꯅ ꯆꯪꯉꯨꯕ ꯃꯇꯝꯗꯁꯨ ꯃꯗꯨꯗ ꯑꯩꯈꯣꯏ CRPFꯀꯤ ꯀꯥꯡꯕꯨ ꯂꯩꯔꯤꯕꯁꯤꯡꯅ ꯆꯪꯗꯅꯕ ꯋꯥꯐꯝ ꯂꯩꯔꯛꯏ꯫ ꯑꯗꯨꯒ ꯃꯔꯨꯑꯣꯏꯅ ꯑꯩꯈꯣꯏ ꯀꯨꯀꯤ ꯇꯥꯕ ꯑꯦꯔꯤꯌꯥꯁꯤꯡꯒꯤ ꯄꯥꯎ ꯄꯤꯅꯕ ꯍꯣꯠꯅꯕꯅꯤ, ꯑꯩꯈꯣꯏ ꯆꯪꯕ ꯌꯥꯗꯕꯁꯤꯅꯤ꯫ ꯑꯩꯈꯣꯏꯅ ꯑꯦꯅꯤ ꯑꯩꯈꯣꯏꯒꯤ ꯃꯤꯗꯤꯌꯥꯗꯗꯤ ꯑꯗꯨꯒꯨꯝꯕ ꯕꯥꯏꯁ ꯂꯩꯕ ꯑꯗꯨꯝꯕ ꯃꯐꯝ ꯂꯩꯇꯦ꯫ ꯐꯦꯛꯇꯨꯅꯤ ꯑꯩꯈꯣꯏꯅ ꯊꯝꯗꯣꯏꯁꯤ꯫ ꯑꯗꯨꯅ ꯑꯩꯈꯣꯏꯅ ꯗꯨꯙ ꯀꯥ ꯗꯨꯙ, ꯄꯥꯅꯤ ꯀꯥ ꯄꯥꯅꯤ ꯍꯥꯏꯕꯗꯨꯅꯤ ꯑꯩꯈꯣꯏꯅ ꯍꯥꯏꯕꯗꯣ, ꯍꯥꯏꯅꯕꯗꯣ꯫ ꯑꯗꯨꯅ ꯍꯧꯖꯤꯛ ꯐꯥꯎꯕꯗ ꯍꯧꯖꯤꯛ ꯂꯩꯔꯤꯕ ꯐꯤꯕꯝꯁꯤꯡꯁꯤꯗꯤ ꯁꯤꯗꯩꯗ ꯑꯩꯈꯣꯏ ꯃꯅꯤꯄꯨꯔ ꯂꯩꯉꯥꯛꯅ ꯑꯩꯈꯣꯏ ꯁꯦꯟꯅꯕ ꯉꯝꯃꯣꯏꯗꯕ ꯑꯣꯏꯔꯒꯗꯤ ꯑꯩꯈꯣꯏ ꯈꯨꯠꯂꯥꯏ ꯄꯤꯕꯤꯔꯣ, ꯑꯩꯈꯣꯏ ꯊꯦꯡꯅꯖꯔꯒꯦ ꯀꯥꯏꯕ ꯃꯐꯝꯁꯨ ꯄ꯭ꯔꯖꯥꯁꯤꯡꯒꯤ ꯂꯥꯛꯑꯦ꯫ ꯑꯗꯨꯅ ꯁꯨꯒꯥꯏꯃ ꯉꯁꯥꯏ ꯊꯝꯈꯤꯕꯗꯨꯅꯤ, ꯇꯣꯉꯥꯟ ꯇꯣꯉꯥꯟꯕ ꯑꯦꯂꯤꯒꯦꯁꯟ, ꯔꯨꯠ ꯀꯣꯖꯁꯤ ꯀꯔꯤꯅꯣ, ꯁꯤꯒꯤ ꯐꯦꯛ ꯐꯥꯏꯟꯗꯤꯡ ꯑꯃ ꯊꯝꯅꯕꯒꯤ ꯋꯥꯐꯝꯁꯨ ꯇꯣꯉꯥꯟ ꯇꯣꯉꯥꯟꯕ ꯂꯩ꯫ ꯑꯗꯒꯤ ꯖꯁꯇꯤꯁ ꯐꯣꯔ ꯁꯤꯇꯤꯖꯟꯁꯅ ꯐꯣꯡꯗꯣꯛꯄꯁꯨ ꯑꯩꯈꯣꯏ ꯍꯧꯖꯤꯛ ꯏꯟꯇꯔꯅꯦꯠ ꯊꯤꯡꯕꯁꯤ ꯇꯥꯔꯤꯛ 21 ꯐꯥꯎꯕ ꯅꯨꯃꯤꯠ 5ꯅꯤꯃꯨꯛ ꯁꯥꯡꯗꯣꯛꯈ꯭ꯔꯦ꯫ ꯉꯔꯥꯡ ꯇꯥꯡ 16ꯇ ꯂꯣꯏꯕꯅꯤ꯫ ꯑꯗꯨꯅ ꯑꯩꯈꯣꯏ ꯏꯟꯇꯔꯅꯦꯠꯁꯦ ꯊꯤꯡꯕꯤꯗꯅꯕ ꯑꯁꯤꯅ ꯑꯆꯧꯕ ꯄ꯭ꯔꯖꯥꯁꯤꯡꯅ ꯑꯋꯥꯕ ꯑꯃ ꯑꯣꯏ꯫ ꯏꯚꯟ ꯁꯦ ꯑꯩꯈꯣꯏꯒꯤ ꯁꯣꯁꯤꯌꯦꯜ ꯃꯤꯗꯤꯌꯥ, ꯋꯥꯠꯁꯑꯞ ꯅꯠꯇ꯭ꯔꯒ ꯁꯦ ꯐꯦꯁꯕꯨꯛ ꯀꯔꯤ ꯀꯔꯥ ꯊꯤꯡꯕꯤꯔꯒꯁꯨ ꯏꯟꯇꯔꯅꯦꯠꯀꯤ ꯄꯩꯁꯥ ꯊꯥꯅꯕ ꯃꯄꯥꯟꯗ ꯂꯩꯕ ꯀꯔꯤ ꯀꯔꯥꯁꯤꯡꯁꯤ ꯌꯥꯝꯅ ꯋꯥꯕꯒꯤ ꯄꯥꯎꯁꯦ ꯑꯩꯈꯣꯏꯗꯁꯨ ꯂꯥꯛꯏ꯫ ꯑꯗꯨꯅ ꯁ꯭ꯋꯥꯏꯁꯤꯗ ꯍꯧꯖꯤꯛ ꯑꯣꯏꯔꯤꯕ ꯐꯤꯕꯝ, ꯔꯦꯄꯤꯗ ꯑꯦꯛꯁꯟ ꯐꯣꯔꯁ ꯂꯩꯔꯒꯁꯨ ꯄ꯭ꯔꯖꯥꯁꯤꯡꯗ ꯇꯪꯗꯨ ꯇꯥꯕ ꯂꯩꯇ꯭ꯔꯤꯕ, ꯑꯗꯨꯒ ꯅꯦꯠ ꯊꯤꯡꯕꯒꯤ ꯋꯥꯐꯝ ꯂꯩꯔꯤꯕ, ꯑꯗꯒꯤ ꯑꯩꯈꯣꯏ ꯁꯨꯒꯤ ꯁꯥꯡꯗꯣꯛꯄ ꯌꯥꯔꯣꯏ ꯍꯥꯏꯕ ꯀꯣꯀꯣꯃꯤꯅ ꯊꯝꯃꯤꯕ ꯋꯥꯐꯝ ꯃꯌꯥꯝꯁꯤꯡ ꯑꯁꯤ ꯄꯨꯟꯁꯤꯜꯂꯀꯥꯟꯗ ꯑꯣꯖꯥ, ꯁ꯭ꯋꯥꯏ ꯃꯇꯥꯡꯗꯗꯤ ꯀꯔꯤ ꯍꯥꯏꯕꯤꯅꯤꯡꯕ ꯂꯩ? ꯍꯧꯖꯤꯛ ꯑꯩꯈꯣꯏꯒꯤ ꯌꯥꯝꯅ ꯂꯨꯔꯤꯕꯗꯤ ꯍꯧꯖꯤꯛꯁꯦ ꯑꯩꯈꯣꯏꯒꯤ ꯃꯅꯤꯄꯨꯔ ꯂꯩꯉꯥꯛꯅꯗꯤ ꯂꯥꯎꯔꯤ, ꯑꯗꯩ ꯏꯟꯗꯤꯌꯥ ꯂꯩꯉꯥꯛꯅꯁꯨ ꯍꯥꯏꯔꯤ, ꯁꯨꯃꯥꯏꯅ ꯇꯧꯗꯅ ꯑꯩꯈꯣꯏꯒꯤ ꯌꯥꯝꯅ ꯀꯟꯇ꯭ꯔꯣꯜ ꯇꯧꯔꯒ ꯊꯝꯃꯦ, ꯄꯤꯁ ꯑꯣꯏꯔꯦ, ꯌꯥꯝꯅ ꯃꯌꯥꯝꯁꯨ ꯂꯣꯏꯅ ꯍꯟꯅꯈ꯭ꯔꯦ ꯈꯣꯠꯇꯅ, ꯍꯟꯅꯅꯕꯁꯨ ꯇꯧꯔꯤ ꯀꯥꯏꯅ ꯇꯧꯗꯅ ꯃꯣꯏꯅꯗꯤ ꯑꯗꯨꯝ ꯏꯔꯥꯏ ꯂꯥꯏꯅ ꯍꯥꯏꯗꯣꯛꯄ꯫ ꯑꯗꯨ ꯇꯧꯕꯒꯤꯗꯤ ꯑꯩꯈꯣꯏꯅ ꯑꯁꯦꯡꯕ ꯔꯤꯌꯦꯜ ꯒ꯭ꯔꯥꯎꯟ ꯔꯤꯌꯦꯂꯤꯇꯤꯗ ꯌꯦꯡꯉꯨꯔꯒꯗꯤ ꯑꯩꯈꯣꯏꯅ ꯊꯥꯒꯠꯂꯛꯂꯤꯕ ꯑꯩꯈꯣꯏꯒꯤ ꯚꯤꯗꯤꯑꯣꯗ ꯀꯩꯗ ꯑꯩꯈꯣꯏ ꯇꯥꯏꯋꯥꯟꯗ ꯂꯩꯕꯅꯤꯅ ꯑꯩꯈꯣꯏ ꯃꯄꯥꯟꯗꯒꯤ ꯊꯥꯔꯛꯄ ꯚꯤꯗꯤꯑꯣꯁꯤꯅ ꯑꯗꯨꯝ ꯐꯪꯉꯦꯕ, ꯁꯤꯗ ꯂꯣꯏ ꯎꯕ ꯐꯪꯉꯦꯕꯀꯣ꯫ ꯑꯗꯨꯅ ꯃꯗꯨ ꯎꯔꯨꯕ ꯃꯇꯨꯡꯗꯗꯤ ꯑꯩꯈꯣꯏ ꯇ꯭ꯔꯣꯡꯂꯥꯎꯕꯤꯗ, ꯇꯦꯔꯥ ꯈꯣꯡꯁꯥꯡꯕꯤꯗꯒ ꯇꯧꯔꯤꯕ ꯍꯧꯖꯤꯛ ꯃꯣꯏꯒꯤ ꯀꯨꯀꯤ ꯆꯤꯟ ꯑꯥꯔꯃꯤꯁꯤꯡ, ꯑꯩꯈꯣꯏꯒꯤ ꯂꯥꯜꯍꯧꯕꯁꯤꯡꯅ ꯕꯤꯜꯗꯤꯡꯒꯗꯣ ꯂꯧꯁꯤꯜꯂꯒ ꯇꯧꯔꯤꯕ, ꯔꯦꯗ ꯁꯔꯀꯜꯅ ꯀꯣꯏꯁꯤꯜꯂ ꯑꯩꯈꯣꯏꯅ ꯚꯤꯗꯤꯑꯣꯗ ꯎꯕ ꯐꯪꯉꯤꯁꯦ꯫ ꯁꯤꯅ ꯇꯥꯛꯄꯗꯤ ꯂꯩꯉꯥꯛꯅ ꯀꯟꯇ꯭ꯔꯣꯜ ꯇꯧꯔꯦ ꯍꯥꯏꯖꯔꯒꯁꯨ, ꯑꯗꯒꯤ ꯂꯩꯔꯤꯕ ꯈꯨꯟꯖꯥꯁꯤꯡ, ꯑꯩꯈꯣꯏꯒꯤ ꯃꯔꯨꯑꯣꯏꯅ ꯑꯩꯈꯣꯏ ꯃꯩꯇꯩ ꯈꯨꯟꯖꯥꯁꯤꯡ ꯑꯁꯤ ꯁꯦꯐ ꯑꯣꯏꯔꯦ ꯍꯥꯏꯖꯔꯒꯁꯨ, ꯑꯁꯦꯡꯕ ꯔꯤꯌꯦꯜ ꯒ꯭ꯔꯥꯎꯟ, ꯑꯩꯈꯣꯏ ꯒ꯭ꯔꯥꯎꯟ ꯔꯤꯌꯦꯂꯤꯇꯤꯗ ꯌꯦꯡꯉꯨꯔꯒꯗꯤ, ꯑꯁꯦꯡꯕ ꯐꯤꯕꯝꯗꯨ ꯌꯦꯡꯉꯨꯔꯒꯗꯤ ꯃꯗꯨ ꯑꯣꯏꯗꯦ꯫ ꯃꯔꯝꯗꯤ ꯍꯥꯏꯔꯤꯕ ꯃꯐꯝꯁꯤꯡ ꯑꯁꯤꯗ ꯍꯧꯖꯤꯛ ꯇꯧꯔꯤꯁꯤ, ꯍꯧꯖꯤꯛ ꯑꯩꯈꯣꯏ ꯖꯤꯠꯅ ꯍꯥꯏꯕꯤꯒꯦ ꯑꯗꯨꯃꯥꯏꯅ ꯑꯩꯈꯣꯏꯒꯤ ꯉꯁꯥꯏꯒꯤ ꯐꯣꯔꯒꯦꯠ ꯑꯕꯥꯎꯠ ꯃꯤꯗꯤꯌꯥ, ꯃꯤꯗꯤꯌꯥ ꯄꯔꯁꯟꯁꯤ ꯇꯣꯛꯈ꯭ꯔꯣ, ꯑꯗꯨꯒ ꯑꯩꯈꯣꯏꯒꯤ ꯃꯤꯆꯝ ꯃꯤꯌꯥꯝꯗꯤ ꯇꯣꯛꯈ꯭ꯔꯣꯕ꯫ ꯑꯩꯈꯣꯏꯒꯤ ꯍꯧꯖꯤꯛ ꯃꯣꯏ ꯁꯤꯐꯥꯏ ꯐꯥꯎ, ꯀꯃꯥꯟꯗꯣꯁꯤꯡ, ꯑꯗꯒꯤ ꯃꯣꯏ ꯑꯥꯔꯃꯤ ꯐꯥꯎ ꯆꯪ ꯉꯝꯗ꯭ꯔꯤꯕꯅꯦꯕ ꯃꯣꯏꯗ ꯈꯨꯠ ꯊꯥꯔꯛꯄꯗ, ꯑꯩꯈꯣꯏꯒꯤ ꯀꯨꯀꯤ ꯂꯥꯜꯍꯧꯕꯁꯤꯡ ꯑꯁꯤꯅ꯫ ꯑꯗꯨꯃꯥꯏꯅ ꯂꯩꯔꯒꯗꯤ ꯀꯃꯥꯏꯅ ꯇꯧꯗꯅ ꯑꯩꯈꯣꯏꯒꯤ ꯍꯧꯖꯤꯛ ꯃꯤꯆꯝ ꯃꯤꯌꯥꯝꯁꯤꯅꯗꯤ, ꯍꯥꯏꯗꯤ ꯃꯔꯨ ꯑꯣꯏꯅ ꯑꯩꯈꯣꯏ ꯆꯤꯡꯌꯥ ꯇꯝꯌꯥꯗ ꯂꯩꯔꯤꯕ ꯑꯩꯈꯣꯏꯒꯤ ꯈꯨꯟ ꯃꯆꯥ ꯃꯆꯥ ꯇꯥꯗꯅ ꯂꯩꯔꯤꯕ ꯑꯩꯈꯣꯏ ꯃꯩꯇꯩꯁꯤꯡ ꯀꯃꯥꯏꯅ ꯇꯧꯅ ꯍꯤꯡꯕ ꯉꯝꯒꯗꯧꯔꯤꯕꯅꯣꯕ? ꯃꯁꯤ ꯑꯩꯈꯣꯏꯒꯤ ꯑꯦꯛꯖꯤꯁꯇꯦꯟꯁꯇ ꯌꯥꯝꯅ ꯆꯥꯎꯕ ꯊ꯭ꯔꯦꯠ ꯑꯃꯅꯦꯕ꯫ ꯑꯗꯨꯅ ꯁꯤꯒꯤ ꯃꯇꯥꯡꯁꯤꯗꯩꯁꯤꯗ ꯑꯩꯈꯣꯏꯅ ꯁꯦꯟꯇꯔꯗ ꯍꯥꯏꯖꯅꯤꯡꯕꯗꯤ, ꯃꯣꯏꯅ ꯊꯥꯔꯛꯏꯕ ꯑꯩꯈꯣꯏꯒꯤ ꯑꯩꯈꯣꯏꯒꯤ ꯔꯦꯄꯤꯗ ꯑꯦꯛꯁꯟ ꯐꯣꯔꯁ ꯀꯥꯏꯅ ꯇꯧꯔꯤꯕ ꯑꯩꯈꯣꯏꯒꯤ ꯁꯦꯟꯇ꯭ꯔꯦꯜ ꯄꯦꯔꯥꯃꯤꯂꯤꯇꯔꯤ ꯑꯥꯔꯃꯤꯁꯤꯡ ꯑꯁꯤ ꯃꯣꯏꯅ ꯁꯨꯃꯥꯏꯅ ꯊꯥꯔꯒ ꯑꯩꯈꯣꯏꯅ ꯍꯥꯏꯔꯤ ꯍꯥꯏꯔꯤꯕ ꯑꯩꯈꯣꯏꯒꯤ ꯏꯝꯐꯥꯜ ꯃꯌꯥꯗ, ꯏꯝꯐꯥꯜ ꯃꯅꯨꯡꯗ ꯂꯣꯏꯅ ꯊꯝꯖꯤꯟꯕ, ꯇꯝꯄꯥꯛꯇ ꯊꯝꯖꯤꯟꯕ, ꯑꯩꯈꯣꯏ ꯑꯗꯨꯒꯤ ꯃꯍꯨꯠꯇ ꯑꯩꯈꯣꯏꯅ ꯀꯔꯤꯒꯤꯅꯣꯕ ꯃꯣꯏꯅ ꯍꯥꯏꯔꯤꯕ ꯏꯐꯦꯛꯇꯦꯗ ꯑꯣꯏꯔꯤꯕ, ꯌꯥꯝꯅ ꯗꯦꯟꯖꯔ ꯑꯣꯏꯔꯤꯕ ꯑꯩꯈꯣꯏꯒꯤ ꯁ꯭ꯇ꯭ꯔꯣꯡ ꯍꯣꯜ ꯑꯣꯏꯔꯤꯕ ꯀꯨꯀꯤ ꯆꯤꯟ ꯑꯩꯈꯣꯏꯒꯤ ꯃꯤꯂꯤꯇꯦꯟꯠꯁꯤꯡꯁꯤꯅ ꯁ꯭ꯇ꯭ꯔꯣꯡ ꯍꯣꯜ ꯑꯣꯏꯅ ꯂꯩꯔꯤꯕ ꯃꯐꯝꯁꯤꯡ ꯑꯗꯨ ꯊꯥꯖꯤꯜꯂꯒ ꯃꯈꯣꯏꯗꯣ ꯇꯪꯈꯥꯏꯗ꯭ꯔꯤꯕꯅꯣꯕ? ꯀꯔꯤꯒꯤ ꯇꯪꯈꯥꯏꯗ꯭ꯔꯤꯕꯅꯣ? ꯃꯔꯝꯗꯤ ꯍꯥꯏꯔꯤꯕ ꯑꯩꯈꯣꯏꯒꯤ ꯃꯣꯏꯁꯤ ꯑꯩꯈꯣꯏꯒꯤ ꯁꯁꯄꯦꯟꯁꯟ ꯑꯣꯄꯔꯦꯁꯟꯗꯁꯨ ꯂꯩ ꯍꯥꯏꯕꯁꯤ ꯈꯪꯂꯤꯕꯅꯤ꯫ ꯑꯗꯨ ꯂꯩꯅ ꯂꯩꯅ ꯃꯣꯏꯅ ꯈꯨꯠꯂꯥꯏ ꯄꯥꯏꯔꯒ ꯑꯩꯈꯣꯏꯒꯤ ꯃꯤꯆꯝ ꯃꯤꯌꯥꯝꯗ ꯂꯥꯟꯗꯥꯔꯤꯕ, ꯄꯨꯂꯤꯁꯇ ꯂꯥꯟꯗꯥꯔꯤꯕꯁꯤ ꯃꯗꯨ ꯃꯣꯏꯅ ꯈꯪꯅ ꯈꯪꯅ ꯀꯔꯤꯒꯤꯅꯣꯕ ꯃꯣꯏꯒꯤ ꯃꯥꯌꯣꯛꯇ ꯃꯣꯏꯅ ꯇꯥꯟꯊꯣꯛꯄ, ꯂꯥꯟꯗꯥꯗꯅ ꯇꯥꯟꯊꯣꯛꯄ ꯉꯝꯗ꯭ꯔꯤꯕꯁꯦ? ꯃꯁꯤꯅ ꯇꯥꯛꯄꯗꯤ ꯍꯧꯖꯤꯛ ꯍꯥꯏꯔꯤꯕ ꯃꯈꯣꯏꯅ ꯁꯦꯟꯇ꯭ꯔꯦꯜꯅ ꯊꯥꯔꯛꯏꯕ ꯑꯩꯈꯣꯏꯒꯤ ꯄꯦꯔꯥꯃꯤꯂꯤꯇꯔꯤꯁꯤꯡ ꯑꯁꯤꯒꯤ ꯐꯪꯁꯟꯁꯦ, ꯑꯩꯈꯣꯏ ꯃꯣꯏꯒꯤ ꯊꯕꯛꯁꯦ ꯃꯊꯧ ꯅꯤꯡꯊꯤꯅ ꯄꯥꯡꯊꯣꯛꯇ꯭ꯔꯦ ꯍꯥꯏꯕꯅꯤ꯫ ꯑꯗꯨꯒ ꯂꯣꯏꯅꯅ ꯑꯩꯈꯣꯏꯒꯤ ꯂꯝꯗꯝ ꯂꯝꯗꯝꯁꯤꯗ ꯂꯩꯔꯤꯕ ꯈꯨꯡꯒꯪꯁꯤꯡꯗ ꯂꯩꯔꯤꯕ, ꯆꯤꯡꯌꯥ ꯇꯝꯌꯥꯗ ꯂꯩꯔꯤꯕ ꯑꯩꯈꯣꯏꯒꯤ ꯃꯩꯇꯩ ꯃꯤꯇꯩꯁꯤꯡ ꯍꯧꯖꯤꯛ ꯐꯥꯎꯕꯗ ꯃꯣꯏ ꯅꯦꯅꯥ ꯇꯥꯅ ꯂꯩꯕ ꯉꯝꯗ꯭ꯔꯦꯕ꯫ ꯑꯗꯣ ꯀꯃꯥꯏꯅ ꯇꯧꯗꯅ ꯍꯥꯏꯔꯤꯕ ꯃꯤꯌꯥꯝꯁꯤꯡ ꯑꯁꯤ ꯁꯨꯃꯥꯏꯅ ꯂꯩꯕ ꯉꯝꯗ꯭ꯔꯒꯗꯤ ꯀꯔꯤ ꯋꯥꯍꯟꯊꯣꯛ ꯂꯩꯔꯤꯕꯒꯦꯕ ꯑꯩꯈꯣꯏꯅ ꯁꯦꯟꯇ꯭ꯔꯦꯜꯗꯒꯤ ꯊꯥꯔꯛꯏꯁꯦ, ꯁꯦꯟꯇ꯭ꯔꯦꯜꯗꯒꯤ ꯊꯥꯔꯛꯏꯕ? ꯑꯗꯨꯅ ꯍꯥꯏꯔꯛꯏꯁꯤꯅ ꯑꯗꯨꯒꯤ ꯃꯇꯥꯡꯗꯨ ꯂꯥꯛꯄꯗꯒꯤꯅꯦ ꯑꯩꯈꯣꯏꯅ ꯉꯁꯥꯏꯒꯤ ꯑꯩꯈꯣꯏꯒꯤ ꯁꯨꯗ ꯂꯩꯔꯤꯕ, ꯍꯥꯏꯗꯤ ꯁꯁꯄꯦꯟꯁꯟ ꯑꯣꯄꯔꯦꯁꯟꯗ ꯂꯩꯔꯤꯕ ꯑꯩꯈꯣꯏꯒꯤ ꯀꯨꯀꯤ ꯆꯤꯟ ꯃꯤꯂꯤꯇꯦꯟꯠꯁꯤꯡ ꯑꯁꯤ ꯀꯟꯇ꯭ꯔꯣꯜ ꯇꯧꯕ ꯉꯝꯗ꯭ꯔꯒꯗꯤ, ꯃꯣꯏꯒꯤ ꯒ꯭ꯔꯥꯎꯟ ꯔꯨꯜꯗꯨ ꯄꯥꯏꯔꯒ ꯆꯠꯍꯟꯕ ꯉꯝꯗ꯭ꯔꯒꯗꯤ ꯀꯔꯤꯒꯤꯗꯃꯛꯇ ꯑꯩꯈꯣꯏꯅ ꯁꯁꯄꯦꯟꯁꯟ ꯑꯣꯄꯔꯦꯁꯟ ꯊꯝꯒꯗꯧꯔꯤꯕꯅꯣꯕ? ꯑꯗꯨ ꯊꯝꯕꯒꯤ ꯃꯤꯅꯤꯡꯗꯣ ꯂꯩꯇꯦ, ꯋꯥꯍꯟꯊꯣꯛ ꯂꯩꯇꯦꯕ꯫ ꯑꯗꯨꯅ ꯍꯧꯖꯤꯛ ꯑꯩꯈꯣꯏꯒꯤ ꯀꯣꯀꯣꯃꯤꯅ ꯀꯥ ꯇꯧꯔꯛꯏꯕ, ꯑꯩꯈꯣꯏ SOꯁꯤꯡꯅ, ꯑꯩꯈꯣꯏꯒꯤ ꯁꯤꯚꯤꯜ ꯑꯣꯔꯒꯅꯥꯏꯖꯦꯁꯟꯁꯤꯡꯅ ꯍꯥꯏꯔꯛꯏꯕ, ꯀꯥꯡꯂꯨꯞ ꯀꯥꯡꯂꯨꯞꯁꯤꯡꯅ ꯍꯥꯏꯔꯛꯏꯕ ꯑꯗꯨꯒꯨꯝꯕ ꯑꯩꯈꯣꯏꯒꯤ ꯁꯁꯄꯦꯟꯁꯟ ꯑꯣꯄꯔꯦꯁꯟꯒꯤ ꯀꯩꯅꯣꯁꯦ, ꯃꯁꯤ ꯌꯥꯅꯆꯦꯁꯦ, ꯃꯁꯤꯒꯤ ꯌꯥꯅꯕꯁꯦ ꯇꯧꯕꯤꯔꯅꯨ, ꯃꯈꯥ ꯇꯥꯅ ꯇꯧꯕꯤꯔꯅꯨ ꯍꯥꯏꯔꯛꯏꯁꯦ ꯌꯥꯝꯅ ꯆꯨꯝꯃꯦꯕ꯫ ꯃꯁꯤ ꯑꯩꯁꯨ ꯁꯧꯒꯠꯆꯩꯌꯦꯕ꯫ ꯃꯔꯝꯗꯤ ꯑꯩꯈꯣꯏꯒꯤ ꯁꯦꯟꯇ꯭ꯔꯦꯜ ꯂꯩꯉꯥꯛꯅ ꯑꯃꯗꯤ ꯃꯅꯤꯄꯨꯔ ꯂꯩꯉꯥꯛꯅ ꯃꯗꯨꯒꯤ ꯑꯩꯈꯣꯏ ꯒ꯭ꯔꯥꯎꯟ ꯔꯨꯜꯁꯤꯡ ꯑꯗꯣ ꯏꯜꯂꯒ ꯆꯠꯍꯟꯕ ꯉꯝꯗ꯭ꯔꯕꯅꯤꯅ, ꯃꯁꯤꯒꯤ ꯀꯩꯅꯣꯁꯦ, ꯑꯩꯈꯣꯏꯒꯤ ꯁꯨꯁꯦ, ꯃꯁꯤ ꯂꯧꯊꯣꯛꯈꯤꯕꯅ ꯍꯦꯟꯅ ꯑꯩꯈꯣꯏꯅ ꯐꯔꯒꯅꯤ ꯍꯥꯏꯕꯁꯤ ꯃꯇꯥꯡꯁꯤꯅꯦꯕ꯫ ꯑꯩꯈꯣꯏꯒꯤ ꯁꯤꯒꯤ ꯃꯇꯥꯡꯁꯦ꯫ ꯑꯗꯨꯒ ꯑꯃꯅ ꯑꯩꯈꯣꯏꯒꯤ ꯏꯟꯇꯔꯅꯦꯠ ꯑꯃꯗꯤ ꯏꯟꯇꯔꯅꯦꯠꯁꯤ ꯑꯩꯈꯣꯏ ꯂꯩꯇꯗꯅ ꯍꯧꯖꯤꯛ ꯑꯩꯈꯣꯏ ꯍꯧꯖꯤꯛ ꯇꯧꯔꯤꯕꯁꯤꯐꯥꯎ, ꯑꯩꯈꯣꯏ ꯍꯧꯖꯤꯛ ꯋꯥꯔꯤ ꯁꯥꯔꯤꯕꯁꯤꯐꯥꯎ ꯁꯛꯀ ꯁꯛꯀ ꯎꯅꯅ ꯋꯥꯔꯤ ꯁꯥꯕ ꯉꯝꯗ꯭ꯔꯦ꯫ ꯑꯗꯒꯤ ꯃꯔꯨ ꯑꯣꯏꯅ ꯑꯩꯈꯣꯏꯒꯤ ꯃꯤꯗꯤꯌꯥꯒꯤ ꯄꯔꯁꯟꯁꯤꯡꯅ ꯄꯤꯖꯅꯤꯡꯂꯤꯕ ꯑꯁꯦꯡꯕ ꯒ꯭ꯔꯥꯎꯟ ꯔꯤꯌꯦꯂꯤꯇꯤꯗ ꯂꯩꯔꯤꯕ, ꯒ꯭ꯔꯥꯎꯟꯗ ꯂꯩꯔꯤꯕ ꯄꯥꯎꯁꯤꯡ ꯑꯁꯨ ꯇꯝꯅꯤꯡꯕꯗꯨꯁꯨ, ꯆꯪꯕ ꯌꯥꯕ ꯃꯐꯝꯗ ꯆꯪꯂꯒ ꯇꯧꯒꯗꯕ ꯑꯗꯨ ꯐꯥꯎꯕꯗ ꯉꯁꯥꯏꯒꯤ ꯏꯟꯇꯔꯅꯦꯠꯀꯤ ꯁꯤꯁꯇꯦꯝꯁꯤ ꯂꯩꯇ꯭ꯔꯕꯅꯤꯅ ꯃꯗꯨ ꯐꯥꯎꯕꯗ ꯃꯔꯤꯛ ꯆꯨꯝꯅ, ꯄꯔꯤꯡ ꯆꯨꯝꯅ ꯄꯥꯎꯁꯤ ꯄꯤꯕ ꯉꯝꯗ꯭ꯔꯦꯕ꯫ ꯑꯗꯨ ꯃꯁꯤ ꯏꯟꯇꯔꯅꯦꯠꯁꯤ ꯂꯩꯔꯁꯨ ꯂꯩꯇ꯭ꯔꯁꯨ ꯉꯁꯥꯏꯒꯤ ꯑꯩꯈꯣꯏꯒꯤ ꯐꯤꯕꯝꯁꯤꯗ ꯑꯩꯈꯣꯏꯒꯤ ꯁꯦꯐꯇꯤꯅꯦꯁ, ꯑꯩꯈꯣꯏꯒꯤ ꯁꯦꯀꯨꯔꯤꯇꯤꯒꯤ ꯃꯇꯥꯡꯁꯤꯗ ꯑꯩꯈꯣꯏꯒꯤ ꯃꯤꯆꯝ ꯃꯤꯌꯥꯝꯒꯤ ꯁꯦꯀꯨꯔꯤꯇꯤꯁꯤꯗ ꯊꯣꯏꯗꯣꯛꯅ ꯁꯦꯐꯇꯤ ꯑꯣꯏꯕꯒꯤ ꯂꯦꯚꯦꯜꯁꯤ ꯍꯦꯟꯒꯠꯇꯕꯅꯤꯅ, ꯃꯔꯨꯑꯣꯏꯅ ꯃꯤꯇꯩ ꯀꯝꯄꯅꯤꯗ ꯑꯗꯨ ꯂꯩꯇꯕꯅꯤꯅ, ꯑꯩꯈꯣꯏꯒꯤ ꯉꯁꯥꯏꯒꯤ ꯏꯟꯇꯔꯅꯦꯠꯁꯤ, ꯏꯟꯇꯔꯅꯦꯠ ꯂꯧꯊꯣꯛꯄꯒꯤ, ꯑꯩꯈꯣꯏꯒꯤ ꯏꯟꯇꯔꯅꯦꯠ ꯀꯩꯅꯣꯁꯤ ꯂꯧꯊꯣꯛꯄꯒꯤ ꯀꯩꯅꯣꯁꯤ, ꯋꯥꯍꯟꯊꯣꯛꯁꯤ ꯏꯔꯩ ꯂꯩꯇ꯭ꯔꯕ꯭ꯔꯥ ꯍꯥꯏꯅ ꯈꯜꯂꯦ꯫ ꯃꯔꯝ ꯃꯁꯤꯅ ꯍꯦꯟꯅ ꯑꯩꯈꯣꯏꯒꯤ ꯂꯥꯏꯔꯤꯛ ꯂꯥꯏꯁꯨ ꯇꯝꯕꯗ, ꯑꯗꯒꯤ ꯑꯣꯐꯤꯁꯇ ꯀꯩꯀꯩꯗ ꯑꯃ ꯑꯇꯩꯗ ꯍꯦꯟꯅ ꯍꯦꯟꯅ ꯑꯩꯈꯣꯏ ꯈꯨꯗꯣꯡꯆꯥꯗꯕꯁꯦ ꯄꯤꯕ꯭ꯔꯥ ꯍꯥꯏꯅ ꯑꯩ ꯈꯜꯂꯤ꯫ ꯑꯗꯨꯒ ꯑꯩꯈꯣꯏꯒꯤ ꯁꯤꯗ ꯅꯠꯇꯅ ꯑꯩꯈꯣꯏꯒꯤ ꯉꯁꯥꯏ ꯑꯩꯈꯣꯏꯒꯤ ꯖꯤꯠꯅ ꯄꯟꯕꯤꯈꯤꯕ ꯑꯩꯈꯣꯏ ꯅꯦꯁꯅꯦꯜ ꯍꯥꯏꯋꯦꯒꯤ ꯊꯤꯡꯖꯤꯟꯗꯅ, ꯕ꯭ꯂꯣꯀꯦꯠ ꯇꯧꯗꯅ ꯑꯩꯈꯣꯏꯒꯤ ꯃꯅꯤꯄꯨꯔꯗ ꯆꯤꯟꯖꯥꯛꯁꯤꯡ ꯌꯧꯕ ꯉꯝꯂꯛꯇꯕ, ꯑꯗꯒꯤ ꯑꯩꯈꯣꯏꯒꯤ ꯊꯥꯎ ꯅꯨꯡ ꯃꯇꯝ ꯆꯥꯅ ꯌꯧꯔꯛꯄ ꯉꯝꯂꯛꯇꯕꯅ ꯑꯩꯈꯣꯏꯒꯤ ꯏꯔꯝꯗꯝ ꯀꯪꯂꯩꯄꯥꯛꯁꯤꯗ ꯆꯤꯡꯗꯁꯨ, ꯇꯝꯗꯁꯨ, ꯁꯤꯇꯤꯗꯁꯨ, ꯑꯗꯒꯤ ꯇꯥꯎꯟꯗꯁꯨ, ꯂꯣꯏꯅ ꯈꯨꯡꯒꯪꯗꯁꯨ ꯑꯁꯨꯛ ꯑꯋꯥꯕꯁꯦ ꯅꯪꯂꯤꯕꯁꯦ, ꯃꯁꯤ ꯑꯩꯈꯣꯏꯒꯤ ꯂꯩꯉꯥꯛꯅ ꯑꯃꯗꯤ ꯁꯦꯟꯇ꯭ꯔꯦꯜ ꯂꯩꯉꯥꯛꯅ ꯌꯥꯝꯅ ꯂꯨꯝꯅ ꯂꯧꯕꯤꯔꯒ, ꯑꯩꯈꯣꯏꯒꯤ ꯁꯦꯀ꯭ꯌꯨꯔꯤꯇꯤ ꯄꯥꯔꯁꯣꯅꯦꯜꯁꯤꯡ ꯇꯧꯔꯒ ꯑꯩꯈꯣꯏ ꯃꯤꯁꯀꯣꯔꯠ ꯇꯧꯔꯒ ꯇꯧꯕꯅꯦ ꯈꯪꯗꯦ, ꯑꯗꯒꯤ ꯃꯣꯏꯅ ꯉꯝꯖꯕ ꯄꯨꯊꯣꯛꯇꯅ, ꯉꯝꯖꯕ ꯑꯩꯈꯣꯏꯒꯤ ꯁꯦꯀ꯭ꯌꯨꯔꯤꯇꯤ ꯄꯥꯔꯁꯣꯅꯦꯜꯁꯤꯡ, ꯄꯦꯔꯥꯃꯤꯂꯤꯇꯔꯤꯁꯤꯡ ꯁꯤꯖꯤꯟꯅꯗꯅ ꯃꯁꯤ ꯅꯣꯔꯃꯦꯜꯗ, ꯍꯥꯏꯗꯤ ꯄꯣꯠꯂꯝꯁꯤꯡ ꯑꯁꯤ ꯑꯩꯈꯣꯏꯒꯤ ꯏꯔꯝꯗꯝꯗ ꯌꯧꯔꯛꯅꯕ ꯃꯁꯤ ꯍꯣꯠꯅꯕꯤꯐꯝ ꯊꯣꯛꯏ꯫ ꯅꯠꯇ꯭ꯔꯒꯗꯤ ꯑꯩꯈꯣꯏꯒꯤ ꯆꯤꯡꯃꯤꯁꯨ ꯇꯝꯃꯤꯁꯨ ꯂꯣꯏꯅ ꯍꯦꯟꯅ ꯍꯦꯟꯅ ꯋꯥꯕ ꯑꯣꯏꯔꯛꯑꯒꯅꯤ꯫ ꯑꯩꯈꯣꯏꯒꯤ ꯃꯐꯝ ꯃꯐꯝꯗ ꯄꯨꯊꯣꯛꯑꯒ ꯊꯝꯕꯤꯔꯦ, ꯑꯗꯩ ꯑꯗꯨ ꯐꯥꯎꯕꯗ ꯑꯩꯈꯣꯏ ꯅꯦꯅꯥ ꯇꯥꯅ ꯍꯤꯡꯖꯕ ꯉꯝꯖꯗ꯭ꯔꯤꯕꯅꯤ꯫ ꯃꯗꯨꯗꯩꯗꯨꯗ ꯑꯃꯨꯛ ꯆꯥꯅ ꯊꯛꯅꯕ ꯑꯃꯨꯛ ꯌꯥꯎꯔꯛꯇ꯭ꯔꯕ, ꯑꯗꯩ ꯆꯠꯊꯣꯛ ꯆꯠꯁꯤꯟ ꯉꯝꯃꯛꯇ꯭ꯔꯒꯗꯤ ꯑꯩꯈꯣꯏ ꯌꯥꯝꯅ ꯃꯦꯟꯇꯦꯜꯂꯤ, ꯑꯩꯈꯣꯏꯅ ꯐꯤꯖꯤꯀꯦꯜꯂꯤ ꯑꯩꯈꯣꯏꯒꯤ ꯁꯣꯟꯊꯔꯛꯄꯗ ꯅꯠꯇꯅ, ꯁꯣꯛꯂꯛꯄꯗ ꯅꯠꯇꯅ, ꯑꯩꯈꯣꯏꯅ ꯃꯦꯟꯇꯦꯜꯂꯤꯁꯨ ꯑꯩꯈꯣꯏꯅ ꯇ꯭ꯔꯣꯃꯥ ꯌꯥꯝ ꯂꯥꯛꯀꯅꯤ꯫ ꯑꯩꯈꯣꯏꯒꯤ ꯋꯥꯈꯜꯗ, ꯄꯨꯛꯅꯤꯡꯗ ꯌꯥꯝꯅ ꯍꯦꯟꯅ ꯍꯦꯟꯅ ꯑꯩꯈꯣꯏꯒꯤ ꯋꯥꯈꯜꯁꯦ ꯆꯥꯎꯅ ꯈꯟꯕ ꯉꯝꯂꯛꯇꯕ, ꯆꯤꯡꯃꯤꯗꯁꯨ ꯇꯝꯃꯤꯗꯁꯨ ꯁꯤ ꯊꯣꯔꯛꯀꯗꯣꯏꯅꯦꯕ꯫ ꯑꯗꯨꯅ ꯃꯁꯤ ꯊꯣꯔꯛꯇꯅꯕ ꯑꯩꯈꯣꯏꯅ ꯍꯧꯖꯤꯛꯀꯤ ꯑꯩꯈꯣꯏꯒꯤ ꯅꯦꯁꯅꯦꯜ ꯍꯥꯏꯋꯦꯁꯤꯡ ꯑꯁꯤ ꯑꯩꯈꯣꯏꯒꯤ ꯄꯦꯔꯥꯃꯤꯂꯤꯇꯔꯤꯁꯤꯡ ꯑꯁꯤ ꯁꯤꯖꯤꯟꯅꯔꯒ ꯌꯥꯝꯅ ꯃꯑꯣꯡ ꯇꯥꯅ ꯍꯥꯟꯅꯒꯨꯝ ꯑꯩꯈꯣꯏꯒꯤ ꯄꯣꯠꯂꯝꯁꯤꯡ ꯑꯁꯤ ꯌꯧꯍꯟꯕꯤꯌꯨ ꯍꯥꯏꯅ ꯍꯥꯏ, ꯑꯩꯍꯥꯛꯀꯤ ꯃꯥꯏꯀꯩꯗꯒꯤ ꯍꯥꯏꯖꯒꯦ꯫ ꯌꯥꯝ ꯏꯟꯇꯔꯦꯁꯇꯤꯡ ꯑꯣꯏꯔꯤꯕꯗꯤ ꯑꯩꯈꯣꯏ ꯁꯦꯀ꯭ꯌꯨꯔꯤꯇꯤ ꯑꯦꯗꯚꯥꯏꯖꯔ ꯇꯨ CM Kuldeep ꯁꯤꯡꯅ ꯄꯥꯎꯃꯤꯁꯤꯡꯅ ꯉꯔꯥꯡ ꯍꯪꯕ ꯋꯥꯍꯪꯗ ꯑꯩꯈꯣꯏ ꯄꯨꯔꯛꯏꯕ ꯃꯥꯟ ꯆꯥꯡ, ꯆꯦꯡ, ꯆꯥꯛ, ꯊꯥꯎ, ꯊꯨꯝ ꯃꯌꯥꯝꯁꯤꯡꯁꯤ ꯑꯩꯈꯣꯏ ꯇꯝꯄꯥꯛꯇ ꯇꯧꯔꯒ ꯆꯤꯡꯒꯤ ꯃꯤꯑꯣꯏꯁꯤꯡꯗ ꯐꯪꯍꯜꯂꯣꯏꯗ꯭ꯔꯥ ꯍꯥꯏꯕꯒꯤ ꯆꯤꯡꯅꯕ ꯂꯩꯕꯗꯒꯤ ꯊꯤꯡꯕ ꯑꯣꯏꯔꯝꯒꯅꯤ ꯍꯥꯏꯕ ꯋꯥꯐꯝꯒ ꯊꯝꯕꯒꯁꯤ ꯌꯥꯝꯅ ꯑꯩꯈꯣꯏ ꯇꯥꯕꯗ ꯈꯤꯇꯪ ꯉꯛꯄ ꯐꯥꯎꯏ꯫ ꯑꯦꯅꯤ ꯈꯨꯗꯤꯡꯃꯛꯇ ꯆꯞ ꯃꯥꯟꯅꯕ ꯃꯤꯠꯌꯦꯡ ꯌꯦꯡꯒꯗꯕꯅꯤ꯫ ꯑꯗꯨꯒ ꯂꯩꯔꯤꯕꯁꯤ ꯑꯩꯈꯣꯏ ꯍꯧꯖꯤꯛ ꯐꯥꯎꯕꯗ ꯉꯔꯥꯡ ꯌꯥꯝ ꯏꯟꯇꯔꯦꯁꯇꯤꯡ ꯑꯣꯏꯔꯤꯕꯗꯤ ꯍꯧꯖꯤꯛ ꯐꯥꯎꯕꯗ ꯃꯥꯡꯈꯤꯕ ꯃꯤꯁꯤ ꯃꯥꯅ ꯑꯅꯤ ꯈꯛꯇꯅꯤ ꯊꯤꯕ ꯈꯪꯗꯅ ꯂꯩ ꯍꯥꯏꯕ, ꯑꯗꯨꯒ ꯁꯣꯝ ꯅꯥꯀꯟꯗ ꯄꯨꯂꯤꯁ ꯗꯤꯄꯥꯔꯠꯃꯦꯟꯇꯒꯤ ꯃꯉꯥꯅꯤ ꯍꯥꯏꯔꯛꯄ, ꯀꯣꯟꯅ ꯃꯉꯥꯅꯤ ꯍꯥꯏꯗꯅ ꯑꯗꯨꯝ ꯃꯥꯅ ꯃꯁꯥꯅ ꯌꯥꯈꯤꯕ ꯋꯥꯐꯝꯁꯨ ꯂꯩ꯫ ꯑꯗꯨꯅ ꯑꯩꯈꯣꯏꯅ ꯊꯝꯕ ꯄꯥꯎꯁꯤꯡ ꯍꯧꯖꯤꯛ ꯏꯀꯧꯗ ꯑꯩꯈꯣꯏ ꯆꯪꯕ ꯉꯝꯗꯦ, ꯑꯩꯈꯣꯏꯒꯤ ꯄꯥꯎꯃꯤ ꯑꯝꯇ ꯆꯪꯕ ꯉꯝꯗꯦ, ꯆꯪꯍꯟꯗꯦ꯫ ꯑꯗꯨꯕꯨ ꯑꯣꯐ ꯀꯣꯔꯁ ꯃꯄꯥꯟꯒꯤ ꯂꯥꯛꯏꯕ ꯆꯦꯅꯦꯜꯁꯤꯡꯗꯤ ꯑꯗꯨꯝ ꯆꯪꯍꯟꯕꯒꯤ ꯄꯥꯎ ꯂꯩ꯫ ꯃꯣꯏꯅ ꯑꯩꯈꯣꯏ ꯌꯨꯇ꯭ꯌꯨꯕꯇ ꯀꯔꯤꯗ ꯃꯣꯏꯅ ꯊꯥꯒꯠꯂꯛꯄꯗꯣ ꯑꯩꯈꯣꯏ ꯎꯕ ꯐꯪꯉꯦ꯫ ꯑꯗꯨꯅ ꯏꯀꯧꯒꯤ ꯂꯩꯔꯤꯕ ꯈꯨꯟꯖꯥ ꯌꯨꯝ 130 ꯍꯦꯟꯅ ꯂꯩꯕ ꯄꯥꯛꯇꯛꯅꯅ ꯇꯨꯝꯅ ꯂꯣꯏ ꯃꯩ ꯊꯥꯈ꯭ꯔꯕꯅꯤ꯫ ꯑꯗꯩ ꯃꯣꯔꯦꯗ ꯂꯩꯕ ꯊꯥꯈ꯭ꯔꯕꯅꯤ꯫ ꯇꯝꯄꯥꯛꯇ ꯂꯩꯕꯁꯤꯡ ꯀꯨꯀꯤꯒꯤꯁꯤ ꯀꯩꯁꯨ ꯌꯥꯝꯕ ꯅꯠꯇꯦ꯫ ꯑꯗꯨ ꯂꯩꯔꯤꯕꯁꯤꯡꯁꯦ, ꯑꯗꯨꯒ ꯍꯧꯖꯤꯛ ꯂꯥꯛꯏꯕ ꯋꯥꯍꯪꯗꯤ ꯑꯩꯈꯣꯏ ꯇꯣꯉꯥꯟ ꯇꯣꯉꯥꯟꯕ ꯔꯤꯂꯤꯐ ꯁꯦꯟꯇꯔꯁꯤꯡꯗ ꯂꯩꯔꯤꯕ ꯄ꯭ꯔꯖꯥꯁꯤꯡ ꯑꯁꯤꯒꯤ ꯀꯔꯤ ꯇꯧꯒꯗꯒꯦ ꯍꯥꯏꯕꯁꯤꯅꯤ꯫ ꯑꯩꯈꯣꯏ ꯃꯔꯨꯑꯣꯏꯅ ꯑꯅꯥ ꯂꯥꯌꯦꯡꯒꯤ, ꯆꯥꯅ ꯊꯛꯅꯕꯒꯤ, ꯑꯐꯕ ꯏꯁꯤꯡ ꯊꯛꯅꯕꯒꯤ, ꯈꯣꯡꯍꯥꯝ ꯈꯨꯂꯥꯝꯕꯒꯤ ꯑꯆꯧꯕ ꯏꯁꯨ ꯑꯃ ꯂꯣꯏꯔꯤ꯫ ꯍꯧꯖꯤꯛ ꯀꯌꯥ ꯌꯥꯝꯅ ꯑꯩꯈꯣꯏ ꯂꯩꯔꯤꯕ ꯚꯣꯂꯟꯇꯔꯤ ꯑꯣꯔꯒꯅꯥꯏꯖꯦꯁꯟꯁꯤꯡ, ꯑꯗꯨꯒ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯑꯗꯨꯒ ꯏꯟꯗꯤꯕꯤꯖꯨꯋꯦꯜꯁꯤꯡꯅ ꯃꯈꯣꯏ ꯉꯝꯅꯕ ꯃꯇꯦꯡ ꯄꯥꯡꯗꯅ ꯑꯩꯈꯣꯏ ꯔꯤꯂꯤꯐ ꯀꯦꯝꯞꯇ ꯆꯠ ꯆꯠꯇꯅ ꯑꯩꯈꯣꯏ ꯃꯇꯦꯡ ꯄꯥꯡꯉꯤ꯫ ꯃꯁꯤ ꯀꯗꯥꯏ ꯐꯥꯎꯕꯗ ꯑꯩꯈꯣꯏ ꯃꯇꯦꯡ ꯀꯌꯥꯝ ꯁꯥꯡꯅ ꯃꯇꯦꯡ ꯄꯥꯡꯕ ꯉꯝꯒꯗꯧꯔꯤꯕꯅꯣ? ꯁ꯭ꯋꯥꯏꯁꯤꯗꯅꯤ ꯃꯅꯤꯄꯨꯔ ꯂꯩꯉꯥꯛꯅ ꯌꯥꯝꯅ ꯂꯧꯈꯠꯐꯝ ꯊꯣꯛꯄ, ꯑꯗꯨꯒ ꯁꯦꯟꯇ꯭ꯔꯦꯜ ꯒꯚꯔꯟꯃꯦꯟꯠꯅ ꯂꯧꯈꯠꯐꯝ ꯊꯣꯛꯏꯕꯁꯤ꯫ ꯑꯩꯈꯣꯏ ꯂꯩꯈꯤꯗꯕꯗ ꯂꯥꯈ 5 ꯄꯤꯕ, ꯑꯗꯨꯒ ꯁꯣꯛꯄꯗ ꯂꯥꯈ 2 ꯄꯤꯕ, ꯈꯔ ꯁꯣꯛꯄꯗ 25,000 ꯄꯤꯕ, ꯌꯨꯝ ꯁꯥꯅꯕ ꯂꯥꯈ 2 ꯄꯤꯕ, ꯃꯗꯨꯅ ꯃꯤꯑꯣꯏꯕꯒꯤ ꯄꯨꯟꯁꯤ ꯃꯥꯡꯈꯤꯕꯁꯨ ꯂꯩ꯫ ꯑꯗꯨꯅ ꯍꯧꯖꯤꯛꯁꯤ ꯔꯤꯂꯤꯐ ꯁꯦꯟꯇꯔꯁꯤꯡꯗ ꯂꯩꯔꯤꯕ ꯄ꯭ꯔꯖꯥꯁꯤꯡ, ꯑꯗꯨꯒ ꯑꯉꯥꯡ ꯅꯨꯄꯤ ꯌꯥꯎꯅ ꯄꯤꯛꯏꯕ, ꯑꯗꯒꯤ ꯆꯥꯖꯦꯟꯕꯤ ꯌꯥꯎꯔꯤꯕ, ꯑꯗꯒꯤ ꯃꯤꯔꯣꯟꯕꯤ ꯌꯥꯎꯔꯤꯕ ꯃꯌꯥꯝꯁꯤ ꯀꯃꯥꯏꯅ ꯇꯧꯒꯗꯒꯦ ꯍꯥꯏꯕꯁꯤ ꯑꯆꯧꯕ ꯋꯥꯍꯪ ꯑꯃ ꯑꯣꯏꯔꯤ꯫ ꯁ꯭ꯋꯥꯏꯗꯗꯤ ꯑꯣꯖꯥꯒꯤ ꯃꯣꯠ ꯑꯣꯏꯕ ꯀꯔꯤ ꯃꯣꯠ ꯂꯩ ꯊꯝꯕꯤꯌꯨ꯫ ꯁꯤꯒꯤ ꯑꯩꯈꯣꯏꯒꯤ ꯑꯍꯥꯟꯕꯗ ꯑꯩꯈꯣꯏꯒꯤ ꯃꯤ ꯃꯥꯡꯈꯤꯕꯁꯦ ꯑꯩꯈꯣꯏ ꯌꯥꯝ ꯅꯨꯡꯉꯥꯏꯇꯦ꯫ ꯑꯩꯈꯣꯏꯒꯤ ꯏꯃꯨꯡ ꯃꯅꯨꯡꯗ ꯊꯣꯛꯂꯛꯄ ꯃꯇꯝꯗ ꯑꯩꯈꯣꯏꯅ ꯁꯤ ꯈꯟꯕ ꯃꯇꯝꯗ ꯑꯩꯈꯣꯏ, we cannot imagine how we would feel. ꯑꯩꯈꯣꯏ ꯀꯃꯥꯏꯅ ꯇꯧꯅ ꯐꯥꯎꯗꯕꯒꯤꯗꯣ ꯑꯩꯈꯣꯏ ꯏꯃꯥꯖꯤꯟ ꯇꯧ ꯉꯝꯗꯦꯕ, ꯑꯩꯈꯣꯏ ꯁꯥꯖꯟꯕꯗ ꯉꯝꯗꯦꯕ꯫ ꯍꯥꯏꯕꯗꯤ ꯑꯗꯨꯛꯀꯤ ꯃꯇꯤꯛ ꯑꯩꯈꯣꯏ ꯃꯁꯤ ꯋꯥꯈꯜ ꯁꯣꯛꯅꯤꯡꯉꯥꯏꯅꯤ, ꯑꯩꯈꯣꯏ ꯏꯃꯨꯡ ꯃꯅꯨꯡꯒꯤ ꯃꯥꯡꯈꯤꯕꯗ꯫ ꯑꯗꯣ ꯁꯤꯈꯤꯕ꯭ꯔꯥ, ꯍꯥꯠꯈ꯭ꯔꯕ꯭ꯔꯥ, ꯅꯠꯇ꯭ꯔꯒ ꯍꯤꯡꯂꯤꯕ꯭ꯔꯥ, ꯑꯗꯨ ꯐꯥꯎꯕ ꯈꯪꯕ ꯉꯝꯗ꯭ꯔꯕꯅꯦꯕ꯫ ꯌꯥꯝꯅ ꯐꯠꯇ꯭ꯔꯕꯁꯨ ꯑꯩꯈꯣꯏꯒꯤ ꯌꯥꯝꯗ꯭ꯔꯕꯗ ꯑꯩꯈꯣꯏꯒꯤ ꯍꯥꯏꯔꯤꯕ ꯑꯩꯈꯣꯏꯒꯤ ꯁꯤꯅꯔ ꯍꯤꯡꯅꯔ ꯐꯪꯂꯒꯗꯤ ꯑꯩꯈꯣꯏꯒꯤ ꯅꯦꯅꯥ ꯇꯥꯕ ꯑꯃꯗꯤ ꯊꯣꯛꯀꯗꯧꯔꯤꯅꯦꯕ꯫ ꯑꯗꯨꯁꯨ ꯑꯩꯈꯣꯏꯒꯤ ꯂꯩꯉꯥꯛꯅ ꯊꯤꯔꯤ ꯊꯤꯔꯤꯑꯅ ꯍꯥꯏꯗꯅ ꯇꯧꯔꯒ ꯐꯪꯗꯦ, ꯁꯨꯐꯪ ꯐꯪꯗꯦ꯫ ꯁꯨꯃꯥꯏꯅ ꯑꯩꯈꯣꯏꯅ ꯃꯤꯗꯤꯌꯥꯁꯤꯡꯗ ꯑꯩꯈꯣꯏꯅ ꯀꯝꯄ꯭ꯂꯦꯟ ꯇꯧꯔꯕ ꯑꯩꯈꯣꯏꯒꯤ ꯏꯔꯩꯆꯥꯁꯤꯡꯅ ꯄꯥꯎ ꯇꯝꯕꯗ ꯑꯩꯈꯣꯏ ꯇꯥꯕ ꯐꯪꯖꯩ꯫ ꯌꯥꯝ ꯅꯨꯡꯉꯥꯏꯇꯦ꯫ ꯑꯗꯨꯒ ꯉꯁꯥꯏ ꯏꯀꯧꯗ ꯊꯣꯛꯂꯤꯕ ꯃꯩ ꯊꯥꯔꯤꯕ, ꯌꯦꯡꯉꯣ, ꯍꯧꯖꯤꯛ ꯑꯩꯈꯣꯏꯒꯤ ꯍꯧꯖꯤꯛ ꯇꯝꯗ ꯂꯩꯕ ꯑꯩꯈꯣꯏꯒꯤ ꯏꯆꯤꯟ ꯏꯅꯥꯎ ꯀꯨꯀꯤ ꯏꯆꯤꯟ ꯏꯅꯥꯎꯁꯤꯡꯁꯦ ꯂꯣꯏꯅ ꯃꯣꯏꯒꯤ ꯃꯣꯏꯒꯤ ꯃꯐꯝꯁꯤꯡꯗ, ꯆꯨꯔꯆꯥꯟꯄꯨꯔꯗ, ꯀꯥꯡꯄꯣꯛꯄꯤꯗ, ꯀꯩꯗ ꯂꯣꯏꯅ ꯇꯦꯡꯅꯧꯄꯜꯗ ꯊꯥꯕꯤꯈ꯭ꯔꯦ꯫ ꯑꯗꯣ ꯃꯣꯏꯗꯗꯤ ꯍꯧꯖꯤꯛ ꯑꯁꯣꯛ ꯑꯄꯟꯁꯦ ꯑꯃꯠꯇ ꯇꯥꯗꯦꯕ꯫ ꯑꯩꯈꯣꯏ ꯍꯧꯖꯤꯛ ꯑꯩꯈꯣꯏꯅ ꯃꯤꯗꯤꯌꯥꯁꯤꯗ ꯃꯄꯥꯟꯗꯒꯤ ꯈꯪꯗꯦ, ꯌꯨꯇ꯭ꯌꯨꯕꯔꯁꯤꯡꯅ ꯁꯦꯝꯃꯛꯄꯅꯦ ꯈꯪꯗꯦ, ꯃꯣꯏꯒꯤ ꯃꯇꯥꯡꯗꯗꯤ ꯑꯩꯈꯣꯏ ꯇꯥꯗ꯭ꯔꯦꯕ꯫ ꯃꯣꯏꯗꯤ ꯌꯥꯝꯅ ꯁꯦꯐ ꯑꯣꯏꯅ ꯊꯤꯟꯗꯣꯛꯄꯤꯈ꯭ꯔꯦ, ꯑꯗꯣ ꯃꯣꯏꯗꯤ ꯂꯩꯈ꯭ꯔꯦꯕ꯫ ꯑꯗꯨ ꯍꯧꯖꯤꯛ ꯂꯩꯍꯧꯔꯤꯕꯗꯤ, ꯕꯦꯔꯥ ꯇꯥꯍꯧꯔꯤꯕꯗꯤ, ꯍꯦꯟꯅ ꯋꯥꯍꯧꯔꯤꯕꯗꯤ ꯑꯩꯈꯣꯏ ꯍꯧꯖꯤꯛ ꯑꯩꯈꯣꯏ ꯃꯩꯇꯩ ꯀꯥꯡꯂꯨꯞꯁꯤꯅꯦꯕ꯫ ꯍꯥꯏꯕꯗꯤ ꯂꯣꯏꯅꯃꯛꯁꯨ ꯑꯩꯈꯣꯏꯒꯤ ꯏꯝꯐꯥꯜꯗ ꯁꯦꯟꯇꯔꯗ ꯄꯨꯕꯤꯔꯛꯄ ꯉꯝꯗꯕ, ꯑꯆꯧ ꯑꯆꯧꯕ ꯈꯨꯡꯒꯪꯗ ꯄꯨꯔꯛꯄ ꯉꯝꯗꯕ, ꯑꯗꯨꯒ ꯊꯥꯗꯣꯛꯄꯁꯨ ꯉꯝꯗꯕ, ꯑꯗꯨꯝꯕ ꯈꯨꯡꯒꯪ ꯀꯌꯥ ꯀꯌꯥ ꯑꯃ ꯍꯧꯖꯤꯛ ꯑꯩꯈꯣꯏ ꯖꯤꯠꯅ ꯄꯟꯕꯤꯈꯤꯕ ꯏꯀꯧꯗ ꯃꯣꯏꯒꯤ ꯌꯨꯝ ꯀꯩ ꯂꯣꯏꯅ ꯃꯩ ꯊꯥꯗꯣꯛꯈꯤꯕꯒ ꯍꯟꯗꯛ ꯑꯗꯒꯤ ꯇꯧꯔꯤꯕ ꯃꯌꯥꯝꯁꯦ ꯍꯧꯖꯤꯛ ꯐꯥꯎꯗ ꯍꯧꯖꯤꯛ ꯂꯦꯞꯇ꯭ꯔꯤꯕꯅꯦꯕ ꯇꯧꯔꯤꯁꯦ꯫ ꯑꯗꯣ ꯃꯣꯏꯒꯤ ꯑꯩꯈꯣꯏꯅ ꯀꯨꯀꯤ ꯏꯆꯤꯟ ꯏꯅꯥꯎꯁꯤꯡꯒꯤ ꯃꯥꯌꯣꯛꯇ ꯇꯧꯈꯤꯕꯗꯤ ꯁꯨꯞꯅꯒꯤ ꯅꯣꯡꯃ ꯃꯈꯥꯏ, ꯅꯣꯡꯃꯒꯨꯝꯕ ꯈꯛꯇꯅꯦꯕ ꯇꯧꯔꯤꯗꯣ, ꯏꯝꯐꯥꯜ ꯃꯅꯨꯡꯗ ꯈꯔ, ꯇꯝꯄꯥꯛꯇ ꯈꯔ ꯊꯣꯛꯈꯤꯕ ꯑꯗꯨ ꯈꯛꯇꯅꯦꯕ꯫ ꯑꯗꯨ ꯁꯤꯗꯩꯗ ꯍꯟꯗꯛꯀꯤ ꯑꯩꯈꯣꯏꯒꯤ, ꯑꯗꯨꯒ ꯋꯥꯐꯝ ꯑꯃꯅ ꯑꯩꯈꯣꯏꯒꯤ ꯁꯦꯀ꯭ꯌꯨꯔꯤꯇꯤ ꯑꯦꯗꯚꯥꯏꯖꯔ, ꯃꯅꯤꯄꯨꯔꯒꯤ ꯁꯦꯀ꯭ꯌꯨꯔꯤꯇꯤ ꯑꯦꯗꯚꯥꯏꯖꯔꯅ ꯑꯩꯈꯣꯏ ꯄꯤꯔꯤꯕ, ꯀꯨꯜꯗꯤꯞꯅ ꯄꯤꯔꯤꯕ ꯑꯩꯈꯣꯏꯒꯤ ꯀꯔꯤꯒꯤꯗꯃꯛꯇ ꯑꯩꯈꯣꯏꯒꯤ ꯄꯣꯠꯂꯝꯁꯤꯡ ꯆꯪꯗ ꯌꯥꯗ꯭ꯔꯕ, ꯁꯤꯖꯤꯟꯅꯗ ꯌꯥꯗ꯭ꯔꯕ ꯄꯣꯠꯂꯝꯁꯤꯡ ꯏꯝꯐꯥꯜ ꯃꯅꯨꯡꯗ, ꯃꯅꯤꯄꯨꯔ ꯃꯅꯨꯡꯗ ꯌꯧꯍꯜꯂꯛꯇ꯭ꯔꯤꯕꯅꯣ ꯍꯥꯏꯔꯒ ꯃꯣꯏꯁꯤ ꯆꯤꯡꯒꯤ ꯃꯐꯝꯗ ꯌꯧꯍꯟꯕ ꯉꯝꯃꯣꯏ ꯍꯥꯏꯕꯒꯤ ꯋꯥꯈꯜꯗ ꯇꯧꯔꯤꯕꯅꯤ ꯍꯥꯏꯕꯗꯣ, ꯃꯗꯨ ꯌꯥꯝꯅ ꯂꯥꯟꯕ, ꯑꯗꯨꯒꯨꯝꯕ ꯑꯔꯥꯟꯕ ꯑꯩꯈꯣꯏ ꯄꯥꯎꯈꯨꯝ ꯑꯃꯅꯦ ꯍꯥꯏꯅ ꯑꯩ ꯊꯝꯖꯒꯦ꯫ ꯃꯔꯝꯗꯤ ꯑꯩꯈꯣꯏꯅ ꯃꯅꯤꯄꯨꯔꯗ ꯌꯧꯔꯛꯏꯕ ꯄꯣꯠꯂꯝꯁꯤꯡꯁꯦ ꯍꯧꯖꯤꯛ ꯀꯅꯥꯅ ꯍꯧꯖꯤꯛ ꯑꯩꯈꯣꯏꯒꯤ ꯇꯝꯄꯥꯛꯀꯤ ꯂꯝꯗ, ꯑꯩꯈꯣꯏ ꯃꯔꯨꯑꯣꯏꯅ ꯏꯝꯐꯥꯜ ꯃꯅꯨꯡꯗ ꯂꯩꯔꯤꯕꯁꯤ ꯃꯣꯏꯒꯤ ꯁꯦꯟꯇ꯭ꯔꯦꯜ ꯑꯥꯔꯃꯤꯁꯤ ꯄꯦꯔꯥꯃꯤꯂꯤꯇꯔꯤ ꯀꯌꯥꯝ ꯂꯩꯒꯦꯕ? ꯊꯨꯝꯖꯤꯟꯗꯅ ꯂꯩꯗꯅ ꯑꯩꯈꯣꯏ ꯀꯠꯇꯅ ꯃꯣꯏꯅ ꯁꯦꯟꯅꯗꯅ ꯂꯩꯔꯤꯕ ꯃꯐꯝꯁꯤꯗ ꯑꯩꯈꯣꯏ ꯃꯤꯆꯝ ꯃꯤꯌꯥꯝꯅ ꯀꯔꯤ ꯇꯧꯕ ꯉꯝꯗꯣꯏꯅꯣ? ꯑꯁꯤꯕꯨ ꯃꯌꯥꯝꯅ ꯂꯣꯏ ꯎꯅꯔꯕ ꯃꯐꯝꯅꯤ꯫ ꯑꯗꯨꯅꯕꯨ ꯌꯥꯝꯅ ꯏꯪꯅ ꯇꯞꯅ ꯂꯩꯔꯤꯕꯅꯤ ꯍꯧꯖꯤꯛ ꯏꯝꯐꯥꯜ ꯁꯤꯇꯤꯗ꯫ ꯑꯗꯨ ꯀꯔꯐ꯭ꯌꯨꯁꯤꯐꯥꯎ ꯀꯣꯝꯊꯣꯛꯑꯒ ꯍꯧꯖꯤꯛ ꯃꯌꯥꯝ ꯄꯣꯠ ꯆꯩ ꯂꯩꯕ ꯈꯣꯠꯄ ꯌꯥꯍꯜꯂꯤꯕ ꯅꯠꯇ꯭ꯔꯕ? ꯑꯗꯨ ꯀꯔꯤꯒꯨꯝꯕ ꯃꯣꯏꯅ ꯍꯥꯏꯔꯤꯕ ꯄꯦꯔꯥꯃꯤꯂꯤꯇꯔꯤꯁꯤꯡ ꯑꯁꯤꯅ ꯁꯦꯟꯅꯕ ꯉꯝꯗ꯭ꯔꯒꯗꯤ ꯁꯤꯒꯤ ꯀꯔꯐ꯭ꯌꯨꯁꯤ ꯀꯣꯝꯊꯣꯔꯛꯈꯤꯗ꯭ꯔꯕ? ꯑꯁꯨꯃꯥꯏꯅ ꯇꯧꯅ ꯀꯣꯝꯊꯣꯛꯇꯅ ꯂꯩꯔꯤꯕ ꯃꯐꯝꯁꯤꯗꯩꯁꯤꯗ ꯂꯣꯏꯅꯅ ꯇꯝꯄꯥꯛꯀꯤ ꯃꯐꯝꯗ, ꯆꯤꯡꯒꯤ ꯃꯐꯝꯗ ꯂꯣꯏꯅ ꯍꯧꯖꯤꯛ ꯄꯣꯠꯂꯝꯁꯤꯡ ꯑꯁꯤ ꯇꯉꯥꯏ ꯐꯗꯅ ꯌꯧꯔꯛꯇꯕ ꯌꯥꯗ꯭ꯔꯦꯅ ꯗꯤꯃꯥꯟ ꯇꯧꯗꯨꯅ ꯂꯩꯔꯤꯕ, ꯀꯝꯄ꯭ꯂꯦꯟ ꯇꯧꯔꯤꯕ, ꯍꯥꯏꯗꯤ, ꯍꯥꯏꯔꯤꯕ ꯁꯤꯗꯩꯁꯤꯗ ꯄꯣꯠꯁꯤꯡ ꯑꯁꯤ ꯂꯥꯛꯑꯒ ꯑꯩꯈꯣꯏꯅ ꯆꯤꯡꯒꯤ ꯏꯆꯤꯟ ꯏꯅꯥꯎꯁꯤꯡꯗ ꯌꯧꯕ ꯉꯝꯃꯣꯏ ꯍꯥꯏꯕꯗꯨꯗꯤ ꯌꯥꯝꯅ ꯌꯨꯝꯐꯝ ꯌꯥꯎꯗꯕ ꯋꯥꯈꯜꯂꯣꯟꯅꯦꯕ꯫ ꯁꯤꯗꯤ ꯂꯥꯟꯅ ꯑꯩꯈꯣꯏꯒꯤ ꯑꯦꯛꯁꯀ꯭ꯌꯨꯁ ꯇꯧꯅꯅꯕ, ꯃꯈꯣꯏꯅ ꯊꯕꯛ ꯇꯧꯗꯕꯒꯤꯔꯥ ꯅꯠꯇ꯭ꯔꯒ ꯃꯈꯣꯏꯅ ꯉꯝꯗꯕꯒꯤꯔꯥ, ꯃꯗꯨꯒꯤꯗꯣ ꯉꯥꯛꯊꯣꯛꯅꯕ ꯍꯥꯏꯕ ꯋꯥꯐꯝꯅꯦꯕ ꯁꯤꯗꯤ꯫ ꯁꯤꯗꯤ ꯅꯟꯁꯦꯟꯁ꯫ ꯁꯤ ꯑꯗꯨꯝ ꯋꯥꯍꯟꯊꯣꯛ ꯌꯥꯎꯗꯕ ꯋꯥꯐꯝꯅꯦꯕ ꯁꯤꯗꯤ꯫ ꯑꯗꯨꯗꯒꯤ ꯑꯃꯗ ꯑꯩꯈꯣꯏꯒꯤ ꯌꯥꯝꯅ ꯅꯨꯡꯉꯥꯏꯇꯕ ꯑꯃꯅ ꯑꯩꯈꯣꯏꯁꯨ ꯎꯔꯦ ꯚꯤꯗꯤꯑꯣꯗ ꯊꯥꯒꯠꯂꯛꯄ ꯌꯨꯇ꯭ꯌꯨꯕꯔꯁꯤꯡꯅ ꯑꯃꯗꯤ ꯑꯩꯈꯣꯏꯒꯤ ꯋꯥꯠꯁꯑꯦꯞꯇ ꯅꯠꯇ꯭ꯔꯒ ꯑꯩꯈꯣꯏꯅ ꯃꯄꯥꯟꯗ ꯊꯥꯗꯣꯔꯛꯄ ꯑꯩꯈꯣꯏꯒꯤ ꯚꯤꯗꯤꯑꯣꯁꯤꯡꯗ ꯑꯩꯈꯣꯏ ꯎꯔꯦꯕ꯫ ꯑꯩꯈꯣꯏꯅ ꯃꯅꯤꯄꯨꯔꯗ ꯂꯩꯔꯤꯕ ꯑꯩꯈꯣꯏꯒꯤ ꯈꯨꯡꯒꯪ ꯈꯨꯡꯒꯪꯗ ꯂꯩꯔꯤꯕ, ꯈꯨꯡꯒꯪ ꯈꯨꯡꯒꯪꯁꯤꯡꯗ ꯀꯌꯥꯗ ꯀꯤꯅ ꯂꯩꯔꯤꯕ ꯑꯩꯈꯣꯏꯒꯤ, ꯃꯣꯏꯅ ꯀꯤꯔꯤꯕꯁꯤꯒꯤ ꯃꯔꯝꯁꯨ ꯀꯩꯅꯣ, ꯃꯔꯝ ꯂꯩꯌꯦꯕ꯫ ꯃꯔꯝꯗꯤ ꯑꯩꯈꯣꯏꯒꯤ ꯑꯁꯥꯝ ꯔꯥꯏꯐꯜꯁ ꯊꯝꯕꯤꯔꯤꯕꯁꯤꯡ, ꯑꯗꯩ ꯄꯦꯔꯥꯃꯤꯂꯤꯇꯔꯤ ꯊꯝꯕꯤꯔꯤꯕꯁꯤꯡ ꯑꯗꯨꯁꯨ ꯃꯣꯏꯅ ꯑꯩꯈꯣꯏꯒꯤ, ꯃꯣꯏꯁꯤ ꯑꯩꯈꯣꯏ ꯂꯩꯔꯤꯕ ꯈꯨꯟꯖꯥꯁꯤꯡ ꯑꯁꯤ, ꯃꯤꯇꯩ ꯈꯨꯟꯖꯥꯁꯤꯡ ꯑꯁꯤ ꯉꯥꯛꯊꯣꯛꯄꯤꯒꯗ꯭ꯔꯥ ꯍꯥꯏꯔꯒ ꯃꯣꯏꯒꯤ ꯃꯃꯥꯡꯃꯛꯇꯗ ꯌꯨꯝ ꯀꯩ ꯊꯥꯔꯤꯕ, ꯂꯟ ꯊꯨꯝ ꯃꯩ ꯊꯥꯔꯤꯕꯁꯤꯡ ꯑꯗꯣ ꯃꯣꯏ ꯂꯣꯏ ꯌꯦꯡ ꯌꯦꯡ ꯂꯩ ꯍꯥꯏꯕꯁꯦ ꯁꯤ ꯄꯥꯎꯗ ꯑꯩꯈꯣꯏ ꯚꯤꯗꯤꯑꯣꯗ ꯂꯣꯏ ꯎꯕ ꯐꯪꯉꯦꯕ꯫ ꯁꯤꯗꯗꯤ ꯀꯃꯥꯏꯅ ꯇꯧꯅ ꯀꯤꯔꯣꯏꯗꯣꯏꯅꯣ? ꯉꯥꯛꯊꯣꯛꯄꯤꯒꯅꯤꯅ ꯈꯜꯂꯨꯔꯒ ꯍꯔꯥꯎꯖꯔꯨꯔꯒ, ꯑꯗꯨꯒꯤ ꯃꯊꯛꯇ ꯀꯃꯥꯏꯅ ꯇꯧꯗꯅ ꯍꯥꯏꯔꯤꯕ ꯑꯩꯈꯣꯏꯒꯤ ꯏꯔꯝꯗꯝꯒꯤ ꯈꯨꯟꯖꯥꯁꯤꯡ, ꯃꯔꯨꯑꯣꯏꯅ ꯃꯩꯇꯩ ꯈꯨꯟꯖꯥꯁꯤꯡ ꯑꯁꯤꯅ ꯀꯃꯥꯏꯅ ꯇꯧꯗꯅ ꯃꯣꯏ ꯅꯨꯡꯉꯥꯏꯅ ꯏꯪꯅ ꯇꯞꯅ ꯍꯤꯡꯕ ꯉꯝꯒꯗꯧꯔꯤꯕꯅꯣ? ꯑꯗꯨꯒꯤ ꯃꯊꯛꯇ ꯍꯧꯖꯤꯛ ꯂꯩꯔꯤꯕ ꯑꯩꯈꯣꯏ ꯔꯤꯂꯤꯐ ꯀꯦꯝꯞ ꯀꯌꯥ ꯀꯌꯥ ꯍꯥꯡꯗꯣꯛꯇꯨꯅ ꯂꯩꯔꯤꯕꯁꯤꯗꯩꯗ ꯑꯩꯈꯣꯏꯒꯤ ꯈꯨꯟꯖꯥꯁꯤꯡ, ꯆꯦꯜꯂꯛꯇꯨꯅ ꯂꯩꯔꯤꯕ ꯈꯨꯟꯖꯥꯁꯤꯡ ꯃꯣꯏꯁꯦ ꯅꯦꯅꯥ ꯇꯥꯅ ꯍꯤꯡꯕ ꯉꯝꯗ꯭ꯔꯦ꯫ ꯃꯗꯨꯒꯤ ꯃꯊꯛꯇ ꯆꯥꯕ ꯊꯛꯄꯒꯤ ꯄꯣꯠꯂꯝ ꯋꯥꯠꯁꯤꯜꯂꯛꯂꯦ, ꯑꯗꯒꯤ ꯑꯩꯈꯣꯏ ꯃꯦꯗꯤꯀꯦꯌꯔꯒꯤ ꯁꯤꯁꯇꯦꯝꯁꯤ ꯋꯥꯠꯁꯤꯜꯂꯛꯂꯦ, ꯍꯤꯗꯥꯛ ꯅꯨꯡꯊꯥꯛ ꯐꯪꯂꯛꯇ꯭ꯔꯦ, ꯑꯗꯒꯤ ꯑꯗꯨꯗꯒꯤ ꯑꯩꯈꯣꯏꯒꯤ ꯆꯥꯕ ꯊꯛꯄꯒꯤ ꯐꯤꯕꯝ ꯋꯥꯠꯂꯛꯂꯦ, ꯑꯗꯒꯤ ꯍꯥꯏꯖꯤꯅꯤꯛꯁꯤ ꯑꯣꯏꯅ ꯂꯩꯕꯁꯤ ꯌꯥꯔꯛꯇ꯭ꯔꯕꯅꯦꯕ꯫ ꯀꯗꯥꯏꯗ ꯌꯥꯗꯣꯏꯅꯣ? ꯍꯥꯏꯗꯤ ꯃꯤ 100, 100, 1000, ꯑꯗꯒꯤ 100, 100ꯒꯤ ꯃꯊꯛꯇ ꯂꯩꯔꯛꯄ ꯀꯦꯝꯁꯤꯡ, ꯔꯤꯂꯤꯐ ꯀꯦꯝꯁꯤꯡ ꯑꯗꯨꯗ ꯇꯣꯏꯂꯦꯠ ꯀꯌꯥ ꯊꯝꯃꯤꯕꯒꯦꯕ? ꯑꯗꯩ ꯍꯤꯗꯥꯛ ꯀꯌꯥ ꯂꯩꯔꯤꯕꯒꯦ? ꯍꯤꯗꯥꯛ ꯀꯌꯥ ꯄꯤꯔꯤꯕꯒꯦꯕ? ꯑꯗꯩ ꯑꯩꯈꯣꯏ ꯃꯇꯤꯛ ꯆꯥꯅ ꯃꯣꯏꯒꯤ ꯆꯥꯅ ꯊꯛꯅꯕ ꯄꯤꯔꯕ, ꯍꯤꯗꯥꯛꯁꯤꯡ ꯄꯤꯔꯤꯕ꯭ꯔꯥ, ꯗꯥꯛꯇꯔꯁꯤꯡ ꯂꯩꯔꯤꯕ꯭ꯔꯥ, ꯅꯔꯁꯁꯤꯡ ꯂꯩꯔꯤꯕ꯭ꯔꯥ ꯍꯥꯏꯕ ꯋꯥꯍꯪ ꯀꯌꯥ ꯑꯃ ꯂꯩꯔꯤꯑꯕ꯫ ꯁꯤ ꯑꯃꯠꯇ ꯃꯇꯤꯛ ꯆꯥꯅꯁꯦ ꯄꯤꯗ꯭ꯔꯕꯅꯦꯕ꯫ ꯑꯩꯈꯣꯏꯒꯤ ꯏꯃꯨꯡꯁꯤꯗꯩꯗ, ꯑꯩꯒꯤ ꯏꯃꯨꯡꯁꯤꯗꯩꯗ ꯑꯩꯈꯣꯏ ꯃꯤ ꯇꯔꯨꯛꯈꯛ ꯂꯩꯕꯁꯤꯗ ꯇꯣꯏꯂꯦꯠ ꯑꯅꯤꯁꯤ ꯂꯩꯔꯤꯅꯤ꯫ ꯁꯤꯐꯥꯎꯗ ꯉꯥꯏꯅꯔꯤꯕꯅꯦꯕ, "ꯑꯦ, ꯊꯣꯔꯛꯑꯣ" ꯀꯥꯏꯅꯀꯣ, ꯑꯩꯈꯣꯏ ꯏꯔꯨꯖ ꯃꯥꯏꯊꯖꯕ ꯇꯣꯏꯂꯦꯠ ꯆꯪꯕꯗ꯫ ꯑꯗꯨ ꯇꯧꯔꯤꯕ ꯃꯤ 100, 200 ꯂꯩꯔꯛꯄ, ꯃꯊꯪ 300 ꯂꯩꯔꯛꯄ ꯃꯐꯝꯁꯤꯡ ꯑꯗꯨꯗ ꯇꯣꯏꯂꯦꯠ ꯀꯃꯥꯏꯅ ꯂꯩꯔꯤ, ꯑꯗꯒꯤ ꯆꯥꯛꯈꯨꯝ ꯀꯃꯥꯏꯅ ꯂꯩꯔꯤ, ꯆꯦꯡ ꯀꯃꯥꯏꯅ ꯂꯩꯔꯤ, ꯆꯥꯅ ꯊꯛꯅ ꯀꯃꯥꯏꯅ ꯂꯩꯔꯤ ꯍꯥꯏꯁꯤ, ꯁꯤ ꯌꯥꯝꯅ ꯐꯤꯕꯝ ꯆꯥꯗ꯭ꯔꯕ ꯋꯥꯐꯝꯅꯦꯕ꯫ ꯑꯗꯨ ꯁꯤ ꯀꯃꯥꯏꯅ ꯇꯧꯗꯅ ꯁꯤꯐꯥꯎꯗ ꯑꯩꯈꯣꯏ ꯑꯣꯔꯒꯅꯥꯏꯖꯦꯁꯟ ꯀꯌꯥꯅ, CSO ꯀꯌꯥꯅ, ꯑꯗꯒꯤ ꯀ꯭ꯂꯕ ꯀꯌꯥꯅ ꯑꯩꯈꯣꯏꯒꯤ ꯃꯇꯦꯡ ꯄꯥꯡꯉꯤ꯫ ꯇꯧꯏꯒꯨꯝꯕꯁꯨ ꯋꯥꯍꯪꯗꯤ, ꯍꯪꯕ ꯌꯥꯔꯤꯕ ꯋꯥꯍꯪꯗꯤ, ꯀꯌꯥꯝ ꯀꯨꯏꯅ ꯍꯥꯏꯔꯤꯕ ꯐꯤꯕꯝꯁꯤꯗ ꯂꯩꯕ ꯉꯝꯒꯗꯧꯔꯤꯅꯣꯕ? ꯁꯤ ꯑꯆꯧꯕ ꯋꯥꯐꯝꯅꯦꯕ, ꯋꯥꯍꯪꯅꯦꯕ꯫ ꯃꯁꯤ ꯈꯪꯅ ꯑꯩꯈꯣꯏ ꯂꯩꯉꯥꯛꯅ ꯀꯔꯤ ꯇꯧꯕ ꯌꯥꯒꯗꯒꯦ ꯍꯥꯏꯕꯁꯦ ꯁꯦꯟꯇ꯭ꯔꯦꯜ ꯒꯣꯔꯃꯦꯟꯒ ꯇꯥꯟꯅꯔꯒ ꯌꯥꯝꯅ ꯊꯨꯕ ꯃꯑꯣꯡꯗ ꯑꯩꯈꯣꯏꯅ ꯊꯕꯛꯁꯦ ꯂꯧꯈꯠꯄꯤꯒꯗꯕꯅꯦꯕ꯫ ꯑꯩꯈꯣꯏꯅ ꯃꯤꯗꯤꯌꯥꯗ ꯀꯩꯗ ꯏꯆꯝ ꯆꯝꯅ ꯏꯔꯥꯏ ꯂꯥꯏꯅ ꯂꯥꯎꯊꯣꯛꯄꯗꯣ ꯑꯗꯨꯅꯗꯤ ꯌꯥꯔꯣꯏ꯫ ꯊꯕꯛ ꯑꯣꯏꯅ ꯆꯥꯎꯅ ꯁꯤ ꯄꯥꯡꯊꯣꯛꯄꯤꯌꯣꯕ꯫ ꯑꯗꯨꯒ ꯑꯃꯅ ꯑꯩꯈꯣꯏ ꯉꯁꯥꯏꯒꯤ MLAꯒꯤ, ꯑꯩꯈꯣꯏ MLA 10ꯅ ꯁꯤꯒꯤ ꯀꯩꯅꯣꯗ, ꯑꯩꯈꯣꯏꯒꯤ ꯇꯥꯡ 12ꯗꯅꯤꯀꯣ, ꯑꯩꯈꯣꯏ ꯃꯣꯏꯅ ꯂꯥꯎꯊꯣꯛꯈꯤꯕꯗꯣ, ꯑꯩꯈꯣꯏꯒꯤ ꯁꯨꯃꯥꯏꯅ ꯇꯧꯅ ꯃꯣꯏꯅ ꯑꯩꯈꯣꯏꯒꯤ ꯃꯦꯖꯣꯔꯤꯇꯤ ꯃꯤꯇꯩꯅ ꯑꯣꯠ ꯅꯩꯗꯅ ꯑꯩꯈꯣꯏꯒꯤ ꯇꯝꯄꯥꯛꯇ ꯂꯩꯕ ꯉꯝꯗ꯭ꯔꯦ, ꯑꯗꯒꯤ ꯃꯣꯏꯁꯤ ꯑꯉꯥꯡ ꯅꯨꯄꯤ ꯑꯃꯠꯇ ꯈꯥꯛꯇꯅ ꯃꯣꯏꯅ ꯑꯣꯠ ꯅꯩꯔꯦ, ꯑꯗꯒꯤ ꯂꯥꯟꯗꯥꯔꯛꯂꯦ, ꯑꯗꯒꯤ ꯃꯣꯏꯒꯤ ꯆꯔꯆ ꯀꯌꯥ ꯑꯃꯁꯨ ꯃꯣꯏ ꯃꯩ ꯊꯥꯔꯦ ꯈꯣꯠꯂꯦ ꯍꯥꯏꯔꯤꯑꯕ꯫ ꯑꯗꯨ ꯃꯁꯤ ꯑꯩꯈꯣꯏꯅ ꯂꯣꯏꯅ ꯍꯧꯔꯛꯄꯒꯤ ꯋꯥꯐꯝꯗ, ꯃꯁꯤꯒꯤ ꯋꯥꯐꯝꯁꯦ ꯃꯣꯏꯅ ꯑꯃ ꯍꯥꯏꯈ꯭ꯔꯦꯀꯣ꯫ ꯑꯗꯨꯒ ꯃꯣꯏꯅ ꯉꯔꯥꯡ ꯅꯍꯥꯟ ꯀꯩꯅꯣꯒꯤ ꯑꯩꯈꯣꯏ ꯌꯨꯅꯤꯌꯟ ꯍꯣꯝ ꯃꯤꯅꯤꯁꯇꯔꯗ ꯆꯠꯂꯒ ꯑꯩꯈꯣꯏ ꯑꯃꯤꯠ ꯁꯥꯍ ꯎꯅꯕꯗꯁꯨ ꯃꯣꯏꯒꯤ ꯆꯦꯔꯣꯜꯁꯤꯗ ꯃꯣꯏꯅ ꯄꯤꯁꯟꯕ ꯃꯦꯃꯣꯔꯦꯟꯗꯝꯁꯤꯗꯁꯨ ꯃꯣꯏꯅ ꯍꯥꯏꯔꯤꯕꯁꯤ ꯃꯌꯥꯝꯅꯁꯨ ꯂꯣꯏ ꯎꯕꯤꯔꯝꯃꯒꯅꯤ꯫ ꯃꯣꯏꯅ ꯍꯥꯏꯔꯤꯕꯁꯤꯗꯩꯗ ꯁꯨꯃꯥꯏꯅ ꯇꯧꯅ ꯑꯩꯈꯣꯏ ꯃꯅꯤꯄꯨꯔꯗ ꯇꯝꯄꯥꯛꯇ ꯂꯩꯔꯤꯕ ꯑꯩꯈꯣꯏꯒꯤ ꯃꯤꯇꯩ ꯃꯦꯖꯣꯔꯤꯇꯤ ꯃꯤꯇꯩꯁꯤꯒ, ꯑꯗꯨꯗꯒꯤ ꯑꯩꯈꯣꯏꯒꯤ ꯑꯩꯈꯣꯏꯒꯤ CM Biren, ꯑꯩꯈꯣꯏ ꯍꯧꯖꯤꯛꯀꯤ ꯂꯩꯉꯥꯛ ꯄꯥꯜꯂꯤꯕ ꯂꯩꯉꯥꯛꯁꯤꯒ ꯄꯨꯟꯁꯤꯟꯅꯔꯒ, ꯑꯗꯒꯤ ꯁꯤꯗꯩꯁꯤꯗ ꯌꯥꯎꯔꯤ ꯀꯩꯅꯣꯁꯨ ꯑꯩꯈꯣꯏꯒꯤ ꯏꯅꯤꯡꯊꯧ ꯁꯅꯥꯖꯥꯎꯕꯁꯨ ꯌꯥꯎꯔꯤ, ꯃꯥꯒꯤ ꯃꯃꯤꯡꯁꯨ ꯌꯥꯎꯔꯤꯑꯕ꯫ ꯑꯩꯈꯣꯏꯒꯤ ꯃꯅꯤꯄꯨꯔꯒꯤ ꯃꯍꯥꯔꯥꯖꯥ ꯅꯤꯡꯊꯧ ꯃꯥꯁꯨ ꯌꯥꯎꯅ ꯂꯧꯇꯨꯅꯔꯒ, ꯈꯨꯠꯁꯝꯅꯔꯒ ꯑꯩꯈꯣꯏꯒꯤ ꯀꯨꯀꯤ ꯆꯤꯟ ꯑꯁꯤꯅ ꯇꯝꯄꯥꯛꯇ ꯂꯩꯔꯤꯕ, ꯑꯩꯈꯣꯏ ꯃꯔꯨꯑꯣꯏꯅ ꯏꯝꯐꯥꯜꯗ ꯂꯩꯔꯤꯕ, ꯏꯝꯐꯥꯜ ꯁꯤꯇꯤꯗ ꯃꯅꯨꯡꯗ ꯂꯩꯔꯤꯕ ꯃꯣꯏꯒꯤ ꯌꯨꯝ ꯀꯩꯁꯤꯡ ꯑꯁꯤꯗ ꯇꯥꯔꯒꯦꯠ ꯇꯧꯔꯒ, ꯄ꯭ꯔꯤꯁꯥꯏꯁꯂꯤ ꯃꯐꯝꯁꯤ ꯈꯪꯗꯣꯛꯂꯒ ꯑꯦꯇꯦꯛ ꯇꯧꯔꯤ, ꯂꯥꯟꯗꯥꯔꯛꯏ ꯀꯥꯏꯅ ꯃꯣꯏꯅ ꯍꯥꯏꯔꯒ ꯌꯥꯎꯔꯤꯑꯕ꯫ ꯑꯩ ꯅꯣꯛꯄꯨ ꯅꯣꯛꯅꯤꯡꯉꯦꯕ ꯃꯣꯏꯅ ꯍꯥꯏꯔꯤꯁꯦꯀꯣ꯫ ꯍꯥꯏꯗꯤ ꯑꯁꯨꯛꯀꯤ ꯃꯇꯤꯛ ꯃꯆꯤꯟ ꯊꯤꯕꯗꯣ, ꯍꯥꯏꯗꯤ ꯌꯥꯝꯅ ꯌꯥꯗ꯭ꯔꯦꯕ꯫ ꯁꯤꯗꯤ ꯄꯨꯔꯥ ꯑꯣꯟꯅ ꯇꯩꯅꯕꯅꯦꯕ ꯃꯣꯏꯅ ꯇꯧꯔꯤꯁꯦ꯫ ꯑꯗꯨ ꯀꯅꯥꯅ ꯍꯧꯔꯛꯀꯦ ꯍꯥꯏꯔꯒꯗꯤ, ꯑꯩꯅ ꯉꯁꯥꯏ ꯃꯃꯥꯡꯗ ꯄꯟꯖꯈꯤꯕꯗꯣ, ꯑꯁꯨꯛ ꯌꯥꯝꯅ ꯀꯨꯀꯤ ꯆꯤꯟ ꯏꯆꯤꯟ ꯏꯅꯥꯎꯁꯤꯡꯅ ꯂꯩꯔꯤꯕ ꯑꯩꯈꯣꯏꯒꯤ ꯆꯨꯔꯆꯥꯟꯄꯨꯔꯁꯤꯗꯩꯁꯤꯗ ꯀꯃꯥꯏꯅ ꯇꯧꯅ ꯃꯣꯏ ꯈꯨꯟꯖꯥ ꯈꯔ ꯈꯔ ꯇꯥꯔꯒ ꯂꯩꯕ ꯃꯤꯇꯩꯁꯤꯡꯁꯤꯅ ꯀꯃꯥꯏꯅ ꯇꯧꯅ ꯃꯣꯏꯗ ꯂꯥꯟꯗꯥꯔꯨꯕ, ꯃꯣꯏꯒꯤ ꯌꯨꯝ ꯃꯩ ꯊꯥꯕ, ꯃꯣꯏꯒꯤ ꯒꯦꯠ ꯃꯩ ꯊꯥꯕꯁꯦ ꯉꯝꯃꯨꯗꯩꯅꯣꯕ? ꯃꯗꯨ ꯃꯣꯏꯅ ꯍꯥꯟꯅ ꯇꯧꯔꯛꯄ ꯉꯥꯛꯇꯅꯦꯕ꯫ ꯃꯣꯔꯦꯗꯅ ꯈꯪꯗꯦ, ꯑꯃꯗ ꯂꯣꯏꯅ ꯃꯣꯏꯅ ꯍꯧꯔꯛꯄꯅꯦꯕ ꯁꯦ꯫ ꯑꯗꯨ ꯃꯣꯏꯅ ꯁꯟꯗꯣꯛꯏꯗꯤ ꯑꯩꯈꯣꯏꯅ ꯍꯧꯔꯛꯄꯅꯦ, ꯃꯩꯇꯩꯁꯤꯡꯅ ꯍꯧꯔꯛꯄꯅꯦꯅ ꯁꯟꯗꯣꯛꯑꯦꯕ꯫ ꯁꯤ ꯌꯥꯝꯅ ꯂꯥꯜꯂꯤ꯫ ꯑꯗꯨꯗ ꯂꯥꯟꯕꯗ ꯅꯠꯇꯅ ꯃꯣꯏꯅ ꯀꯌꯥꯝ ꯌꯥꯝꯅ ꯆꯤꯟ ꯊꯤꯅ ꯊꯣꯔꯛꯏꯅꯣ ꯍꯥꯏꯔꯒꯗꯤ, ꯉꯁꯥꯏꯒꯤ MLAꯁꯤꯡꯁꯦ ꯍꯥꯏꯗꯤ ꯂꯩꯕꯥꯛꯁꯤꯕꯨ ꯉꯥꯛꯄꯗ ꯌꯥꯎꯔꯒꯦ, ꯂꯩꯕꯥꯛꯁꯤꯒꯤ ꯏꯟꯇꯦꯒ꯭ꯔꯤꯇꯤꯁꯤ ꯊꯝꯃꯒꯦ, ꯈꯨꯟꯅꯥꯏꯁꯤ ꯊꯨꯒꯥꯏꯕ ꯌꯥꯗꯦ ꯍꯥꯏꯗꯅ ꯋꯥꯁꯛ ꯂꯧꯔꯒ, ꯏꯟꯗꯤꯌꯥꯟ ꯀꯟꯁꯇꯤꯇ꯭ꯌꯨꯁꯟꯕꯨ ꯏꯜꯂꯒ ꯆꯠꯀꯅꯤ ꯍꯥꯏꯅ ꯃꯣꯏꯁꯦ ꯋꯥꯁꯛ ꯂꯧꯔꯒ ꯃꯤꯅꯤꯁꯇꯔ ꯑꯣꯏꯔꯤꯕꯅꯤ, MLA ꯑꯣꯏꯔꯤꯕꯅꯦꯕ ꯃꯣꯏ 10ꯁꯦ꯫ ꯑꯗꯨꯒꯨꯝꯕ ꯃꯤꯑꯣꯏꯗꯨꯅ ꯐꯥꯎꯕꯗ ꯍꯧꯖꯤꯛ ꯊꯣꯔꯛꯂꯒ ꯑꯩꯈꯣꯏꯒꯤ ꯏꯟꯗꯤꯌꯥꯟ ꯀꯟꯁꯇꯤꯇ꯭ꯌꯨꯁꯟꯒꯤ ꯋꯥꯡꯃꯗ, ꯃꯅꯤꯄꯨꯔꯒꯤ ꯂꯩꯉꯥꯛꯀꯤ ꯋꯥꯡꯃꯗ, ꯃꯅꯤꯄꯨꯔꯒꯤ ꯏꯟꯇꯦꯒ꯭ꯔꯤꯇꯤꯒꯤ ꯋꯥꯡꯃꯗ ꯃꯣꯏꯅ ꯃꯆꯤꯟ ꯊꯤꯗꯅ ꯁꯦꯔꯥꯟ ꯇꯨꯔꯥꯟꯅꯅ ꯄꯥꯎꯁꯤ ꯁꯟꯗꯣꯛꯂꯒ ꯑꯩꯈꯣꯏꯒꯤ ꯑꯃꯤꯠ ꯁꯥꯍꯗ ꯍꯥꯏꯕ ꯉꯝꯃꯤꯅꯦꯕ꯫ ꯁꯤꯁꯨ ꯑꯩꯈꯣꯏꯒꯤ ꯄꯥꯜꯂꯤꯕ ꯂꯩꯉꯥꯛꯁꯤꯅ ꯑꯃꯗꯤ ꯑꯩꯈꯣꯏꯒꯤ ꯁꯦꯟꯇ꯭ꯔꯦꯜ ꯂꯩꯉꯥꯛꯁꯤꯅ ꯀꯔꯤ ꯇꯧꯒꯗꯧꯔꯤꯅꯣꯕ? ꯃꯁꯤꯗꯁꯨ ꯃꯣꯏ ꯃꯥꯌꯣꯛꯇ ꯃꯇꯤꯛ ꯆꯥꯕ ꯈꯣꯡꯊꯥꯡ ꯂꯧꯈꯠꯄꯤꯌꯣꯕ꯫ ꯑꯗꯨ ꯅꯠꯇ꯭ꯔꯒꯗꯤ ꯇꯨꯡꯗ ꯇꯥꯔꯛꯄꯗ ꯑꯩꯈꯣꯏ ꯈꯨꯟꯅꯥꯏꯁꯦ ꯃꯆꯦꯠ ꯃꯆꯦꯠ ꯀꯥꯏꯅꯔꯛꯈꯤꯅꯤ꯫ ꯑꯗꯨ ꯆꯤꯡꯃꯤ ꯇꯝꯃꯤ ꯄꯨꯟꯅ ꯂꯩꯃꯤꯟꯅꯕ ꯉꯝꯂꯛꯂꯣꯏ꯫ ꯑꯩꯈꯣꯏꯅ ꯀꯔꯤꯒꯨꯝꯕ ꯂꯩꯉꯥꯛꯅ ꯄꯥꯜꯂꯤꯕ, ꯃꯅꯤꯄꯨꯔꯒꯤ ꯂꯩꯉꯥꯛꯅ ꯑꯃꯗꯤ ꯄꯥꯜꯂꯤꯕ ꯁꯦꯟꯇ꯭ꯔꯦꯜ ꯂꯩꯉꯥꯛꯅ, ꯏꯟꯗꯤꯌꯥꯒꯤ ꯂꯩꯉꯥꯛꯅ ꯃꯇꯥꯡꯁꯤꯗ ꯃꯇꯤꯛ ꯆꯥꯕ ꯑꯩꯈꯣꯏ ꯈꯣꯡꯊꯥꯡ ꯂꯧꯍꯧꯗ꯭ꯔꯒꯗꯤ ꯑꯩꯈꯣꯏ ꯍꯦꯟꯅ ꯍꯦꯟꯅ ꯂꯨꯕ ꯐꯤꯕꯝꯗ ꯂꯥꯛꯀꯅꯤ ꯍꯥꯏꯅ ꯑꯩ ꯊꯝꯖꯒꯦ꯫ ꯌꯥꯝ ꯆꯨꯝꯕ ꯋꯥꯐꯝꯅꯤ꯫ ꯍꯧꯖꯤꯛ ꯂꯩꯅꯔꯤꯕ ꯐꯤꯕꯝ ꯑꯁꯤꯗ ꯑꯩꯈꯣꯏ ꯂꯩꯔꯤꯕ ꯄ꯭ꯔꯖꯥꯁꯤꯡ ꯑꯁꯤ ꯉꯥꯏꯍꯥꯛꯀꯤ ꯁꯥꯎꯅꯕꯁꯤ ꯃꯃꯥ ꯃꯄꯥ ꯃꯆꯤꯟ ꯃꯅꯥꯎ ꯁꯥꯎꯅꯕꯁꯨ ꯑꯗꯨꯝ ꯌꯥꯎꯏ꯫ ꯃꯗꯨ ꯇꯞꯊꯈ꯭ꯔꯕꯅꯤ꯫ ꯂꯨꯔꯤꯕ ꯋꯥꯍꯪꯗꯤ ꯍꯧꯖꯤꯛ ꯁꯨꯗ ꯂꯩꯔꯤꯕ ꯀꯨꯀꯤ ꯃꯤꯂꯤꯇꯦꯟꯠꯁꯤꯡ, ꯈꯨꯠꯂꯥꯏ ꯄꯥꯏꯕ, ꯁꯣꯐꯤꯁꯇꯤꯀꯦꯇꯦꯗ ꯋꯦꯄꯟ ꯄꯥꯏꯕꯁꯤꯡꯁꯤꯅ ꯌꯥꯎꯁꯤꯜꯂꯛꯄ ꯑꯁꯤꯅ ꯃꯔꯝ ꯑꯣꯏꯔꯀꯥꯟꯗꯅꯤ ꯍꯧꯖꯤꯛ ꯆꯔꯥꯡꯅꯕ ꯍꯦꯟꯅ ꯊꯣꯛꯏꯕꯁꯤ꯫ ꯉꯥꯏꯍꯥꯛꯀꯤ ꯈꯠꯅꯕ ꯆꯩꯅꯕ, ꯃꯃꯥꯡꯗ ꯄꯥꯝꯗꯕ ꯊꯧꯗꯣꯛ ꯃꯌꯥꯝ ꯑꯃ ꯊꯣꯛꯈ꯭ꯔꯦ ꯇꯣꯉꯥꯟ ꯇꯣꯉꯥꯟꯕ ꯐꯨꯔꯨꯞꯁꯤꯡꯒꯤ ꯃꯔꯛꯇ꯫ ꯑꯗꯨ ꯁꯤꯒꯨꯝꯃꯥꯏꯅ ꯀꯥ ꯍꯦꯟꯕ ꯊꯧꯑꯣꯡ ꯑꯁꯤ ꯃꯈꯥ ꯇꯥꯅ ꯆꯠꯊꯈꯤꯕ ꯀꯩꯁꯨ ꯂꯩꯇꯦ꯫ ꯅꯨꯃꯤꯠ ꯅꯤꯅꯤ ꯍꯨꯝꯅꯤ ꯃꯔꯤꯅꯤ ꯂꯩꯔꯒ ꯑꯗꯨꯝ ꯌꯥꯝꯅ ꯇꯪꯗꯨ ꯂꯩꯇꯥꯅ ꯂꯩꯈꯤꯕ ꯉꯥꯛꯇꯅꯤ꯫ ꯍꯧꯖꯤꯛ ꯖꯒꯥ ꯖꯒꯥꯁꯤꯡꯗ ꯑꯩꯈꯣꯏ ꯀꯧꯇ꯭ꯔꯨꯛꯇ, ꯑꯗꯨꯒ ꯑꯩꯈꯣꯏ ꯅꯣꯡꯁꯨꯝꯗ ꯄ꯭ꯔꯖꯥꯁꯤꯡꯁꯤ ꯑꯩꯈꯣꯏ ꯑꯉꯥꯡꯁꯤꯡ ꯊꯩꯗꯣꯛꯑꯒ ꯑꯩꯈꯣꯏ ꯂꯥꯏꯁꯦꯟꯁ ꯒꯟ ꯄꯥꯏꯔꯒ ꯈꯨꯟ ꯁꯪꯉꯤ ꯍꯥꯏꯕꯒꯤ ꯄꯥꯎ ꯍꯧꯖꯤꯛ ꯇꯣꯉꯥꯟ ꯇꯣꯉꯥꯟꯕ ꯄꯥꯎꯆꯦꯁꯤꯗ ꯂꯩ꯫ ꯑꯗꯨꯒ ꯏꯚꯟ ꯅꯨꯃꯤꯗꯥꯡꯗ ꯗ꯭ꯔꯣꯟ ꯁꯤꯖꯤꯟꯅꯔꯒ ꯍꯥꯏꯔꯤꯕ ꯂꯩꯔꯤꯕ ꯖꯒꯥꯁꯤꯡꯗꯨꯗ ꯄꯥꯏꯁꯤꯜꯂꯛꯄ ꯋꯥꯐꯝꯁꯨ ꯂꯩ꯫ ꯑꯗꯣ ꯃꯈꯥ ꯇꯥꯅ ꯑꯩ ꯑꯇꯦꯟꯕ ꯕ꯭ꯔꯦꯛ ꯑꯝꯇ ꯂꯧꯖꯒꯦ꯫ ꯕ꯭ꯔꯦꯛꯀꯤ ꯃꯇꯨꯡꯗ ꯍꯧꯖꯤꯛ ꯍꯥꯏꯔꯤꯕ ꯑꯩꯈꯣꯏ ꯑꯣꯜ ꯃꯅꯤꯄꯨꯔ ꯕꯥꯔ ꯑꯦꯁꯣꯁꯤꯌꯦꯁꯟꯅꯁꯨ ꯃꯩꯇꯩ ꯀꯝꯃꯨꯅꯤꯇꯤꯁꯤꯡ ꯑꯁꯤ ST list ꯆꯜꯍꯟꯕꯤꯌꯨ ꯍꯥꯏꯗꯨꯅ ꯄ꯭ꯔꯥꯏꯝ ꯃꯤꯅꯤꯁꯇꯔꯗ ꯃꯦꯃꯣꯔꯦꯟꯗꯝ ꯄꯤꯁꯤꯟꯈꯤꯕꯒꯤ ꯋꯥꯐꯝꯁꯨ ꯂꯩꯔꯤ꯫ ꯑꯗꯨꯅ ꯁꯣ ꯚꯤꯌꯨꯋꯔꯁ, ꯑꯩ ꯑꯇꯦꯟꯕ ꯕ꯭ꯔꯦꯛ ꯑꯝꯇ ꯂꯧꯖꯒꯦ꯫ ꯕ꯭ꯔꯦꯛꯀꯤ ꯃꯇꯨꯡꯗ ꯌꯥꯝ ꯊꯨꯅ ꯍꯟꯖꯔꯛꯀꯦ꯫ ꯕꯥꯕꯤꯅꯥ ꯗꯥꯏꯒꯅꯣꯁꯇꯤꯛꯁ, ꯃꯅꯤꯄꯨꯔꯗ ꯏꯍꯥꯟ ꯍꯥꯟꯕ ꯑꯣꯏꯅ ꯏꯪ ꯁꯣꯛ 1983ꯗ ꯂꯤꯡꯈꯠꯈꯤ꯫ ꯃꯁꯤꯅ ꯑꯋꯥꯡ ꯅꯣꯡꯄꯣꯛ ꯚꯥꯔꯠꯇ ꯌꯥꯝꯅ ꯄꯥꯛ ꯆꯥꯎꯅ ꯃꯤꯑꯣꯏꯕꯒꯤ ꯑꯅꯥ ꯂꯥꯌꯦꯡꯗ ꯗꯔꯀꯥꯔ ꯂꯥꯛꯄ ꯃꯈꯜ ꯀꯌꯥꯒꯤ ꯆꯥꯡꯌꯦꯡꯁꯤꯡ ꯄꯥꯡꯊꯣꯛꯏ꯫ ꯃꯌꯥꯝꯗꯨꯒꯤ ꯃꯔꯛꯇ ꯑꯃꯇꯪ ꯄꯜꯂꯕꯗ, ꯔꯦꯗꯤꯑꯣꯂꯣꯖꯤꯀꯦꯜ ꯏꯟꯚꯦꯁꯇꯤꯒꯦꯁꯟꯁꯨ ꯃꯥꯏ ꯄꯥꯛꯅ ꯄꯥꯡꯊꯣꯛꯂꯤ꯫ ꯋꯥꯅ ꯍꯣꯠꯅꯖꯕ ꯃꯤꯑꯣꯏꯕꯒꯤ ꯁꯦꯕꯥꯅꯤ ꯈꯟꯅ ꯑꯉꯝꯕ ꯊꯥꯛꯇ ꯂꯥꯏꯕꯛ ꯊꯤꯔꯕ ꯑꯅꯥ ꯑꯌꯦꯛ ꯅꯪꯂꯕ ꯀꯌꯥꯒꯤ ꯃꯇꯦꯡ ꯄꯥꯡꯖꯕ ꯑꯁꯤ ꯁꯛꯈꯪꯕꯤꯗꯨꯅ ꯑꯋꯥꯡ ꯅꯣꯡꯄꯣꯛꯇ ꯏꯍꯥꯟ ꯍꯥꯟꯕ ꯑꯣꯏꯅ NABLꯒꯤ ꯑꯦꯀ꯭ꯔꯦꯗꯤꯇꯦꯁꯟ ꯄꯤꯕꯤꯔꯛꯈꯤ꯫ ꯃꯤꯌꯥꯝꯒꯤ ꯄꯣꯊꯥꯐꯝ, ꯉꯥꯏꯅꯐꯝ, ꯇꯦꯁ ꯇꯧꯐꯝ, ꯔꯤꯄꯣꯔꯠ ꯂꯧꯐꯝꯒꯤ ꯑꯋꯥꯕ ꯑꯗꯨ ꯀꯣꯛꯍꯟꯗꯨꯅ ꯆꯪꯐꯝ, ꯍꯪꯐꯝ, ꯄꯣꯊꯥꯐꯝ, ꯒꯥꯔꯤ ꯄꯥꯔꯀꯤꯡ, ꯀꯦꯐꯦꯇꯦꯔꯤꯌꯥ ꯌꯥꯎꯅ ꯃꯔꯥꯡ ꯀꯥꯏꯅ ꯂꯩꯖꯔꯕ ꯌꯨꯅꯤꯠ ꯑꯃ ꯑꯣꯏꯅ ꯃꯤꯌꯥꯝꯒꯤ ꯁꯦꯕꯥ ꯇꯧꯖꯔꯤ꯫ ꯌꯨꯅꯤꯠ ꯑꯁꯤꯗ ꯊꯝꯖꯔꯤꯕ ꯃꯇꯝꯒꯤ ꯗꯔꯀꯥꯔ ꯑꯣꯏꯔꯛꯄ ꯏꯀ꯭ꯋꯤꯞꯃꯦꯟꯠꯁꯤꯡꯗꯤ 1.5 Tesla MRI, 128 slice CT scanner, mammography, DEXA scanner, digital X-ray, ꯂꯣꯏꯅꯅ ꯍꯦꯃꯥꯇꯣꯂꯣꯖꯤ, ꯀ꯭ꯂꯤꯅꯤꯀꯦꯜ ꯀꯦꯃꯤꯁꯇ꯭ꯔꯤ ꯑꯃꯗꯤ clinical pathology, immunology, microbiology, molecular biology ꯑꯃꯁꯨꯡ ꯏꯝꯃ꯭ꯌꯨꯅꯣꯍꯤꯁꯇꯣꯀꯦꯃꯤꯁꯇ꯭ꯔꯤ ꯁ꯭ꯇꯗꯤꯁꯀꯤ ꯃꯁꯤꯡ ꯌꯥꯝꯂꯕ ꯑꯣꯇꯣꯃꯦꯇꯦꯗ ꯑꯦꯅꯥꯂꯥꯏꯖꯔꯁ꯫ ꯃꯇꯝꯒꯤ ꯃꯇꯨꯡ ꯏꯟꯅ ꯊꯕꯛꯅ ꯌꯥꯝꯈꯠꯂꯛꯄ, ꯍꯦꯟꯅ ꯆꯤꯟꯁꯤꯜꯂꯛꯄ ꯑꯁꯤ ꯀꯣꯛꯅꯅꯕ ꯇꯣꯉꯥꯟ ꯇꯣꯉꯥꯟꯕ ꯐ꯭ꯂꯣꯔꯁꯤꯡꯗ ꯁꯦꯝꯄꯜ꯫ Welcome you all to UNACO School Chanung, Imphal East, an exclusive co-educational residential school located on a sprawling 50 acres campus just 24 kilometers away from Imphal city. The school will be affiliated to CBSE New Delhi. Academic session will begin on 1st April 2023 for classes 4 to 8. Registration cum admission open for 2023 and 24 session. Are you looking for an affordable hotel in New Delhi? Well, here it is. Hotel Ambrosia, located at 217 Road number 6, Mahipalpur, just 15 minutes distance from Indira Gandhi International Airport. Isn't it good? Well, we provide 24/7 pickup and drop service, free Wi-Fi in all rooms, 24/7 restaurant service, daily housekeeping, proper car parking, fitness center, and many more. So what are you waiting for? Please contact Hotel Ambrosia, A217, Road number 6, Mahipalpur, New Delhi. Phone number 9643504772. ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯍꯧꯖꯤꯛ ꯑꯩꯈꯣꯏ ꯂꯥꯟꯄꯥꯎ ꯄꯥꯎꯆꯦꯗꯁꯨ ꯌꯥꯎꯔꯦ꯫ ꯑꯣꯖꯥ, ꯅꯣꯡꯁꯨꯝ ꯈꯨꯜ ꯅꯨꯄꯤ ꯑꯉꯥꯡꯁꯤꯡ ꯊꯩꯗꯣꯛꯇꯨꯅ ꯊꯝꯂꯦ, ꯅꯨꯄꯥꯁꯤꯡꯅ ꯂꯥꯏꯁꯦꯟꯁ ꯅꯣꯡꯃꯩ ꯄꯥꯏꯗꯨꯅ ꯉꯥꯛꯂ ꯂꯩꯔꯦ꯫ ꯑꯗꯨꯒ ꯑꯃꯔꯣꯝꯗ ꯀꯧꯇ꯭ꯔꯨꯛꯀꯤ ꯈꯨꯟꯖꯥꯁꯤꯡ ꯊꯛꯅ ꯆꯥꯅꯕꯁꯨ ꯏꯁꯤꯡꯁꯨ ꯂꯩꯍꯧꯗ꯭ꯔꯦ꯫ ꯅꯨꯃꯤꯗꯥꯡꯗꯅ ꯗ꯭ꯔꯣꯟ ꯐꯥꯎꯕ ꯁꯤꯖꯤꯟꯅꯔꯛꯄꯅ ꯃꯤꯍꯨꯜ ꯁꯨꯅꯍꯧꯗ꯭ꯔꯦ꯫ ꯋꯥꯐꯝꯁꯤ ꯑꯩꯈꯣꯏ ꯋꯦꯂꯦꯟ ꯄꯥꯎꯗ ꯄꯥꯎ ꯌꯥꯎꯔꯦ꯫ ꯑꯗꯨꯅ ꯂꯥꯛꯏꯕ ꯋꯥꯍꯪꯗꯤ ꯑꯩꯈꯣꯏꯅ ꯊꯝꯖꯈ꯭ꯔꯤꯕ ꯋꯥꯐꯝꯅꯤ꯫ ꯍꯧꯖꯤꯛ ꯐꯥꯎꯕꯗ ꯑꯩꯈꯣꯏ ꯃꯩꯇꯩ ꯀꯥꯡꯕꯨꯅ ꯍꯥꯏꯕ ꯇꯥꯏ, ꯀꯨꯀꯤ ꯀꯥꯡꯕꯨ ꯇꯥꯔꯤꯕ ꯖꯒꯥꯁꯤꯡꯗ ꯑꯦꯇꯦꯛ ꯇꯧꯈꯤꯕ ꯋꯥꯐꯝꯁꯦ ꯂꯩꯇꯦ꯫ ꯃꯣꯏꯅ ꯑꯦꯇꯦꯛ ꯇꯧꯔꯛꯄꯗ ꯑꯩꯈꯣꯏꯒꯤ ꯉꯥꯛꯊꯣꯛꯅꯕꯒꯤ ꯁꯦꯝ ꯁꯥꯕꯅꯤ ꯑꯌꯥꯝꯕ ꯂꯩꯔꯤꯁꯤꯡꯁꯦ꯫ ꯑꯗꯨꯒ ꯑꯩꯈꯣꯏꯅꯁꯨ ꯍꯥꯏꯖꯕꯗꯨꯅꯤ, ꯑꯦꯅꯤ ꯖꯒꯥꯗ ꯃꯣꯏꯅ ꯑꯦꯂꯥꯎ ꯇꯧꯔꯒꯗꯤ, ꯇ꯭ꯔꯁ ꯇꯧꯔꯒꯗꯤ, ꯄ꯭ꯔꯦꯁꯁꯤꯗ ꯃꯣꯏ ꯊꯥꯖꯕ ꯊꯝꯗꯕꯒꯤ ꯋꯥꯈꯜꯂꯣꯟꯁꯨ ꯂꯩ꯫ ꯑꯌꯥꯝꯕ ꯑꯩꯈꯣꯏ ꯃꯩꯇꯩ ꯃꯦꯖꯣꯔꯤꯇꯤꯅ ꯐꯣꯡꯕꯅꯤ ꯍꯥꯏꯕꯒꯤ ꯋꯥꯈꯜꯂꯣꯟꯗꯁꯨ ꯄꯨꯕ ꯂꯩ꯫ ꯑꯩꯈꯣꯏꯅ ꯄꯥꯝꯕꯗꯤ ꯁꯥꯟꯇꯤ ꯄꯨꯔꯛꯄꯗꯨꯅꯤ꯫ ꯑꯦꯅꯤ ꯃꯈꯣꯏꯒꯤ ꯂꯩꯔꯤꯕ ꯒ꯭ꯔꯤꯚꯥꯟꯁꯦꯁ ꯃꯌꯥꯝꯁꯤꯁꯨ ꯀꯧꯕꯤꯔꯣ, ꯄ꯭ꯔꯦꯁ ꯇꯤꯝ ꯀꯧꯕꯤꯔꯒ ꯃꯣꯏ ꯇꯝꯕꯤꯌꯨ꯫ ꯑꯩꯈꯣꯏ ꯃꯌꯥꯝꯗ ꯐꯣꯡꯗꯣꯛꯅꯕ ꯍꯣꯠꯅꯒꯦ ꯍꯥꯏꯕꯗꯨꯅꯤ꯫ ꯍꯧꯖꯤꯛ ꯐꯥꯎꯕꯗ ꯑꯩꯈꯣꯏ ꯆꯪꯁꯤꯟꯕ ꯌꯥꯗꯕ, ꯁꯦꯀ꯭ꯌꯨꯔꯤꯇꯤ ꯐꯣꯔꯁꯅ ꯊꯤꯡꯕ ꯑꯗꯨꯝ ꯑꯩꯈꯣꯏ ꯉꯁꯥꯏ ꯍꯧꯕꯗ ꯑꯗꯨꯝ ꯅꯩꯅꯈ꯭ꯔꯕꯗꯨꯅꯤ꯫ ꯑꯗꯨꯅ ꯍꯧꯖꯤꯛꯁꯤ ꯅꯨꯡꯗꯥꯡꯗ ꯑꯩꯈꯣꯏꯒꯤ ꯗ꯭ꯔꯣꯟ ꯁꯤꯖꯤꯜꯂꯒ ꯄꯥꯏꯁꯤꯜꯂꯦ ꯍꯥꯏꯕ ꯃꯌꯥꯝ ꯑꯃ, ꯍꯧꯖꯤꯛ ꯁꯥꯐꯒꯗꯕ ꯃꯐꯝꯗ ꯂꯩꯕ ꯃꯌꯥꯝ ꯑꯃ ꯑꯉꯥꯡ ꯅꯨꯕꯤ ꯊꯩꯗꯣꯛꯈ꯭ꯔꯒ ꯃꯣꯏꯁꯤ ꯂꯦꯛꯇꯅ ꯑꯩꯈꯣꯏ ꯑꯍꯤꯡ ꯅꯣꯡꯁꯣꯏꯕꯁꯦ ꯃꯤꯀꯨꯞ ꯅꯥꯍꯨꯝ ꯁꯤꯡꯅ ꯂꯩ ꯍꯥꯏꯕ ꯋꯥꯐꯝꯁꯨ ꯂꯩꯒꯅꯤ꯫ ꯑꯗꯨꯅ ꯁ꯭ꯋꯥꯏꯁꯤꯗꯅꯤ ꯑꯩꯈꯣꯏ ꯅꯩꯅꯕ ꯌꯥꯔꯤꯁꯦ꯫ ꯃꯈꯣꯏꯒꯤꯗ ꯃꯈꯣꯏꯒꯤ ꯑꯣꯏꯕ ꯑꯋꯥꯕꯁꯤꯡꯁꯨ ꯑꯩꯈꯣꯏ ꯇꯝꯒꯦ꯫ ꯄ꯭ꯔꯖꯥꯅ, ꯑꯩꯈꯣꯏꯒꯤ, ꯃꯣꯏꯒꯤ ꯄ꯭ꯔꯖꯥꯁꯤꯡꯅ ꯋꯥꯔꯤꯕ ꯂꯩꯉꯥꯛꯅ ꯈꯪꯅꯕ, ꯑꯗꯨꯒ ꯁꯦꯟꯇ꯭ꯔꯦꯜ ꯒꯣꯔꯃꯦꯟꯅ ꯈꯪꯅꯕ꯫ ꯃꯗꯨ ꯅꯠꯇꯕ ꯋꯥꯟ ꯁꯥꯏꯗꯦꯠ ꯃꯌꯥꯝ ꯑꯃ ꯑꯩꯈꯣꯏꯒꯤ ꯅꯦꯁꯅꯦꯜ ꯃꯤꯗꯤꯌꯥꯁꯤꯡꯁꯤ ꯑꯦꯂꯥꯎ ꯇꯧꯔꯀꯥꯟꯗ ꯑꯗꯨꯝ ꯍꯥꯏꯅꯤꯡ ꯍꯥꯏꯅꯤꯡꯕ ꯍꯥꯏꯕ, ꯑꯗꯨꯅ ꯃꯄꯥꯟꯗ ꯂꯩꯔꯤꯕꯁꯤꯡꯒ ꯂꯥꯟꯅ ꯆꯠꯄ, ꯏꯚꯟꯁꯦ ꯑꯃꯦꯔꯤꯀꯥꯗꯒꯤ ꯐꯣꯟ ꯇꯧꯕ ꯌꯥꯎꯔꯛꯑꯦ, ꯆꯔꯆꯁꯤꯡꯗ ꯆꯠꯂꯒ ꯑꯩꯈꯣꯏꯒꯤ ꯃꯩꯇꯩꯁꯤꯡ ꯃꯦꯖꯣꯔꯤꯇꯤ ꯀꯝꯃꯨꯅꯤꯇꯤꯅ ꯑꯩꯈꯣꯏ ꯖꯦꯅꯣꯁꯥꯏꯠ ꯆꯠꯊꯔꯦ ꯀꯥꯏꯕ ꯇꯣꯉꯥꯟ ꯇꯣꯉꯥꯟꯕ ꯂꯥꯟ ꯇꯝꯖꯟꯕ ꯃꯌꯥꯝꯁꯨ ꯂꯩ ꯍꯥꯏꯗꯅ ꯑꯩꯈꯣꯏꯗ ꯑꯗꯨꯝ ꯄꯥꯎ ꯂꯥꯛꯑꯦ꯫ ꯑꯗꯨꯅ ꯁ꯭ꯋꯥꯏꯁꯤꯗꯅꯤ national media as well as international media, ꯑꯜ ꯖꯖꯤꯔꯥꯗꯒ ꯂꯥꯟꯅ ꯄꯥꯎ ꯐꯣꯡꯕ ꯃꯌꯥꯝ ꯑꯃ ꯑꯗꯨꯝ ꯃꯈꯣꯏꯒꯤ ꯐꯨꯔꯨꯞꯀꯤ ꯂꯩꯕ ꯄꯥꯎ ꯐꯣꯡꯕ ꯃꯌꯥꯝꯁꯨ ꯂꯩ꯫ ꯑꯗꯨꯅ ꯍꯧꯖꯤꯛ ꯂꯩꯔꯤꯕ ꯄ꯭ꯔꯖꯥꯁꯤꯡꯒꯤꯁꯤꯗꯅꯤ ꯑꯩꯈꯣꯏ ꯅꯤꯗ ꯑꯣꯐ the ꯑꯋꯥꯔꯁꯦ ꯀꯔꯤ ꯇꯧꯐꯝ ꯊꯣꯛꯏ ꯍꯥꯏꯕꯁꯤ ꯑꯣꯖꯥꯒꯤ ꯑꯣꯏꯕ ꯀꯔꯤ ꯋꯥꯈꯜꯂꯣꯟ ꯂꯩ ꯊꯝꯕꯤꯌꯨ꯫ ꯑꯩꯈꯣꯏꯒꯤ, ꯍꯣꯏ, ꯉꯁꯥꯏꯒꯤ ꯑꯩꯈꯣꯏꯒꯤ ꯅꯣꯡꯁꯨꯝ, ꯑꯗꯒꯤ ꯑꯩꯈꯣꯏꯒꯤ ꯀꯧꯇ꯭ꯔꯨꯛ꯫ ꯀꯧꯇ꯭ꯔꯨꯛꯇꯒ ꯊꯣꯛꯂꯤꯕ ꯑꯩꯈꯣꯏ ꯈꯨꯟꯖꯥꯁꯤꯡꯅ ꯃꯣꯏ ꯉꯥꯛꯆꯔꯤꯕꯁꯦ, ꯁꯤ ꯃꯣꯏꯅꯒ ꯍꯧꯖꯤꯛ ꯈꯨꯟꯖꯥꯁꯤꯡ ꯀꯌꯥꯅꯁꯨ ꯍꯧꯖꯤꯛ ꯑꯩꯈꯣꯏ ꯈꯨꯠꯂꯥꯏ ꯄꯤꯕꯤꯔꯣ, ꯅꯣꯏꯅ ꯉꯥꯛꯄꯤꯔꯣꯏꯗꯧꯔꯒꯗꯤ ꯑꯩꯈꯣꯏ ꯈꯨꯠꯂꯥꯏ ꯄꯤꯕꯤꯔꯣ, ꯑꯩꯈꯣꯏ ꯉꯥꯛꯆꯔꯒꯦ ꯍꯥꯏꯔꯤꯁꯤ ꯆꯨꯝꯃꯦꯕ꯫ ꯁꯤꯁꯨ ꯆꯨꯝꯗ꯭ꯔꯣ ꯁꯦ? ꯃꯔꯝꯗꯤ ꯁꯦꯟꯇ꯭ꯔꯦꯜ ꯑꯥꯔꯃꯤ ꯄꯦꯔꯥꯃꯤꯂꯤꯇꯔꯤꯁꯤꯡ ꯑꯁꯤꯅ, ꯑꯗꯒꯤ ꯑꯩꯈꯣꯏ ꯃꯅꯤꯄꯨꯔ ꯂꯩꯉꯥꯛꯀꯤ ꯁꯤꯐꯥꯏꯁꯤꯡꯅ ꯀꯩꯗꯧ ꯉꯥꯛꯄꯤꯕ ꯉꯝꯗ꯭ꯔꯒꯗꯤ, ꯈꯨꯟꯖꯥꯁꯤꯡ ꯑꯁꯤꯗꯤ ꯃꯣꯏꯗꯤ ꯈꯨꯠꯂꯥꯏ ꯌꯥꯎꯗꯕ ꯈꯨꯟꯖꯥꯁꯤꯡꯒ ꯊꯥꯡ ꯇꯦꯟ ꯄꯥꯏꯕ ꯃꯣꯏꯒ, ꯇꯦꯟꯁꯨ ꯌꯥꯎꯄꯣꯠꯇꯦ, ꯊꯥꯡ ꯑꯗꯩ ꯆꯩ ꯄꯥꯏꯕ ꯃꯣꯏꯒ, ꯉꯁꯥꯏ AK-47 ꯄꯥꯏꯕ ꯀꯨꯀꯤ ꯆꯤꯟ ꯂꯥꯛꯍꯧꯕꯁꯤꯡꯗꯒꯤ ꯂꯝꯕꯥ ꯄꯥꯕꯗꯤ ꯀꯗꯥꯏ ꯌꯥꯔꯅꯤ? ꯁꯤꯗꯤ ꯌꯥꯔꯣꯏꯕ꯫ ꯑꯗꯨꯒ ꯁꯨꯃꯥꯏꯅ ꯇꯧꯗꯅ ꯃꯣꯏꯅ ꯍꯧꯖꯤꯛ ꯑꯣꯠ ꯅꯩ ꯇꯧꯔꯤꯀꯣ꯫ ꯍꯧꯖꯤꯛ ꯑꯩꯈꯣꯏꯒꯤ ꯆꯤꯡꯌꯥ ꯇꯝꯌꯥꯗ ꯂꯩꯕ ꯑꯩꯈꯣꯏ ꯈꯨꯡꯒꯪ, ꯑꯩꯈꯣꯏ ꯃꯤꯇꯩ ꯑꯃꯗꯤ ꯃꯔꯨ ꯑꯣꯏꯅ ꯑꯩꯈꯣꯏ ꯃꯤꯇꯩ ꯑꯩꯈꯣꯏꯒꯤ ꯐꯨꯔꯨꯞꯁꯤꯡꯁꯤꯗ ꯑꯗꯨ ꯁꯨꯃꯥꯏꯅ ꯇꯧꯔꯤ, ꯍꯧꯖꯤꯛ ꯐꯥꯎꯕ ꯂꯦꯞꯇ꯭ꯔꯤ꯫ ꯑꯗꯒꯤ ꯃꯣꯏꯅ ꯍꯧꯖꯤꯛ ꯑꯩꯈꯣꯏꯅ ꯆꯦꯠꯅ ꯍꯥꯏꯈꯤꯕ ꯗ꯭ꯔꯣꯟꯒ ꯄꯥꯏꯗꯅ ꯑꯩꯈꯣꯏꯒꯤ ꯀꯅꯥ ꯈꯪꯅꯤ ꯃꯣꯏꯅ ꯗ꯭ꯔꯣꯟꯗꯒ ꯇꯧꯗꯅ ꯁ꯭ꯄꯥꯏ ꯇꯧꯔꯤꯕꯅꯦ꯫ ꯃꯗꯣ ꯑꯗꯨꯗꯩꯗꯨꯗ ꯃꯣꯏꯅ ꯀꯩꯅꯣ ꯌꯥꯝꯅ ꯑꯞ ꯇꯨ ꯗꯦꯠ ꯑꯣꯏꯕ ꯈꯨꯠꯂꯥꯏ ꯂꯩꯔꯒꯗꯤ ꯑꯗꯨꯗ ꯕꯣꯝꯒ ꯍꯥꯞꯆꯤꯜꯂ ꯊꯥꯔꯛꯄ ꯌꯥꯔꯤ ꯄꯣꯠꯅꯦꯕ ꯁꯦ꯫ ꯍꯧꯖꯤꯛ ꯗ꯭ꯔꯣꯟꯒꯤ ꯋꯥꯔꯅꯦ ꯃꯇꯝꯁꯦ ꯍꯧꯖꯤꯛ ꯔꯁꯤꯌꯥ ꯌꯨꯀ꯭ꯔꯦꯟꯗꯒ ꯇꯧꯔꯤꯁꯦ꯫ ꯃꯁꯤ ꯌꯥꯝ ꯌꯥꯏ ꯃꯣꯏꯅ ꯇꯧꯒꯦ ꯇꯧꯕ, ꯃꯣꯏꯅ ꯀꯩꯅꯣ ꯂꯩꯔꯒꯗꯤ꯫ ꯑꯗꯣ ꯃꯔꯨ ꯑꯣꯏꯅ ꯑꯃꯨꯛ ꯑꯩꯈꯣꯏꯒꯤ ꯃ꯭ꯌꯥꯟꯃꯥꯔꯒꯤ ꯀꯥꯡꯕꯨ, ꯑꯩꯈꯣꯏꯒꯤ ꯀꯥꯡꯕꯨꯒ ꯃꯔꯨ ꯑꯣꯏꯅ ꯑꯩꯈꯣꯏꯒꯤ PDF ꯍꯥꯏꯕꯗꯣ, ꯑꯩꯈꯣꯏꯒꯤ ꯄ꯭ꯔꯣꯒ꯭ꯔꯦꯁꯤꯚ ꯗꯦꯃꯣꯀ꯭ꯔꯦꯁꯤ ꯐ꯭ꯔꯟꯠ ꯍꯥꯏꯒꯦꯔꯥ, ꯑꯗꯨꯏꯗꯨꯒꯁꯨ ꯈꯨꯠꯁꯝꯅꯔꯒ ꯇꯧꯔꯝꯕ ꯌꯥꯏꯑꯕ꯫ ꯃꯔꯝꯗꯤ ꯃꯣꯏꯗꯣ ꯌꯥꯝꯅ ꯆꯥꯎꯅ ꯖꯨꯟꯇꯥꯒꯤ ꯃꯥꯌꯣꯛꯇ ꯐꯥꯏꯠ ꯇꯧꯕ ꯉꯝꯃꯕ ꯑꯗꯨꯒꯨꯝꯕ ꯀꯥꯡꯕꯨꯅꯦ꯫ ꯑꯗꯨꯅ ꯃꯣꯏꯗꯨ ꯄꯨꯟꯁꯤꯜꯂꯒ ꯇꯧꯔꯛꯑꯗꯤ, ꯑꯩꯈꯣꯏ ꯀꯗꯥꯏꯗꯒꯤ ꯁꯤꯐꯥꯏ ꯐꯥꯎꯅ ꯍꯧꯖꯤꯛ ꯊꯦꯡꯅ ꯉꯝꯗ꯭ꯔꯦ ꯇꯧꯔꯤꯗꯣ, ꯑꯩꯈꯣꯏꯒꯤ ꯀꯩꯅꯣꯗ ꯁꯨꯗ ꯂꯩꯌꯦꯅ꯫ ꯑꯗꯨꯒ ꯉꯁꯥꯏꯒꯤ, ꯍꯣꯏ, ꯌꯥꯝ ꯁꯤ ꯑꯗꯨꯅꯦ, ꯌꯥꯝ ꯋꯥꯐꯝ ꯊꯣꯛꯑꯦ꯫ ꯑꯗꯨꯒ ꯉꯁꯥꯏꯒꯤ ꯌꯥꯝꯅ ꯋꯥꯅꯤꯡꯉꯥꯏꯅꯤ, ꯀꯤꯅꯤꯡꯉꯥꯏꯅꯤ꯫ ꯑꯗꯨꯒ ꯑꯗꯨꯅꯅꯤ ꯃꯔꯝ ꯑꯩꯈꯣꯏꯒꯤ ꯇꯤꯟꯖꯥꯁꯤꯡꯁꯤꯅ ꯑꯩꯈꯣꯏꯒꯤ ꯃꯣꯏꯗ ꯈꯨꯠꯁꯨ ꯈꯨꯠꯂꯥꯏ ꯄꯤꯌꯨ ꯀꯥꯏ ꯍꯥꯏꯔꯛꯏꯁꯦ꯫ ꯑꯗꯣ ꯑꯩꯗꯤ ꯉꯝꯃꯒꯗꯤ, ꯌꯥꯔꯒꯗꯤ ꯑꯩꯈꯣꯏꯒꯤ ꯃꯅꯤꯄꯨꯔꯒꯤ ꯂꯩꯉꯥꯛꯅ ꯑꯩꯈꯣꯏ ꯁꯤꯖꯤꯟꯅꯗꯕ ꯈꯨꯠꯂꯥꯏ ꯃꯌꯥꯝ ꯂꯩꯔꯝꯒꯅꯤ, ꯑꯗꯨ ꯄꯤꯕꯤꯔꯣ ꯍꯥꯏꯔꯤꯕ꯫ ꯑꯗꯨꯒ ꯃꯣꯏꯅ ꯃꯗꯨ ꯄꯤꯕ ꯃꯇꯝꯗ, ꯍꯣꯏ, ꯑꯗꯨꯒꯨꯝꯕ ꯒ꯭ꯔꯥꯎꯟ ꯔꯨꯜ ꯑꯃꯗꯤ ꯊꯝꯕ ꯇꯥꯔꯦ꯫ ꯍꯥꯏꯗꯤ ꯈꯨꯡꯒꯪꯁꯤꯗꯒꯤ ꯅꯣꯏꯅ ꯍꯦꯟꯇꯣꯛꯑꯒ ꯅꯣꯡꯃꯩꯁꯤꯡ ꯑꯁꯤ ꯁꯤꯖꯤꯟꯅꯕ ꯌꯥꯔꯣꯏ ꯍꯥꯏꯔꯒ ꯑꯗꯨꯒꯨꯝꯕ ꯒ꯭ꯔꯥꯎꯟ ꯔꯨꯜ ꯑꯃꯗꯤ ꯊꯝꯕ ꯇꯥꯔꯦ꯫ ꯑꯗꯨꯃꯥꯏꯅ ꯇꯧꯔꯒ ꯃꯣꯏꯗ ꯈꯨꯠꯁꯨ ꯈꯨꯠꯂꯥꯏ ꯄꯤꯕꯤꯕ ꯌꯥꯏꯑꯕ꯫ ꯑꯗꯣ ꯃꯣꯏꯅ ꯀꯔꯤꯒꯨꯝꯕ ꯈꯨꯠꯁꯨ ꯈꯨꯠꯂꯥꯏꯁꯤꯡ ꯑꯁꯤ ꯈꯨꯡꯒꯪꯁꯤꯒꯤ ꯋꯥꯡꯃꯗ, ꯈꯨꯡꯒꯪꯁꯤ ꯉꯥꯛꯊꯣꯛꯅꯕꯅꯤꯀꯣ, ꯈꯨꯡꯒꯪꯁꯤꯒꯤ ꯋꯥꯡꯃꯗ ꯀꯔꯤꯒꯨꯝꯕ ꯁꯤꯖꯤꯟꯅꯔꯨꯕ ꯇꯥꯔꯒꯗꯤ ꯃꯣꯏꯁꯤ ꯑꯟꯂꯣꯐꯨꯜ ꯑꯣꯏꯅ ꯃꯣꯏꯁꯤ ꯖꯦꯜꯗ ꯊꯝꯕ ꯌꯥꯏ, ꯄꯅꯤꯁ ꯇꯧꯕ ꯌꯥꯏꯕ, ꯆꯩꯔꯥꯛ ꯄꯤꯕ ꯌꯥꯏ꯫ ꯑꯗꯨꯁꯨ ꯇꯧꯕꯤꯗ꯭ꯔꯦ꯫ ꯑꯗꯒꯤ ꯁꯤꯐꯥꯏ ꯑꯩꯈꯣꯏꯒꯤ ꯄꯦꯔꯥꯃꯤꯂꯤꯇꯔꯤꯅꯁꯨ ꯉꯥꯛꯄꯤꯗ꯭ꯔꯦ, ꯏꯔꯝꯗꯝꯒꯤ ꯁꯤꯐꯥꯏꯅꯁꯨ ꯉꯥꯛꯄꯤꯗ꯭ꯔꯦ꯫ ꯀꯩꯅꯣꯕ ꯃꯣꯏꯅ ꯇꯧꯗꯣꯏꯁꯤ? ꯌꯥꯝ ꯋꯥꯅꯤꯡꯉꯥꯏꯅꯦꯕ꯫ ꯑꯗꯒꯤ ꯑꯩꯈꯣꯏꯒꯤ ꯁꯤꯒꯤ ꯃꯇꯥꯡꯁꯤꯅꯦ ꯑꯩꯈꯣꯏꯅ ꯁꯦꯜꯐ ꯄ꯭ꯔꯣꯇꯦꯛꯁꯟ ꯍꯥꯏꯔꯤꯁꯦ꯫ ꯁꯤ ꯃꯇꯥꯡꯁꯤꯗ ꯑꯩꯈꯣꯏꯅ ꯁꯦꯜꯐ ꯄ꯭ꯔꯣꯇꯦꯛꯁꯟ ꯇꯧꯕꯁꯤ ꯑꯗꯨꯝ ꯑꯩꯈꯣꯏ ꯍꯦꯛꯇ ꯂꯣꯏꯅꯃꯛꯀꯤ ꯍꯦꯛꯇ ꯏꯝꯐꯥꯜꯗ ꯆꯦꯜꯂꯣꯕꯗꯤ ꯌꯥꯄꯣꯟꯇꯦꯕ꯫ ꯍꯥꯏꯗꯤ ꯃꯣꯏ ꯊꯥꯗꯣꯛꯄ ꯌꯥꯗꯕ ꯃꯌꯥꯝ ꯑꯃ ꯂꯩꯔꯤꯑꯕ꯫ ꯑꯗꯣ ꯁꯤꯐꯥꯎꯗ ꯍꯧꯖꯤꯛ ꯃꯣꯏ ꯋꯥꯁꯜꯂꯛꯑꯦ꯫ ꯑꯗꯒꯤ ꯍꯧꯖꯤꯛ ꯑꯩꯈꯣꯏꯒꯤ ꯑꯉꯥꯡꯁꯤꯡꯒꯤ ꯂꯥꯏꯔꯤꯛ ꯂꯥꯏꯁꯨ ꯇꯝꯕꯗ, ꯑꯗꯩ ꯆꯥꯕ ꯊꯛꯄꯗ ꯂꯣꯏꯅ ꯑꯩ ꯃꯃꯥꯡꯗ ꯑꯗꯨꯃꯥꯏꯅ ꯁꯣꯛꯂꯛꯑꯦ꯫ ꯑꯗꯒꯤ ꯑꯩꯈꯣꯏꯒꯤ ꯑꯩꯅ ꯁꯤꯗꯩꯁꯤꯗ, ꯌꯦꯁ, ꯍꯧꯖꯤꯛ ꯖꯤꯠꯅ ꯍꯥꯏꯕꯤꯈꯤꯕ ꯑꯗꯨꯃꯥꯏꯅ ꯑꯩꯈꯣꯏꯒꯤ ꯃꯄꯥꯟꯗꯁꯨ ꯑꯩꯈꯣꯏꯅ ꯑꯜ ꯖꯖꯤꯔꯥꯗ ꯀꯩꯗ ꯑꯩꯈꯣꯏꯅ USAꯗꯒ ꯌꯧꯔꯤꯁꯦ, ꯁꯤ ꯌꯧꯕꯅꯦ꯫ ꯃꯔꯝꯗꯤ ꯃꯣꯏꯁꯤ ꯑꯩꯈꯣꯏꯒꯤ ꯀꯨꯀꯤ ꯂꯥꯜꯍꯧꯕꯁꯤꯡ ꯑꯗꯒꯤ ꯃꯣꯏꯒ ꯆꯠꯃꯤꯟꯅꯔꯕ ꯑꯩꯈꯣꯏ ꯏꯆꯤꯟ ꯏꯅꯥꯎꯁꯤꯡꯁꯦ ꯌꯥꯝꯅ ꯑꯦꯗꯚꯥꯟꯁ ꯑꯣꯏꯅ ꯃꯣꯏꯒꯤ ꯄ꯭ꯂꯦꯟꯗꯨ ꯂꯩꯈ꯭ꯔꯕꯅꯦꯕ꯫ ꯀꯃꯥꯏꯅ ꯇꯧꯅ ꯃꯣꯏꯅ ꯇ꯭ꯋꯤꯇꯔꯗ ꯇꯧꯒꯅꯤ, ꯀꯃꯥꯏꯅ ꯇꯧꯗꯅ ꯃꯤꯗꯤꯌꯥꯗ ꯁꯟꯗꯣꯛꯀꯅꯤ ꯍꯥꯏꯕꯁꯤ ꯃꯣꯏꯗꯤ ꯐꯖꯅ ꯃꯣꯏꯗꯤ ꯄ꯭ꯂꯦꯟ ꯇꯧꯔꯒ ꯂꯩꯈ꯭ꯔꯕꯅꯤꯅ ꯁꯠ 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 ꯇꯧꯈꯤꯕꯅꯦꯕ꯫ ꯑꯗꯨꯅ ꯃꯄꯥꯟꯒꯤꯗ ꯂꯩꯔꯤꯕ ꯃꯤꯌꯥꯝꯁꯤꯅꯗꯤ ꯑꯁꯦꯡꯕ ꯑꯩꯈꯣꯏ ꯒ꯭ꯔꯥꯎꯟ ꯔꯤꯌꯦꯂꯤꯇꯤꯗꯨ ꯈꯪꯗꯕꯅꯤꯅ ꯑꯩꯈꯣꯏꯁꯤ, ꯑꯩꯈꯣꯏꯒꯤ ꯉꯁꯥꯏꯒꯤ ꯃꯦꯖꯣꯔꯤꯇꯤ ꯑꯣꯏꯕ ꯃꯤꯇꯩꯁꯦ, ꯑꯩꯈꯣꯏꯅ ꯃꯁꯤꯡ ꯌꯥꯝꯅ ꯂꯩꯕ ꯃꯤꯇꯩꯁꯤꯅ ꯀꯃꯥꯏꯅ ꯇꯧꯅ ꯇ꯭ꯔꯥꯏꯕꯦꯜꯁꯤꯡ ꯑꯁꯤ ꯁꯤ ꯊꯥꯖꯕꯗꯁꯨ ꯑꯗꯨꯝ ꯌꯥꯝꯅ ꯂꯥꯏꯅ ꯊꯣꯛꯏꯕꯅꯦ꯫ ꯃꯔꯝꯗꯤ ꯇ꯭ꯔꯥꯏꯕꯦꯜ ꯍꯥꯏꯔꯒꯗꯤ ꯍꯦꯛꯇ ꯄꯤꯁꯛ ꯄꯤꯛꯅ ꯌꯥꯝꯅ ꯇꯣꯟꯅ ꯍꯤꯡꯕꯒꯤ ꯃꯤꯠꯌꯦꯡꯗ ꯂꯥꯛꯀꯗꯣꯏꯅꯦꯕ ꯑꯌꯥꯝꯕꯅ ꯏꯟꯗꯤꯌꯥꯗ ꯈꯪꯗꯦ, ꯋꯥꯔꯜꯗ ꯂꯥꯛꯀꯗꯣꯏꯁꯦꯀꯣ꯫ ꯑꯗꯣ ꯇꯁꯦꯡꯕꯩꯗꯤ ꯑꯣꯟꯅ ꯇꯩꯅꯕꯅꯤ ꯍꯧꯖꯤꯛ ꯂꯩꯔꯤ꯫ ꯍꯧꯖꯤꯛ ꯍꯧꯖꯤꯛ ꯊꯣꯛꯏꯕ ꯊꯧꯗꯣꯛꯁꯤꯗ ꯂꯩꯔꯤꯁꯦ ꯑꯩꯈꯣꯏꯅ ꯌꯥꯝꯅ ꯇꯣꯟꯅ ꯂꯩꯔꯕꯅꯤ ꯍꯧꯖꯤꯛ ꯇꯧꯔꯤꯁꯦ꯫ ꯑꯩꯈꯣꯏꯅ ꯂꯥꯟ ꯆꯦꯜꯂ ꯂꯩꯔꯕꯅꯦꯕ꯫ ꯑꯗꯨ ꯃꯣꯏꯅ ꯂꯥꯟꯗꯥꯗꯨꯅ ꯂꯩꯔꯕꯅꯤ, ꯑꯩꯈꯣꯏꯒꯤ ꯏꯊꯛꯇ ꯂꯥꯟꯗꯥꯔꯒ ꯂꯩꯔꯕꯅꯦꯕꯁꯦ꯫ ꯇꯁꯦꯡꯕꯩꯗꯤ ꯄꯨꯔꯥ ꯑꯣꯟꯅ ꯇꯩꯅꯕꯅꯦ ꯃꯣꯏꯅ ꯁꯟꯗꯣꯛꯏꯁꯤꯒ꯫ ꯑꯗꯨꯅ ꯉꯁꯥꯏꯒꯤ ꯑꯩꯈꯣꯏꯅ ꯃꯇꯥꯡꯁꯤꯗ ꯑꯩꯅ ꯍꯥꯏꯖꯅꯤꯡꯉꯤꯁꯤꯅ, ꯑꯩꯈꯣꯏꯅ ꯖꯤꯠꯅ ꯄꯟꯕꯤꯈꯤꯕ ꯑꯣꯜ ꯃꯅꯤꯄꯨꯔ ꯕꯥꯔ ꯑꯦꯁꯣꯁꯤꯌꯦꯁꯟꯅ ꯁꯣ ꯑꯩꯈꯣꯏꯒꯤ STꯁꯤ, ꯑꯩꯈꯣꯏꯒꯤ ꯃꯤꯇꯩ ST list ꯆꯪꯍꯟꯕꯤꯌꯨ ꯍꯥꯏꯅ ꯀꯟꯁꯇꯤꯇ꯭ꯌꯨꯁꯟꯗ ꯃꯣꯏꯅ ꯆꯦ ꯆꯥꯡ ꯐꯥꯏꯜ ꯇꯧꯈ꯭ꯔꯦ ꯍꯥꯏꯕꯒꯤ ꯋꯥꯐꯝ ꯄꯟꯕꯤꯈꯤꯀꯣ꯫ ꯁꯤꯒꯤ ꯃꯇꯥꯡꯁꯦ, ꯑꯩꯅ ꯁꯤꯒꯤ ꯃꯇꯥꯡꯁꯤꯗ ꯑꯩꯅ ꯍꯥꯏꯖꯅꯤꯡꯕꯅ, ꯑꯩꯈꯣꯏꯅ ꯃꯩꯇꯩꯅ ꯑꯩꯈꯣꯏꯒꯤ ST list ꯆꯟꯕꯤꯌꯨ ꯍꯥꯏꯗꯅ ꯀꯣꯔꯠꯇ ꯀꯩꯗ ꯐꯥꯏꯜ ꯇꯧꯔꯒ, ꯑꯗꯒꯤ ꯆꯦ ꯊꯥꯒꯠꯂꯒ ꯇꯧꯔꯛꯏꯕ ꯃꯌꯥꯝꯁꯤ ꯆꯍꯤ 10 ꯍꯦꯜꯂꯕꯅꯦꯕ꯫ ꯑꯗꯣ ꯁꯤ ꯅꯝꯊꯗꯅ ꯂꯥꯛꯄꯅꯤ, ꯑꯗꯨꯕꯨ ꯃꯇꯝ ꯆꯥꯔꯕ꯭ꯔꯥ ꯅꯠꯇ꯭ꯔꯒ ꯃꯌꯥꯝꯒꯤ ꯈꯣꯡꯖꯪꯁꯤꯗ ꯄ꯭ꯔꯦꯁꯔꯁꯤꯅ ꯂꯦꯞꯄ ꯉꯝꯃꯛꯇꯕꯤꯔꯥ, ꯑꯗꯨꯗꯤ ꯈꯪꯗ꯭ꯔꯦ꯫ ꯑꯗꯨ ꯀꯣꯔꯠꯅ ꯐꯥꯏꯅꯦꯜꯂꯤ ꯃꯣꯏꯅ ꯌꯥꯗꯅ ꯉꯁꯥꯏꯒꯤ ꯑꯩꯈꯣꯏꯒꯤ ꯀꯩꯅꯣ ꯁꯨꯃꯥꯏꯅ ꯀꯣꯔꯠꯅ ꯊꯥꯕꯤꯔꯦ, ꯑꯣꯔꯗꯔꯁꯦ ꯊꯣꯛꯄꯤꯔꯦ꯫ ꯑꯗꯨꯗ ꯑꯩꯅ ꯍꯥꯏꯖꯔꯤꯗꯤ ꯁꯤꯗꯩꯁꯤꯗ ꯃꯣꯏꯅ ꯄꯤꯁ ꯔꯦꯂꯤꯗꯨ, oh, yes, it's a democratic right. Everybody has the right to protest and to complain against somebody, some groups. ꯑꯩꯈꯣꯏ ꯀꯝꯃ꯭ꯌꯨꯅꯤꯇꯤꯗ, ꯀꯝꯃ꯭ꯌꯨꯅꯤꯇꯤ ꯑꯃꯅ ꯀꯝꯃ꯭ꯌꯨꯅꯤꯇꯤ ꯑꯃꯒꯤ ꯃꯥꯌꯣꯛꯇ ꯅꯠꯇ꯭ꯔꯒ ꯂꯩꯉꯥꯛꯀꯤ ꯃꯥꯌꯣꯛꯇ ꯂꯩꯌꯦꯕ, ꯗꯦꯃꯣꯀ꯭ꯔꯦꯇꯤꯛ ꯔꯥꯏꯠꯇꯨ ꯂꯩꯌꯦꯕ꯫ ꯂꯩꯔꯒꯁꯨ ꯑꯩꯈꯣꯏꯅ ꯍꯥꯏꯔꯤꯕꯗꯤ ꯚꯥꯏꯑꯣꯂꯦꯟꯁ ꯁꯤꯖꯤꯟꯅꯔꯒ ꯑꯩꯈꯣꯏꯒꯤ ꯉꯁꯥꯏꯒꯤ ꯃꯤꯇꯩꯅ ꯁꯦꯗꯨꯜ ꯇ꯭ꯔꯥꯏꯕꯇ ꯆꯪꯕꯒꯤ ꯈꯣꯡꯖꯪ ꯆꯪꯁꯤꯜꯂꯤꯁꯦ, ꯃꯣꯏꯅ ꯚꯥꯏꯑꯣꯂꯦꯟꯁ ꯇꯧꯔꯒ ꯊꯤꯡꯅꯕꯗꯣ ꯍꯣꯠꯅꯒꯅꯣꯕ, ꯃꯗꯨ ꯂꯥꯜꯂꯦꯕ꯫ That's totally wrong. If they can, they can go again, they can go. ꯑꯗꯨ ꯌꯥꯏ, ꯑꯗꯨ ꯑꯗꯨꯃꯥꯏꯅ ꯇꯧꯔꯒ, ꯃꯔꯝꯗꯤ let the constitution decide whether Meitei should be included or not in the scheduled tribe list. ꯑꯗꯨꯅꯦꯕ ꯑꯩꯈꯣꯏꯅ ꯍꯥꯏꯖꯅꯤꯡꯉꯤꯗꯤ꯫ ꯑꯗꯣ let the court decide. Indian constitution ꯂꯩꯔꯤ ꯑꯁꯤ ꯑꯩꯈꯣꯏ ꯃꯤꯇꯩꯁꯤ ꯃꯥꯏꯅꯣꯔꯤꯇꯤꯅꯦꯕ, ꯏꯟꯗꯤꯌꯥꯒꯤ ꯄꯣꯄꯨꯂꯦꯁꯟꯗ ꯌꯦꯡꯉꯀꯥꯟꯗ ꯑꯩꯈꯣꯏꯁꯤ ꯀꯩꯁꯨ ꯅꯠꯇꯦꯕ꯫ ꯌꯥꯝ ꯄꯤꯛꯈ꯭ꯔꯕ ꯄꯣꯄꯨꯂꯦꯁꯟ ꯑꯃꯅꯦꯕ꯫ ꯑꯩꯈꯣꯏꯅ ꯍꯦꯛꯇ ꯏꯟꯐ꯭ꯂꯨꯌꯦꯟꯁ ꯇꯧꯕ ꯉꯝꯒꯗꯕ ꯑꯩꯈꯣꯏꯒꯤ ꯀꯥꯡꯂꯨꯞ ꯑꯃ ꯅꯠꯇꯦꯕ꯫ ꯑꯩꯈꯣꯏꯒꯤ ꯃꯅꯤꯄꯨꯔ ꯍꯥꯏꯔꯤꯕ ꯂꯩꯕꯥꯛꯁꯤꯗꯩꯗ, ꯂꯝꯗꯝꯁꯤꯗ ꯑꯩꯈꯣꯏꯅ ꯃꯤꯁꯤꯡ ꯈꯤꯇꯪ ꯍꯦꯟꯖꯔꯒꯁꯨ, ꯑꯩꯈꯣꯏꯅ ꯈꯤꯇꯪ ꯆꯥꯎꯈꯠꯄ ꯑꯣꯏꯖꯔꯒꯁꯨ, ꯃꯤꯠ ꯃꯥꯏ ꯈꯤꯇꯪ ꯄꯥꯡꯕ ꯑꯣꯏꯔꯒꯁꯨ, ꯑꯩꯈꯣꯏꯅ ꯍꯦꯛꯇ ꯏꯟꯗꯤꯌꯥꯟ ꯂꯩꯉꯥꯛꯁꯤꯗ ꯑꯩꯈꯣꯏꯅ ꯏꯟꯐ꯭ꯂꯨꯌꯦꯟꯁ ꯇꯧꯕ ꯉꯝꯒꯗꯕ ꯑꯩꯈꯣꯏ ꯑꯗꯨꯒꯨꯝꯕ ꯑꯩꯈꯣꯏ ꯃꯤꯁꯤꯡ ꯅꯠꯇꯦꯕ, ꯀꯥꯡꯂꯨꯞ ꯅꯠꯇꯦꯕ ꯑꯩꯈꯣꯏꯁꯦ꯫ ꯑꯗꯨꯅ ꯃꯣꯏꯅ ꯑꯗꯨꯛꯀꯤ ꯃꯇꯤꯛ ꯀꯔꯤꯒꯤꯅꯣ ꯃꯣꯏꯅ ꯃꯤ ꯄꯥꯏꯔꯤꯁꯦ, ꯋꯥꯔꯤꯁꯦ? ꯑꯗꯨꯅꯦ ꯁꯤ ꯃꯇꯥꯡꯁꯤꯅ ꯍꯥꯏꯖꯅꯤꯡꯉꯤꯁꯦ꯫ ꯁꯤ ꯀꯣꯔꯠꯅ, ꯀꯟꯁꯇꯤꯇ꯭ꯌꯨꯁꯟꯅ ꯆꯦꯛ ꯇꯧꯔꯒ ꯐꯖꯅ ꯊꯤꯖꯤꯜꯂꯒ ꯄꯥꯁ ꯇꯧꯔꯛꯀꯗꯕ ꯑꯣꯔꯗꯔꯅꯦꯕ, ꯑꯩꯈꯣꯏꯒꯤ ꯐꯤꯕꯝꯅꯦꯕ, ꯋꯥꯐꯝꯅꯦꯕ ꯊꯝꯃꯛꯀꯗꯣꯏꯁꯦ꯫ ꯑꯗꯨꯅ ꯃꯣꯏꯅ ꯁꯤꯖꯤꯟꯅꯔꯤꯕ ꯚꯥꯏꯑꯣꯂꯦꯟꯁ ꯁꯤꯖꯤꯟꯅꯔꯒ ꯃꯣꯏꯅ ꯍꯦꯛꯇ ꯊꯤꯡꯅꯕ ꯍꯣꯠꯅꯔꯤꯕꯁꯦ ꯃꯣꯏ ꯀꯅꯥꯅꯣ? Who are they? What rights do they have? Yes, they have the right to protest democratically, peacefully, but they don't have the right to use violence against the Meitei community. ꯁꯤꯅꯦꯕ ꯑꯩꯅ ꯍꯥꯏꯖꯅꯤꯡꯉꯤꯁꯦ꯫ ꯑꯩꯈꯣꯏꯅ ꯌꯥꯝꯅ ꯆꯥꯎꯈꯠꯅ ꯂꯩꯄꯥꯛ ꯇꯥꯅ ꯍꯧꯖꯤꯛ 21st ꯁꯦꯟꯆꯨꯔꯤꯁꯤꯗ ꯁꯤꯒꯨꯝꯕꯁꯤ ꯆꯠꯅꯗ꯭ꯔꯕꯅꯦꯕ꯫ ꯚꯥꯏꯑꯣꯂꯦꯟꯁ ꯇꯧꯗꯅ ꯁꯤ ꯇꯧꯔꯤꯁꯦ ꯌꯥꯝꯅ ꯆꯥꯎꯈꯠꯇꯕꯒꯤ, ꯑꯩꯈꯣꯏꯅ ꯌꯥꯝꯅ ꯂꯦꯝꯖꯗꯕꯒꯤ ꯑꯗꯨꯝꯕ ꯃꯑꯣꯡꯗ ꯇꯧꯕꯒꯤ ꯃꯊꯧ ꯇꯥꯗꯦꯕ꯫ ꯑꯩꯈꯣꯏꯁꯨ ꯃꯉꯥꯏ, ꯃꯣꯏꯁꯨ ꯉꯥꯏꯕ꯫ ꯑꯗꯨ ꯑꯩꯈꯣꯏ ꯀꯣꯔꯠꯇ ꯆꯠꯁꯤ, ꯑꯩꯈꯣꯏ ꯀꯟꯁꯇꯤꯇ꯭ꯌꯨꯁꯟꯒꯤ ꯃꯈꯥ ꯏꯜꯂꯒ, ꯀꯟꯁꯇꯤꯇ꯭ꯌꯨꯁꯟꯒꯤ ꯃꯈꯥꯗ, ꯂꯝꯖꯤꯡꯒꯤ ꯃꯈꯥꯗ ꯑꯩꯈꯣꯏ ꯆꯠꯁꯦꯕ꯫ ꯑꯗꯣ ꯑꯩꯈꯣꯏ ꯇꯥꯟꯅꯁꯤ, ꯅꯩꯅꯁꯤ꯫ ꯑꯩꯈꯣꯏ ꯃꯗꯨꯒꯤ ꯂꯤꯁꯇꯨꯗ ꯑꯩꯈꯣꯏ ꯆꯪꯕ ꯌꯥꯕꯒꯤ ꯀ꯭ꯔꯥꯏꯇꯦꯔꯤꯌꯥꯁꯤꯡ, ꯐꯤꯕꯝꯁꯤꯡ ꯑꯗꯣ ꯂꯩꯇ꯭ꯔꯒꯗꯤ ꯑꯩꯈꯣꯏ ꯆꯟꯖꯁꯅꯣꯕ꯫ ꯑꯗꯨꯅ ꯀꯔꯤꯒꯨꯝꯕ ꯑꯩꯈꯣꯏꯁꯤ ꯆꯟꯕ ꯌꯥꯏ ꯍꯥꯏꯅ ꯂꯩꯔꯒꯗꯤ ꯑꯩꯈꯣꯏ ꯆꯟꯖꯁꯅꯣꯕ꯫ ꯑꯗꯨ ꯏꯟꯗꯤꯌꯥ ꯂꯩꯉꯥꯛꯅ ꯃꯣꯏꯅ ꯑꯅꯤꯃꯛꯀꯤ ꯑꯩꯈꯣꯏꯒꯤ, ꯃꯣꯏꯒꯤꯁꯨ, ꯆꯤꯡꯃꯤꯒꯤꯁꯨ, ꯇꯝꯃꯤꯒꯤꯁꯨ ꯐꯅꯕ ꯂꯣꯏꯅ ꯁꯤꯜꯂꯛꯀꯅꯦꯕ꯫ ꯑꯗꯨ ꯁꯤꯗꯩꯗ ꯑꯩꯈꯣꯏꯅ ꯍꯦꯛꯇ ꯃꯅꯤꯄꯨꯔꯗ ꯃꯤꯁꯤꯡ ꯈꯤꯇꯪ ꯍꯦꯜꯂꯦꯅ ꯃꯣꯏꯗ ꯍꯦꯛꯇ ꯏꯟꯗꯤꯌꯥ ꯂꯩꯉꯥꯛꯇ ꯏꯟꯐ꯭ꯂꯨꯌꯦꯟꯁ ꯇꯧꯔꯒ ꯉꯝꯅꯤ ꯀꯥꯏꯅ ꯍꯦꯛꯇ ꯃꯣꯏꯅ ꯋꯥꯈꯜ ꯑꯗꯨꯝꯕ ꯈꯟꯕꯗꯣ, ꯑꯗꯨꯝꯕ ꯀꯝꯄ꯭ꯔꯤꯍꯦꯟꯁꯟ ꯂꯩꯕꯗꯣ, ꯑꯗꯨ ꯇꯧꯕꯤꯒꯅꯣꯕ꯫ ꯑꯩ ꯁꯤꯒꯤ ꯃꯇꯥꯡꯗ ꯁꯨꯃꯥꯏꯅ ꯑꯃꯨꯛ ꯊꯝꯖꯒꯦ꯫ ꯌꯥꯝ ꯆꯨꯝꯕ ꯋꯥꯐꯝꯅꯤ꯫ ꯑꯗꯨꯒ ꯑꯃꯔꯣꯝꯗ ꯂꯩꯔꯤꯁꯤ, ꯗꯦꯠ 3 ꯏꯠꯁꯦꯜꯐ ꯅꯨꯃꯤꯠꯇꯨꯃꯛꯇꯗ ꯑꯩꯈꯣꯏ ꯄꯤꯄꯜꯁ ꯀ꯭ꯔꯣꯅꯤꯀꯜꯗ ꯌꯥꯎꯔꯦ, 16 forest offices torched in Kuki area꯫ ꯀꯨꯀꯤ ꯑꯦꯔꯤꯌꯥꯗ ꯂꯩꯕ ꯑꯩꯈꯣꯏꯒꯤ ꯐꯣꯔꯦꯁ ꯑꯣꯐꯤꯁꯁꯦ 13, 16ꯁꯦ ꯃꯩ ꯊꯥꯈꯤ ꯍꯥꯏꯕꯁꯦ ꯄꯥꯎꯁꯦ ꯂꯩ꯫ ꯍꯧꯖꯤꯛ ꯂꯥꯛꯏꯕ ꯏꯁꯨꯗꯤ, ꯑꯣꯐ ꯀꯣꯔꯁ, ꯍꯣꯏ, ꯑꯣꯖꯥꯁꯨ ꯇꯥꯛꯄꯤꯔꯤ, ꯁꯦꯗꯨꯜ ꯇ꯭ꯔꯥꯏꯕꯇ ꯆꯟꯕ ꯅꯠꯇ꯭ꯔꯒ ꯆꯟꯗꯕ ꯍꯥꯏꯕꯁꯤ ꯉꯁꯥꯏꯒꯤ ꯀꯣꯟꯁꯇꯤꯇ꯭ꯌꯨꯁꯟ ꯄꯤꯔꯤꯕ ꯃꯥꯗꯒꯤ ꯂꯣ ꯃꯌꯥꯝꯗꯨ ꯂꯩꯔꯀꯥꯟꯗ ꯃꯗꯨ ꯆꯠꯅꯒꯗꯕꯅꯤ꯫ ꯀꯣꯟꯁꯇꯤꯇ꯭ꯌꯨꯁꯟꯅ ꯌꯥꯔꯔꯣꯏ ꯍꯥꯏꯔꯀꯥꯟꯗꯤ ꯑꯦꯠꯂꯤꯁ ꯔꯤꯀꯃꯦꯟꯗꯦꯁꯟꯗꯨ ꯊꯥꯎ ꯍꯥꯏꯕꯅꯤ ꯍꯥꯏꯗꯣ꯫ ꯑꯗꯨꯒ ꯌꯥꯕ ꯌꯥꯗꯕꯗꯨꯗꯤ ꯉꯁꯥꯏ ꯀꯣꯔꯠꯅ ꯗꯤꯁꯤꯖꯟ ꯂꯧꯔꯛꯀꯗꯕꯅꯤ꯫ ꯁꯨꯄ꯭ꯔꯤꯝ ꯀꯣꯔꯠꯇ ꯂꯩꯕ ꯃꯌꯥꯝ ꯊꯦꯡꯅ ꯉꯁꯤꯁꯨ ꯑꯩꯈꯣꯏ ꯃꯗꯨꯒꯤ ꯃꯇꯥꯡꯗ ꯍꯤꯌꯥꯔꯤꯡ ꯆꯠꯊꯒꯅꯤ꯫ ꯑꯩꯈꯣꯏꯒꯤ ꯏꯟꯇꯔꯅꯦꯁꯅꯦꯜ ꯃꯩꯇꯩ ꯑꯣꯔꯒꯅꯥꯏꯖꯦꯁꯟꯁꯨ ꯁꯔꯨꯛ ꯌꯥꯔꯤ, ꯑꯗꯨꯒ ꯏꯟꯇꯔ ꯇ꯭ꯔꯥꯏꯕꯦꯜ ꯐꯣꯔꯝ ꯗꯦꯜꯂꯤꯅ ꯕꯦꯁ ꯇꯧꯕꯗꯨꯅ ꯑꯩꯈꯣꯏ PIL ꯑꯃ ꯊꯥꯒꯠꯄꯗꯨ ꯉꯁꯤ ꯅꯩꯅꯒꯗ ꯁꯤ ꯍꯤꯌꯥꯔꯤꯡ ꯂꯩꯕꯅꯤ꯫ ꯂꯥꯛꯏꯕ ꯋꯥꯍꯪꯗꯤ ꯑꯩꯈꯣꯏ ꯃꯔꯨꯑꯣꯏꯅ ꯍꯧꯔꯛꯈꯤꯕ ꯔꯤꯖꯟꯁꯦ ꯃꯌꯥꯝꯅ ꯈꯪꯅꯔꯦ꯫ ꯀꯔꯤ ꯔꯤꯖꯟꯗꯒꯤꯅꯣ ꯄꯥꯛꯇꯛꯅꯅ ꯑꯩꯈꯣꯏ ꯄꯣꯄꯤ ꯊꯥꯕꯁꯤ ꯊꯤꯡꯖꯤꯜꯂꯛꯄ? ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯧꯔꯀꯥꯟꯗ ꯃꯥꯅ ꯆꯤꯐ ꯃꯤꯅꯤꯁꯇꯔ ꯍꯦꯛ ꯑꯍꯥꯟꯕ ꯑꯣꯏꯕꯗꯒꯤ ꯑꯩꯈꯣꯏ ꯋꯥꯔ ꯑꯣꯟ ꯗ꯭ꯔꯒꯁꯦ ꯍꯧꯈꯤꯕꯅꯤ꯫ ꯍꯧꯖꯤꯛ ꯅꯍꯥꯟ ꯐꯥꯔꯤꯗꯨꯅꯤ ꯑꯩꯈꯣꯏ ꯃꯟꯇ꯭ꯔꯤ ꯄꯨꯈ꯭ꯔꯤꯗꯒꯤ ꯕꯦꯒ 97ꯅꯤ꯫ ꯄꯣꯄꯤ ꯃꯔꯨꯁꯦ ꯀꯃꯥꯏꯅ ꯇꯧꯅ ꯄꯨꯁꯤꯜꯂꯛꯏꯅꯣ, ꯀꯗꯥꯏꯗꯅꯣ ꯁꯤꯅꯤ, ꯀꯗꯥꯏꯗ ꯍꯨꯔꯒ ꯃꯗꯨ ꯐꯤꯔꯤꯈꯥꯎꯗ ꯍꯥꯞꯄꯒ ꯄꯨꯔꯛꯄ ꯌꯥꯕ ꯅꯠꯇꯦ꯫ ꯍꯥꯏꯔꯤꯕ ꯑꯩꯈꯣꯏ ꯄꯣꯄꯤ ꯃꯔꯨ ꯑꯩꯈꯣꯏꯒꯤ ꯕꯦꯒꯇꯨ 77ꯅꯤ, ꯀꯤꯂꯣ 3544ꯒꯤ ꯂꯩꯔꯝꯃꯤꯗꯣ ꯍꯧꯖꯤꯛ ꯂꯥꯟꯖꯦꯟꯅꯈ꯭ꯔꯕ ꯃꯇꯨꯡꯗ ꯀꯗꯥꯏ ꯐꯥꯎꯗ ꯁ꯭ꯋꯥꯏꯁꯤꯗꯅꯦ ꯑꯩꯈꯣꯏ ꯁ꯭ꯋꯥꯏꯁꯤꯗꯁꯨ ꯁꯦꯀ꯭ꯌꯨꯔꯤꯇꯤꯒꯤ ꯂꯩꯔꯤꯕ, ꯏꯟꯇꯦꯂꯤꯖꯦꯟꯁꯀꯤ ꯂꯩꯔꯤꯕꯁꯤꯡꯁꯤꯁꯨ ꯈꯔ ꯈꯤꯇꯪ ꯀꯩꯅꯣ ꯇꯧꯕ, ꯆꯦꯛꯁꯤꯟꯕ ꯗꯔꯀꯥꯔ ꯑꯣꯏ ꯍꯥꯏꯁꯤꯅꯤ꯫ ꯑꯣꯐ ꯀꯣꯔꯁ, ꯑꯩꯈꯣꯏ ꯍꯧꯖꯤꯛ ꯕꯣꯔꯗꯔꯒꯤ ꯄꯣꯔꯁ ꯑꯦꯔꯤꯌꯥꯅꯤ ꯂꯩꯔꯤꯕꯁꯤ, ꯐꯖꯅ ꯈꯥꯕꯤꯔꯣ, ꯐꯖꯅ ꯉꯥꯛꯄꯤꯔꯣ, ꯈꯥꯔꯒ ꯌꯥꯅꯕ ꯑꯃ ꯄꯨꯔꯛꯑꯀꯥꯟꯗ, ꯑꯗꯣ ꯀꯗꯥꯏꯗ ꯍꯥꯏꯖꯤꯜꯂꯛꯀꯗꯣꯏꯅꯣ? ꯍꯧꯖꯤꯛ ꯂꯩꯔꯤꯕ ꯇꯣꯉꯥꯟꯕ ꯃꯌꯥꯝꯅ ꯈꯪꯉꯝꯃꯅꯤ, ꯍꯥꯟꯅ ꯂꯩꯔꯤꯕ, ꯇꯁꯦꯡ ꯇꯁꯦꯡꯅ ꯂꯩꯔꯛꯈꯤꯕ ꯑꯩꯈꯣꯏꯒꯤ ꯆꯩꯊꯥꯔꯣꯜ ꯀꯨꯝꯕꯥꯕꯗ ꯌꯥꯎꯔꯤꯕ ꯈꯣꯡꯁꯥꯏ ꯀꯥꯡꯕꯨꯁꯤꯡ ꯀꯃꯥꯏꯅ ꯂꯩꯔꯛꯈꯤ, ꯃꯤꯁꯤꯡ ꯀꯌꯥ ꯂꯩꯔꯝꯃꯤ ꯍꯥꯏꯕꯁꯤ ꯑꯗꯨꯝ ꯂꯩꯔꯒ ꯂꯩꯕ ꯃꯐꯝꯅꯤ꯫ ꯑꯗꯨꯒ ꯇꯣꯉꯥꯟ ꯇꯣꯉꯥꯟꯕ ꯆꯪꯉꯛꯈꯤꯕ ꯃꯌꯥꯝ, ꯃꯊꯪ ꯃꯊꯪ ꯃꯅꯤꯄꯨꯔꯤ ꯂꯣꯟ ꯈꯪꯗꯕ ꯃꯌꯥꯝ ꯑꯃ ꯆꯪꯉꯛꯈꯤꯕ ꯃꯌꯥꯝꯗꯣ ꯑꯩꯈꯣꯏ ꯇꯁꯦꯡꯅ ꯈꯪꯉꯕ ꯉꯥꯛꯇꯅꯤ꯫ ꯑꯩꯈꯣꯏꯅ ꯍꯧꯃꯤꯟꯅꯔꯛꯄ, ꯂꯩꯃꯤꯟꯅꯔꯛꯄ ꯍꯥꯏꯗꯨ ꯂꯣꯏꯅ ꯈꯪꯕ ꯉꯥꯛꯇꯅꯤ꯫ ꯑꯗꯨꯅ ꯁ꯭ꯋꯥꯏꯁꯤꯗꯅꯤ ꯑꯩꯈꯣꯏ ꯃꯗꯨꯒꯤ ꯔꯨꯠ ꯀꯣꯁ ꯃꯌꯥꯝꯁꯤꯅꯤ ꯑꯩꯈꯣꯏ ꯄꯣꯄꯤ ꯊꯥꯕ ꯌꯥꯟꯊꯠꯂꯛꯄ, ꯑꯗꯒꯤ ꯁꯤꯒꯨꯝꯕ ꯃꯌꯥꯝꯁꯤꯗꯒꯤ, ꯑꯗꯨꯒ ꯑꯥꯗꯗꯤ ꯑꯩꯈꯣꯏ ꯏꯟꯇꯔꯅꯦꯁꯅꯦꯜ ꯀꯥꯔꯇꯦꯜ ꯃꯌꯥꯝꯁꯤꯅꯤ ꯂꯨꯄꯥ ꯀ꯭ꯔꯣꯔ ꯀ꯭ꯔꯣꯔꯒꯤꯅꯤ ꯑꯩꯈꯣꯏ ꯐꯥꯔꯤꯕ ꯗ꯭ꯔꯒ ꯃꯌꯥꯝꯁꯤꯡꯁꯦ꯫ ꯂꯨꯄꯥ ꯀ꯭ꯔꯣꯔ ꯀ꯭ꯔꯣꯔꯒꯤ ꯂꯩꯔꯒꯁꯨ ꯅꯣꯡꯉꯥꯜꯂꯒ ꯀ꯭ꯔꯣꯔ ꯀ꯭ꯔꯣꯔ ꯑꯗꯨꯝ ꯊꯥꯗꯕ ꯉꯝꯕꯒꯤ ꯑꯗꯨꯝꯕ ꯑꯩꯈꯣꯏ ꯂꯩꯔꯤꯕ ꯑꯣꯏꯔꯝꯅꯤ꯫ ꯑꯩꯈꯣꯏꯒꯤ ꯒꯣꯜꯗꯟ ꯇ꯭ꯔꯥꯏꯡꯒꯜꯁꯤ ꯑꯩꯈꯣꯏ ꯃꯅꯤꯄꯨꯔꯗ ꯁꯤꯐ ꯇꯧꯔꯛꯑꯕ꯭ꯔꯥ ꯀꯥꯏꯕ ꯋꯥꯐꯝꯁꯨ ꯂꯩꯗꯅ, ꯃꯁꯤꯒꯤ ꯔꯨꯠ ꯀꯣꯖꯦꯁ ꯃꯌꯥꯝꯁꯤ ꯐꯖꯅ ꯂꯩꯕ ꯉꯥꯛꯇꯅꯤ꯫ ꯑꯩꯈꯣꯏ ꯍꯥꯟꯅꯗꯒꯤ ꯂꯩꯃꯤꯟꯅꯔꯛꯄ, ꯑꯗꯨꯒ ꯍꯧꯃꯤꯟ ꯀꯥꯃꯤꯟꯅꯔꯛꯄ ꯂꯩꯔꯤ, ꯑꯩꯈꯣꯏ ꯃꯤꯇꯩ ꯄꯥꯉꯜ ꯂꯩꯔꯤ, ꯃꯌꯥꯝ ꯑꯃ ꯂꯩꯔꯤ, ꯈꯣꯡꯁꯥꯏ ꯍꯥꯏꯔ ꯈꯪꯅꯕ ꯑꯩꯈꯣꯏ ꯂꯩꯔꯤ꯫ ꯑꯗꯨꯅ ꯁꯤꯒꯨꯝꯕ ꯅꯠꯇꯕ ꯃꯌꯥꯝ ꯑꯃ ꯆꯪꯁꯤꯜꯂꯛꯄꯁꯤꯅꯤ ꯑꯗꯨ ꯂꯩꯔꯤꯕꯁꯤꯡꯁꯦ꯫ ꯑꯗꯨꯅ ꯁ꯭ꯋꯥꯏꯁꯤꯗꯅꯤ ꯑꯩꯈꯣꯏ ꯍꯧꯖꯤꯛꯁꯤ ꯇꯥꯏꯝ ꯂꯥꯏꯟ ꯁꯦꯝꯅꯔꯒ ꯇꯣꯉꯥꯟ ꯇꯣꯉꯥꯟꯕ ꯃꯈꯣꯏꯒꯤ ꯒ꯭ꯔꯨꯞꯁꯤꯡꯁꯨ, ꯑꯗꯨꯒ ꯑꯩꯈꯣꯏꯗꯁꯨ ꯍꯧꯖꯤꯛ ꯑꯃ ꯐꯪꯉꯦ, ꯇꯣꯉꯥꯟ ꯇꯣꯉꯥꯟꯕ ꯑꯃꯦꯔꯤꯀꯥꯗ ꯂꯩꯕ ꯀꯥꯡꯕꯨꯁꯤꯡꯅ ꯀꯔꯤ ꯀꯔꯤ ꯊꯥꯈꯤꯕ, ꯀꯗꯥꯏꯗ ꯇꯧꯈꯤꯕ, ꯑꯩꯈꯣꯏꯒꯤ ꯀꯪꯕꯥꯏꯗ ꯊꯥꯈꯤꯕ ꯀꯔꯤ ꯇꯧꯈꯤꯕ ꯃꯌꯥꯝꯁꯦ ꯑꯩꯈꯣꯏ ꯂꯣꯏꯅ ꯇꯧꯅꯔꯒ ꯍꯧꯖꯤꯛꯁꯤ ꯁꯣꯁꯤꯌꯦꯜ ꯃꯦꯗꯤꯌꯥ ꯒ꯭ꯔꯨꯞ ꯁꯦꯝꯅꯗꯅ, ꯑꯗꯒꯤ ꯇꯣꯉꯥꯟ ꯇꯣꯉꯥꯟꯕ ꯃꯣꯏꯒꯤ ꯄ꯭ꯔꯤ ꯄ꯭ꯂꯥꯟ ꯇꯧꯕ ꯌꯥꯕ ꯍꯥꯟꯅ ꯂꯩꯔꯤꯕ PTIꯗꯒꯤ ꯀꯔꯤꯗꯒꯤ ꯑꯇꯣꯞꯄ ꯆꯦꯅꯦꯜ ꯃꯌꯥꯝꯁꯤꯡꯁꯤ ꯀꯧꯔꯒ ꯃꯈꯣꯏꯅ ꯑꯗꯨꯝ ꯐ꯭ꯂꯥꯏꯠ ꯇꯤꯀꯦꯠ ꯀꯔꯤ ꯀꯔꯥ ꯃꯣꯏꯅ ꯑꯗꯨꯝ ꯑꯦꯛꯁꯄꯦꯟ ꯇꯧꯔꯒ ꯇꯧꯔꯕ꯭ꯔꯥ ꯍꯥꯏꯕꯒꯤ ꯋꯥꯍꯪ ꯃꯌꯥꯝꯁꯨ ꯍꯪꯅꯕ ꯂꯩꯔꯤ꯫ ꯑꯗꯨꯅ ꯁ꯭ꯋꯥꯏꯁꯤꯗ ꯑꯩꯈꯣꯏ ꯄꯤꯄꯜꯁ ꯀ꯭ꯔꯣꯅꯤꯀꯜꯅꯁꯨ ꯂꯥꯛꯏꯁꯤꯅꯤ, ꯑꯩꯈꯣꯏꯒꯤ ꯋꯥꯡꯃꯠꯇꯗ ꯑꯩꯈꯣꯏ ꯐꯣꯔꯦꯁꯇ ꯀꯩꯗꯧꯕꯒꯤ ꯃꯩ ꯊꯥꯗꯣꯛꯀꯗꯣꯏꯅꯣ? ꯑꯁꯨꯝꯕ ꯃꯌꯥꯝꯁꯤꯅꯤ꯫ ꯑꯗꯒꯤ ꯊꯣꯛꯂꯛꯏꯕ ꯎ ꯃꯌꯥꯝ ꯑꯃ, ꯇꯤꯛ ꯑꯇꯥꯡ ꯑꯇꯥꯡꯕ ꯃꯌꯥꯝ ꯑꯃ ꯊꯣꯛꯂꯛꯏꯕ ꯃꯌꯥꯝ, ꯃꯥꯡꯉꯤꯕ ꯃꯌꯥꯝꯁꯦ ꯑꯩꯈꯣꯏ ꯈꯪꯅꯔꯕ ꯉꯥꯛꯇꯅꯤ꯫ ꯑꯗꯣ ꯁ꯭ꯋꯥꯏꯁꯤꯗꯤ ꯑꯣꯖꯥ ꯀꯔꯤ ꯃꯣꯠ ꯂꯩ? ꯍꯣꯏ, ꯑꯩꯈꯣꯏꯒꯤ ꯀꯩꯅꯣꯅꯦ, ꯑꯩꯈꯣꯏꯒꯤ ST ꯗꯤꯃꯥꯟꯗ ꯕꯦꯁ ꯇꯧꯕꯒꯤ ꯋꯥꯅꯤꯀꯣ꯫ ꯑꯩꯈꯣꯏꯅ ꯃꯁꯤ ꯀꯩꯅꯣꯅꯦ, ꯃꯁꯤꯒꯤ ꯃꯃꯤꯡꯗ ꯃꯣꯏꯅ ꯑꯩꯈꯣꯏ ꯇ꯭ꯔꯥꯏꯕꯦꯜ ꯁꯣꯂꯤꯗꯥꯔꯤꯇꯤ ꯃꯥꯔꯆ ꯆꯠꯈꯤꯕꯗꯣ ꯑꯩꯈꯣꯏ ꯇꯥꯡ 3ꯗꯀꯣ, ꯁꯤ ꯑꯩꯈꯣꯏꯅ ꯁꯤꯒꯤ ꯃꯃꯤꯡꯒꯤ ꯋꯥꯅꯦꯕ꯫ ꯁꯤ ꯇ꯭ꯔꯥꯏꯕ, ꯑꯩꯈꯣꯏꯒꯤ STꯁꯤꯒꯤ ꯃꯥꯌꯣꯛꯇ ꯂꯩꯕꯅꯤ ꯍꯥꯏꯅ ꯑꯩꯈꯣꯏꯅ, ꯃꯣꯏꯅ ꯃꯥꯌꯣꯛꯇ ꯂꯩꯕꯅꯤ ꯍꯥꯏꯅ ꯃꯗꯨꯒꯤ ꯃꯃꯤꯡꯗꯣ ꯂꯧꯔꯒ ꯑꯩꯈꯣꯏꯒꯤ ꯆꯠꯈꯤꯕ ꯔꯦꯂꯤꯅꯤ, ꯑꯗꯩ ꯃꯗꯨꯗꯒꯤ ꯊꯣꯛꯍꯟꯈꯤꯕ ꯏꯍꯧ ꯉꯥꯛꯇꯅꯦꯕ ꯇꯧꯔꯤꯁꯦ꯫ ꯑꯗꯨꯕꯨ ꯃꯗꯨꯒꯤ ꯕꯤꯍꯥꯏꯟ ꯗ ꯁꯤꯟ ꯍꯥꯏꯔꯤꯕ ꯑꯩꯈꯣꯏꯅ ꯔꯦꯂꯤ ꯑꯁꯤꯒꯤ ꯃꯇꯨꯡꯗ, ꯇꯨꯡꯗꯗꯤ, ꯕꯤꯍꯥꯏꯟꯗꯗꯤ ꯑꯩꯈꯣꯏꯅ ꯂꯩꯔꯤꯕꯁꯦ ꯑꯩꯈꯣꯏꯅ ꯄꯣꯄꯤ ꯄ꯭ꯂꯥꯟꯇꯦꯁꯟ ꯀꯣ, ꯋꯥꯔ ꯑꯣꯟ ꯗ꯭ꯔꯒꯁꯦ, ꯁꯤ ꯌꯥꯝꯅ ꯆꯥꯎꯕ ꯑꯩꯈꯣꯏꯒꯤ, ꯀꯩꯅꯣ, ꯑꯩꯈꯣꯏꯒꯤ, ꯀꯔꯤ ꯍꯥꯏꯇꯥꯔꯦ, ꯑꯩꯈꯣꯏꯒꯤ ꯁꯥꯐꯨ ꯑꯃꯅꯦꯕ ꯃꯁꯦ꯫ ꯃꯔꯨ ꯑꯣꯏꯅ ꯑꯩꯈꯣꯏꯒꯤ ꯀꯨꯀꯤꯁꯤꯡ, ꯑꯩꯈꯣꯏꯒꯤ ꯗ꯭ꯔꯒ ꯂꯂꯣꯟꯕ, ꯑꯩꯈꯣꯏꯒꯤ ꯑꯗꯒꯤ ꯃ꯭ꯌꯥꯟꯃꯥꯔꯗꯒꯤ ꯄꯨꯁꯤꯜꯂꯛꯄ ꯗ꯭ꯔꯒꯁꯤꯡ ꯂꯂꯣꯟꯕ, ꯑꯗꯒꯤ ꯑꯩꯈꯣꯏ ꯍꯥꯏꯗꯤ ꯃꯔꯨ ꯑꯣꯏꯅ ꯑꯩꯈꯣꯏꯒꯤ ꯗ꯭ꯔꯒ ꯂꯂꯣꯟꯕꯁꯤꯡꯗꯀꯣ, ꯃꯁꯤꯗꯩꯁꯤꯗ ꯌꯥꯝꯅ ꯆꯥꯎꯕ ꯑꯩꯈꯣꯏꯒꯤ ꯃꯣꯏ ꯁꯥꯐꯨ ꯑꯃ ꯄꯤꯕꯅꯦꯕ꯫ ꯑꯩꯈꯣꯏꯅ ꯉꯁꯥꯏꯒꯤ ꯄꯣꯄꯤ ꯄ꯭ꯂꯥꯟꯇꯦꯁꯟ ꯗꯤꯁꯇ꯭ꯔꯣꯏ ꯇꯧꯊꯣꯔꯛꯄ, ꯑꯩꯈꯣꯏꯅ ꯃꯅꯤꯄꯨꯔ ꯂꯩꯉꯥꯛꯅ ꯆꯪꯁꯤꯜꯂꯛꯄ, ꯗꯤꯁꯇ꯭ꯔꯣꯏ ꯇꯧꯕ, ꯃꯥꯡꯍꯟꯕ, ꯑꯗꯒꯤ ꯋꯥꯔ ꯑꯣꯟ ꯗ꯭ꯔꯒꯇ ꯆꯠꯊꯔꯛꯄ, ꯁꯤ ꯑꯍꯥꯟꯕ ꯁꯤ ꯌꯥꯝꯅ ꯆꯥꯎꯕ ꯁꯥꯐꯨ ꯑꯃꯅꯦ ꯃꯁꯤ ꯃꯈꯣꯏꯒꯤ, ꯑꯩꯈꯣꯏꯒꯤ ꯀꯨꯀꯤ ꯆꯤꯟ ꯂꯥꯜꯍꯧꯕꯁꯤꯡ ꯑꯁꯤꯒꯤ ꯃꯥꯌꯣꯛꯇꯀꯣ꯫ ꯑꯗꯒꯤ ꯑꯃꯅ ꯑꯩꯈꯣꯏꯒꯤ NRC, ꯑꯩꯈꯣꯏꯒꯤ ꯅꯦꯁꯅꯦꯜ ꯔꯦꯖꯤꯁꯇꯔ ꯁꯤꯇꯤꯖꯦꯟꯁꯤꯞ, ꯁꯤꯒꯤ ꯁꯤꯁꯇꯦꯝꯁꯤ ꯂꯩꯍꯜꯂꯨ, ꯁꯤ ꯇꯧ, ꯑꯗꯨꯒ ꯑꯩꯈꯣꯏꯒꯤ ꯏꯃꯤꯒ꯭ꯔꯦꯟꯁꯤꯡ ꯑꯁꯤ, ꯏꯂꯤꯒꯦꯜ ꯏꯃꯤꯒ꯭ꯔꯦꯟꯁꯤꯡ, ꯑꯩꯈꯣꯏ ꯃꯔꯨꯑꯣꯏꯅ ꯃ꯭ꯌꯥꯟꯃꯥꯔꯗꯒꯤ, ꯕꯪꯒ꯭ꯂꯥꯗꯒꯤ ꯆꯪꯂꯛꯈꯤꯕ ꯑꯩꯈꯣꯏꯒꯤ ꯃꯤꯑꯣꯏꯁꯤꯡ ꯑꯁꯤ, ꯑꯩꯈꯣꯏꯁꯤ, ꯃꯣꯏꯁꯤ ꯗꯤꯄꯣꯔꯠ ꯇꯧꯈꯣ, ꯃꯈꯣꯏꯁꯤ ꯂꯧꯊꯣꯛꯀꯗꯕꯅꯤ, ꯊꯥꯗꯣꯛꯈꯤꯒꯗꯕꯅꯤ ꯍꯥꯏꯗꯅ ꯇꯧꯕ ꯁꯤꯒꯤ ꯏꯍꯧ ꯑꯃꯁꯨ ꯂꯩꯔꯦꯕ꯫ ꯁꯤꯒꯤꯁꯨ ꯑꯃꯁꯨ, ꯁꯤꯁꯨ ꯑꯆꯧꯕ ꯐꯦꯛꯇꯔ ꯑꯃꯅꯦꯕ꯫ ꯑꯗꯨꯗꯒꯤ ꯑꯩꯈꯣꯏꯒꯤ ꯑꯃꯅ ꯑꯩꯈꯣꯏꯒꯤ ꯉꯁꯥꯏꯒꯤ ꯐꯣꯔꯦꯁꯀꯤ 16 ꯑꯣꯐꯤꯁꯁꯤꯡ ꯆꯨꯔꯆꯥꯟꯄꯨꯔꯒꯤ ꯃꯥꯏꯀꯩꯗ ꯑꯩꯈꯣꯏ ꯃꯩ ꯊꯥꯈꯤꯕꯗꯣ, ꯑꯗꯨꯒꯤ 16 ꯑꯣꯐꯤꯁ, ꯑꯩꯈꯣꯏ ꯑꯣꯐꯤꯁ 16 ꯀꯣ ꯃꯩ ꯊꯥꯈꯤꯕ, ꯁꯤꯒꯤ ꯀꯔꯤꯒꯤꯗꯃꯛꯇ ꯃꯣꯏꯅ ꯑꯣꯐꯤꯁ ꯃꯩ ꯊꯥꯔꯤꯅꯣ ꯍꯥꯏꯔꯒꯗꯤ, ꯃꯁꯤꯒꯤ ꯁꯤ ꯃꯔꯨ ꯑꯣꯏꯅ ꯃꯣꯏꯅ ꯑꯩꯈꯣꯏ ꯃꯅꯤꯄꯨꯔ ꯂꯩꯉꯥꯛꯀꯤ ꯃꯈꯥꯗ ꯂꯩꯕꯅꯤ꯫ ꯃꯅꯤꯄꯨꯔ ꯂꯩꯉꯥꯛꯅ ꯑꯩꯈꯣꯏꯒꯤ ꯐꯣꯔꯦꯁ, ꯔꯤꯖꯥꯔꯚ ꯐꯣꯔꯦꯁꯇ ꯏꯟꯀ꯭ꯔꯣꯆꯃꯦꯟ ꯇꯧꯔꯛꯄꯒꯤ, ꯏꯂꯤꯒꯦꯜꯂꯤ ꯃꯣꯏꯅ ꯂꯩꯁꯤꯜꯂꯛꯄꯒꯤ, ꯈꯨꯡꯒꯪ ꯇꯥꯁꯤꯜꯂꯛꯄꯒꯤ ꯑꯗꯨꯒꯤ ꯃꯥꯌꯣꯛꯇ ꯑꯩꯈꯣꯏꯒꯤ ꯍꯥꯏꯔꯤꯕ ꯑꯩꯈꯣꯏꯒꯤ ꯏꯚꯤꯛꯁꯟꯁꯦ ꯆꯠꯊꯈꯤꯕꯅꯦꯕ꯫ ꯑꯩꯈꯣꯏ ꯈꯨꯡꯒꯪ ꯇꯦꯝꯊꯣꯛꯈꯤꯕ, ꯑꯗꯩ ꯌꯨꯝ ꯊꯨꯒꯥꯏꯈꯤꯕꯁꯦ꯫ ꯑꯗꯣ ꯁꯤꯒꯤ ꯃꯇꯥꯡꯗ ꯑꯩꯅ ꯑꯃꯨꯛ ꯍꯥꯏꯖꯅꯤꯡꯉꯤꯅ, ꯃꯁꯤ ꯑꯩꯈꯣꯏ ꯆꯤꯡꯒꯤ ꯇꯝ ꯈꯛꯇꯗ ꯇꯧꯕ ꯅꯠꯇꯦꯕ꯫ ꯁꯤ ꯃꯃꯥꯡꯉꯩꯗꯒꯤ, ꯃꯣꯏꯒꯤ ꯃꯃꯥꯡꯗ ꯑꯩꯈꯣꯏꯒꯤ ꯇꯝꯄꯥꯛꯇ ꯂꯩꯔꯤꯕ ꯑꯩꯈꯣꯏ ꯅꯝꯕꯨꯜ ꯇꯨꯔꯦꯜ ꯈꯣꯡꯕꯥꯟꯗ, ꯑꯗꯒꯤ ꯑꯩꯈꯣꯏ ꯃꯩꯇꯩ ꯀꯝꯃ꯭ꯌꯨꯅꯤꯇꯤꯁꯤꯡꯅ ꯑꯩꯈꯣꯏ ꯃꯤꯇꯩ ꯄꯥꯉꯜꯁꯤꯡꯅ ꯃꯣꯏꯅ ꯌꯨꯝ ꯁꯥꯖꯤꯜꯂꯛꯄ, ꯑꯗꯒꯤ ꯂꯥꯏꯁꯪ ꯁꯥꯖꯤꯜꯂꯛꯄ, ꯑꯦꯅꯤ ꯇꯧꯁꯤꯜꯂꯛꯄꯗ ꯁꯤ ꯃꯅꯤꯄꯨꯔ ꯂꯩꯉꯥꯛꯅ ꯂꯣꯏ ꯇꯧꯊꯣꯛꯈ꯭ꯔꯕ ꯅꯠꯇ꯭ꯔꯕꯁꯦ? ꯁꯤ ꯃꯣꯏ ꯈꯛꯇꯗ ꯀꯩꯅꯣ, ꯑꯇꯝꯅꯅ ꯇꯧꯕ ꯅꯠꯇꯦꯕ꯫ ꯁꯤꯒꯤ ꯃꯇꯥꯡꯗ ꯑꯩꯈꯣꯏꯒꯤ ꯏꯚꯤꯛꯁꯟ ꯇꯧꯕꯒꯤ ꯃꯇꯥꯡꯁꯤꯁꯨ꯫ ꯑꯗꯒꯤ ꯑꯃꯅ ꯑꯩꯈꯣꯏꯒꯤ ꯌꯥꯝꯅ ꯆꯥꯎꯕ, ꯁꯤꯁꯨ ꯑꯩꯈꯣꯏꯅ ꯃꯅꯤꯄꯨꯔ ꯂꯩꯉꯥꯛꯅ ꯇꯧꯔꯛꯄꯁꯤꯗ ꯃꯁꯤ ꯃꯈꯣꯏꯅ ꯇꯥꯔꯤꯕ ꯑꯩꯈꯣꯏꯒꯤ, ꯍꯥꯏꯗꯤ ꯑꯩꯈꯣꯏꯒꯤ ꯌꯦꯡꯉꯣ, ꯍꯧꯖꯤꯛ ꯃꯅꯤꯄꯨꯔꯒꯤ ꯆꯤꯡ ꯑꯌꯥꯝꯕꯅ ꯂꯣꯏꯅ ꯃꯔꯨ ꯀꯣꯛꯏꯁꯦ꯫ ꯑꯩꯈꯣꯏ ꯍꯧꯖꯤꯛ ꯑꯩꯅ ꯇꯥꯏꯋꯥꯟꯗ ꯂꯩꯖꯕꯅꯤꯅ ꯇꯥꯏꯋꯥꯟꯒꯤ ꯆꯤꯡꯅꯆꯤꯡꯁꯦ ꯀꯔꯤꯒꯨꯝꯕ ꯑꯩꯈꯣꯏ ꯖꯤꯠ ꯈꯣꯏꯅ ꯅꯣꯡꯃ ꯃꯇꯝ ꯆꯥꯕꯗ, ꯃꯇꯥꯡ ꯆꯥꯕꯗ ꯀꯣꯏꯔꯛꯄꯤꯌꯨ꯫ ꯑꯩꯈꯣꯏ ꯇꯥꯏꯋꯥꯟꯗ ꯂꯩꯔꯤꯕ ꯆꯤꯡꯁꯦ ꯎꯕꯤꯕꯗꯀꯣ, ꯑꯩꯈꯣꯏ ꯀꯞꯅꯤꯡꯕ ꯐꯥꯎꯕꯅꯦ꯫ ꯑꯩꯈꯣꯏ ꯃꯅꯤꯄꯨꯔꯒꯤ ꯃꯔꯨ ꯀꯣꯛꯄ ꯆꯤꯡꯁꯤꯡꯗꯨꯒ ꯀꯝꯄꯤꯌꯔ ꯇꯧꯔꯒ ꯎꯕꯗꯀꯣ꯫ ꯑꯗꯣ ꯑꯁ, ꯍꯥꯏꯗꯤ ꯑꯩꯈꯣꯏ ꯇꯥꯏꯋꯥꯟꯗ ꯂꯩꯔꯤꯕ ꯆꯤꯡꯁꯤꯡꯁꯦ ꯐꯖꯅ ꯐꯣꯔꯦꯁꯠꯁꯤꯡꯁꯦ, ꯔꯤꯖꯥꯔꯚꯁꯤꯡ, ꯐꯣꯔꯦꯁꯠ ꯔꯤꯖꯥꯔꯚꯁꯤꯡꯁꯦ ꯑꯩꯈꯣꯏꯅ ꯄ꯭ꯔꯣꯇꯦꯛ ꯇꯧꯔ ꯊꯝꯕꯤꯔꯤꯅꯦꯕ꯫ ꯑꯗꯨ ꯋꯦꯌꯔ ꯏꯟ ꯃꯅꯤꯄꯨꯔ ꯑꯩꯈꯣꯏꯒꯤꯗꯤ ꯀꯃꯥꯏꯅ ꯇꯧꯔꯤ? ꯂꯣꯏꯅ ꯎ ꯋꯥꯁꯤꯡꯗꯣ ꯀꯛꯊꯠꯂꯒ ꯃꯔꯨ ꯀꯣꯛꯊꯣꯛꯑꯦ꯫ ꯑꯗꯨꯗꯒꯤ ꯄꯣꯄꯤ ꯄ꯭ꯂꯥꯟꯇꯦꯁꯟꯗ ꯁꯣꯏꯔꯦ, ꯀꯔꯣꯔ ꯀꯔꯣꯔꯗ ꯗ꯭ꯔꯒꯁꯤ, ꯃꯗꯨꯗꯒꯤ ꯗ꯭ꯔꯒꯁꯤ ꯁꯨꯡꯉꯒ ꯑꯩꯈꯣꯏ ꯂꯂꯣꯜꯂꯒ ꯃꯣꯏ ꯑꯩꯈꯣꯏꯒꯤ ꯆꯤꯡꯗ ꯂꯩꯔꯤꯕ ꯏꯆꯤꯟ ꯏꯅꯥꯎ, ꯃꯔꯨ ꯑꯣꯏꯅ ꯀꯨꯀꯤ ꯏꯆꯤꯟ ꯏꯅꯥꯎꯁꯤꯡꯁꯤꯅ ꯑꯩꯈꯣꯏꯒꯤ ꯄꯣꯄꯤ ꯄ꯭ꯂꯥꯟꯇꯦꯁꯟ ꯇꯧꯗꯅ, ꯑꯗꯒꯤ ꯂꯥꯜꯍꯧꯕꯁꯤꯡ ꯑꯁꯤꯅ, ꯀꯨꯀꯤꯁꯤꯡ ꯂꯥꯜꯍꯧꯕꯁꯤꯡ ꯑꯁꯤꯅ ꯁꯨꯃꯥꯏꯅ ꯇꯧꯔꯒ ꯁꯦꯟꯗꯥꯟ ꯂꯝꯕꯤ ꯇꯧꯔꯦ, ꯑꯗꯨꯗꯒꯤꯗꯤ ꯈꯨꯠꯁꯨ ꯈꯨꯠꯂꯥꯏ ꯂꯩꯔꯦ, ꯑꯗꯒꯤ ꯑꯗꯨꯗ ꯐꯪꯉꯛꯄ ꯁꯦꯜꯁꯤꯡꯗꯨꯅ ꯍꯧꯖꯤꯛꯇꯤ ꯀꯃꯥꯏꯅ ꯇꯧꯔꯦ? ꯃꯅꯤꯄꯨꯔ ꯂꯩꯉꯥꯛꯇ ꯆꯥꯎꯅ ꯆꯥꯎꯅ ꯐꯣꯡꯅ ꯍꯧꯖꯤꯛ ꯃꯣꯏ ꯂꯥꯟꯗꯥꯕ ꯉꯝꯃꯦ꯫ ꯍꯧꯖꯤꯛ ꯃꯣꯏꯒꯤ ꯃꯥꯌꯣꯛꯇ MLA 10ꯁꯨ ꯍꯧꯖꯤꯛ ꯃꯣꯏꯒꯤ ꯃꯥꯌꯣꯛꯇ ꯑꯩꯈꯣꯏꯒꯤ ꯏꯟꯗꯤꯌꯥꯟ ꯀꯟꯁꯇꯤꯇ꯭ꯌꯨꯁꯟꯗ, ꯏꯟꯗꯤꯌꯥꯗ ꯆꯠꯂꯒ, ꯁꯦꯟꯇꯔꯗ ꯆꯠꯂꯒ ꯑꯃꯤꯠ ꯁꯥꯍ ꯎꯅꯔꯒ ꯃꯦꯃꯣꯔꯦꯟꯗꯝ ꯄꯤꯁꯟꯕ ꯉꯝꯃꯦ꯫ ꯑꯩꯈꯣꯏꯒꯤ ꯇꯧꯔꯤꯁꯤꯕꯣꯕ꯫ ꯑꯗꯨꯒꯤ ꯃꯊꯛꯇ ꯍꯧꯖꯤꯛ ꯑꯩꯈꯣꯏꯒꯤ ꯏꯂꯤꯒꯦꯜ ꯑꯩꯈꯣꯏ immigrant, influx of immigrant, ꯑꯩꯈꯣꯏ ꯏꯂꯤꯒꯦꯜ ꯏꯃꯤꯒ꯭ꯔꯦꯟꯠꯁꯦ, ꯁꯤ ꯃꯁꯤꯡ ꯊꯤꯉꯝꯗꯅ ꯃꯁꯤ ꯂꯥꯛꯏꯁꯤ, ꯁꯤꯒꯤ ꯃꯇꯥꯡꯗ ꯄꯜꯂꯨꯕꯗꯁꯨ ꯃꯣꯏꯅ ꯍꯥꯏꯔꯤ, "ꯁꯤꯒꯤ ꯃꯁꯤꯒꯤ ꯀꯩꯅꯣ ꯇꯧꯏ, ꯃꯁꯤꯒꯤ ꯑꯗꯨꯒꯨꯝꯕ ꯗꯦꯇꯥ ꯂꯩꯇꯦ, ꯑꯗꯨ ꯑꯁꯦꯡꯕ ꯄꯤꯗꯦ, ꯑꯦꯁꯨꯝꯁꯟꯗ ꯕꯦꯁ ꯇꯧꯔꯒ ꯍꯥꯏꯕꯅꯤ" ꯈꯣꯠꯄꯅꯤ ꯍꯥꯏꯔꯦ꯫ ꯑꯗꯨ ꯀꯃꯥꯏꯅ ꯇꯧꯔꯤꯅꯣ? ꯑꯗꯨ ꯑꯣꯏꯔꯒꯗꯤ ꯑꯩꯈꯣꯏꯅ ꯉꯁꯥꯏꯒꯤ ꯆꯍꯤ 100ꯁꯦ, 190 ꯀꯩꯅꯣꯗꯒꯤ ꯑꯩꯈꯣꯏꯅ ꯏꯟꯗꯤꯌꯥꯅ ꯍꯦꯛ ꯃꯅꯤꯡ ꯇꯝꯂꯛꯄꯗꯒꯤ ꯑꯩꯈꯣꯏꯒꯤ ꯀꯨꯀꯤ ꯏꯆꯤꯟ ꯏꯅꯥꯎꯁꯤꯡꯅ ꯂꯩꯔꯛꯈꯤꯕ, ꯑꯗꯨ ꯈ꯭ꯔꯤꯁꯇꯤꯌꯥꯟꯁꯤꯡꯅ ꯂꯩꯔꯛꯈꯤꯕ, ꯀꯨꯀꯤ ꯏꯆꯤꯟ ꯏꯅꯥꯎꯁꯤꯡꯅ ꯃꯅꯤꯄꯨꯔꯗ ꯈꯨꯟꯗꯥꯔꯛꯈꯤꯕ ꯍꯧꯔꯛꯈꯤꯕꯗꯒꯤꯅ ꯑꯩꯈꯣꯏꯒꯤ ꯉꯁꯤ ꯑꯩꯈꯣꯏꯒꯤ 2011 ꯐꯥꯎꯒꯤ ꯁꯦꯟꯁꯁꯇ ꯃꯣꯏꯒꯤ ꯃꯁꯤꯡꯁꯦ ꯑꯗꯨꯛꯀꯤ ꯃꯇꯤꯛ 10 ꯇꯥꯏꯝꯁꯅꯦꯕ, 10 ꯐꯣꯜꯁꯅꯦꯕ ꯏꯟꯀ꯭ꯔꯤꯁ ꯇꯧꯔꯤꯁꯦ꯫ ꯑꯗꯨ ꯀꯃꯥꯏꯅ ꯇꯧꯗꯅ ꯆꯨꯝꯅꯒꯤ ꯑꯉꯥꯡ ꯄꯣꯛꯄꯈꯛ ꯑꯣꯏꯔꯒꯗꯤ ꯑꯗꯨ ꯑꯣꯏꯊꯣꯛꯄ ꯌꯥꯕ꯭ꯔꯕ? ꯌꯥꯗꯦꯕ꯫ ꯃꯁꯤ ꯔꯤꯖꯅꯦꯕꯜ ꯑꯣꯏꯗꯦꯕ꯫ ꯑꯗꯨ ꯀꯃꯥꯏꯅ ꯇꯧꯗꯅ ꯑꯗꯨꯛ ꯃꯁꯤꯡ ꯍꯦꯟꯅ ꯍꯦꯟꯒꯠꯂꯛꯏꯅꯣ ꯍꯥꯏꯔꯒꯗꯤ ꯑꯩꯈꯣꯏꯒꯤ ꯏꯂꯤꯒꯦꯜ ꯏꯃꯤꯒ꯭ꯔꯦꯟꯠꯁꯤꯡ ꯆꯪꯁꯤꯜꯂꯛꯄꯗꯣ, ꯑꯩꯈꯣꯏ ꯃ꯭ꯌꯥꯟꯃꯥꯔꯗꯒꯤ ꯑꯗꯩ ꯕꯪꯒ꯭ꯂꯥꯗꯦꯁꯇꯒꯤ ꯆꯪꯁꯤꯜꯂꯛꯄ ꯑꯗꯨꯅ ꯑꯣꯏꯔꯤꯅꯦꯕ꯫ ꯃꯔꯨꯑꯣꯏꯅ ꯃ꯭ꯌꯥꯟꯃꯥꯔꯗꯒꯤ ꯆꯪꯂꯛꯈꯤꯕꯁꯤꯡꯗꯣ ꯑꯗꯨꯅ ꯑꯣꯏꯔꯤꯅꯦꯕ꯫ ꯑꯗꯨ ꯅꯠꯇ꯭ꯔꯒꯗꯤ ꯑꯗꯨ ꯑꯣꯏ ꯌꯥꯄꯗꯦ꯫ ꯃꯗꯨꯒꯤ ꯉꯁꯥꯏꯒꯤ ꯃꯁꯤꯅ ꯃꯔꯝ ꯑꯣꯏꯗꯅ ꯑꯩꯈꯣꯏꯒꯤ ꯃꯅꯤꯄꯨꯔꯒꯤ ꯗꯤꯃꯣꯒ꯭ꯔꯥꯐꯤꯒꯤ ꯐꯤꯕꯝꯁꯤꯗꯩꯗ ꯌꯥꯝꯅ ꯁꯣꯛꯆꯤꯟꯕ ꯂꯥꯛꯑꯦ꯫ ꯑꯗꯒꯤ ꯄꯣꯄꯨꯂꯦꯁꯟꯗ ꯏꯝꯕꯦꯂꯦꯟꯁ ꯑꯣꯏꯁꯤꯜꯂꯛꯑꯦ꯫ ꯑꯗꯨꯅ ꯃꯦꯖꯣꯔꯤꯇꯤ ꯑꯣꯏꯔꯦꯅ ꯍꯥꯏ, ꯃꯦꯖꯣꯔꯤꯇꯤ ꯑꯣꯏ ꯍꯥꯏꯕ ꯃꯤꯇꯩꯁꯦ ꯃꯥꯏꯅꯣꯔꯤꯇꯤ ꯑꯣꯏꯕꯒꯤ ꯐꯤꯕꯝꯗ ꯂꯥꯛꯑꯕꯅꯤ ꯍꯧꯖꯤꯛ꯫ ꯑꯗꯨꯅ ꯍꯧꯖꯤꯛ ꯑꯩꯈꯣꯏ ꯂꯥꯟ ꯆꯦꯜꯂꯤꯁꯤꯅꯤꯗꯅ꯫ ꯃꯦꯖꯣꯔꯤꯇꯤ ꯑꯣꯏꯔꯤ ꯍꯧꯖꯤꯛ ꯐꯥꯎꯗ ꯈꯔ ꯀꯣ, ꯑꯗꯨ ꯐꯥꯎꯕꯗ ꯑꯩꯈꯣꯏ ꯍꯧꯖꯤꯛ ꯂꯥꯟ ꯆꯦꯜꯂꯤꯁꯤꯅꯦꯕ, ꯂꯩ ꯉꯝꯗꯗꯅ ꯆꯦꯜꯂꯤꯁꯤꯅꯦꯕ꯫ ꯑꯗꯨ ꯍꯧꯖꯤꯛ ꯑꯗꯨ ꯁꯤꯒꯤ ꯑꯦꯛꯖꯤꯁꯇꯦꯟꯁꯤꯌꯦꯜ ꯄ꯭ꯔꯣꯕ꯭ꯂꯦꯝ ꯑꯃ ꯂꯩꯔꯤꯑꯕ, ꯂꯥꯛꯏꯕ꯫ ꯑꯗꯨ ꯁꯤ ꯑꯩꯈꯣꯏꯗ ꯂꯥꯛꯄ ꯈꯛꯇ ꯅꯠꯇꯦꯕ, ꯅꯥꯒꯥꯗꯁꯨ ꯂꯥꯛꯏꯕꯅꯤ, ꯑꯗꯨ ꯀꯨꯀꯤ ꯃꯣꯏꯗꯁꯨ ꯂꯥꯛꯏꯅꯤ ꯁꯦ ꯇꯧꯕꯒꯤꯗꯤ ꯑꯁꯦꯡꯕꯒꯤꯗꯤ꯫ ꯑꯗꯨꯅ ꯁꯨꯃꯥꯏꯅ ꯂꯥꯛꯏꯕ ꯐꯤꯕꯝꯁꯤ ꯎꯔꯒ ꯑꯩꯈꯣꯏꯒꯤ CSOꯁꯤꯡꯅ, ꯅꯥꯒꯥꯒꯤ CSOꯁꯤꯡ, ꯑꯗꯒꯤ ꯀꯕꯨꯏ ꯌꯥꯎꯔꯤ, ꯑꯗꯒꯤ ꯑꯩꯈꯣꯏ ꯃꯩꯇꯩꯁꯤꯡ ꯌꯥꯎꯔꯤ, ꯄꯥꯡꯒꯜꯁꯤꯡ ꯌꯥꯎꯔꯤꯀꯣ, ꯃꯩꯇꯩ ꯄꯥꯡꯒꯜꯁꯤꯡ ꯌꯥꯎꯔꯤ, ꯂꯣꯏꯅ ꯄꯨꯟꯁꯤꯜꯂꯒ, ꯑꯗꯩ ꯆꯨꯝꯅꯒꯤ ꯑꯩꯈꯣꯏꯒꯤ ꯍꯥꯟꯅ ꯑꯩꯈꯣꯏꯒ ꯂꯣꯏꯅꯖꯔꯛꯄ, ꯑꯩꯈꯣꯏꯅ ꯍꯧꯃꯤꯟꯅꯔꯛꯄ ꯑꯩꯈꯣꯏ ꯀꯨꯀꯤ ꯏꯆꯤꯟ ꯏꯅꯥꯎꯁꯤꯡ ꯃꯌꯥꯝ ꯑꯃ ꯌꯥꯎꯔꯤꯕ ꯁꯤꯗꯩꯁꯤꯗ꯫ ꯑꯩꯈꯣꯏꯒꯤ ꯁꯤꯒꯤ ꯏꯂꯤꯒꯦꯜ ꯏꯃꯤꯒ꯭ꯔꯦꯟꯠꯁꯤꯡꯁꯤ ꯊꯤꯡꯅꯅꯕ ꯑꯩꯈꯣꯏꯒꯤ ꯕꯣꯔꯗꯔ ꯐꯦꯟꯁꯤꯡꯁꯤ ꯇꯧꯁꯤ ꯍꯥꯏꯗꯅ, ꯑꯗꯒꯤ NRCꯁꯤ ꯇꯧꯁꯤ ꯍꯥꯏꯕꯁꯦ, ꯁꯤꯁꯨ ꯃꯈꯣꯏꯗ ꯑꯆꯧꯕ ꯍꯥꯏꯔꯤꯕ ꯀꯨꯀꯤ ꯂꯥꯜꯍꯧꯕꯁꯤꯡ ꯑꯁꯤꯒꯤ ꯃꯥꯌꯣꯛꯇ, ꯃꯣꯏꯒ ꯆꯠꯃꯤꯟꯅꯕ ꯃꯤꯑꯣꯏꯁꯤꯡ ꯑꯁꯤꯒꯤ ꯃꯥꯌꯣꯛꯇ ꯌꯥꯝꯅ ꯑꯆꯧꯕ ꯁꯥꯐꯨ ꯑꯃꯅꯦꯕ꯫ ꯃꯁꯤꯅ ꯃꯔꯝ ꯑꯣꯏꯗꯅ ꯍꯥꯏꯔꯤꯕ ꯐꯦꯛꯇꯔꯁꯤꯡ ꯑꯁꯦ ꯍꯦꯛ ꯌꯥꯎꯕ ꯂꯩꯉꯥꯛꯅ ꯇꯧꯕ ꯈꯨꯗꯤꯡꯃꯛꯇ ꯑꯩꯈꯣꯏꯅ ꯀꯨꯀꯤ ꯂꯥꯜꯍꯧꯕꯁꯤꯡ ꯑꯁꯤꯅ ꯑꯩꯈꯣꯏꯅ, ꯃꯣꯏꯅ ꯀꯨꯀꯤ ꯂꯥꯜꯍꯧꯕꯁꯤꯡ ꯑꯃꯗꯤ ꯃꯣꯏꯒ ꯆꯠꯃꯤꯟꯅꯕ ꯏꯆꯤꯟ ꯏꯅꯥꯎꯁꯤꯡꯅ ꯃꯩ ꯊꯥꯕ ꯈꯣꯠꯄ ꯇꯧꯔꯛꯏꯁꯦ, ꯁꯤ ꯑꯗꯨꯅꯦꯕꯁꯦ꯫ ꯁꯤ ꯃꯇꯥꯡꯗ ꯑꯩ ꯁꯨꯃꯥꯏꯅ ꯊꯝꯖꯒꯦ꯫ ꯌꯥꯝ ꯆꯨꯝꯃꯦ꯫ ꯍꯧꯖꯤꯛ ꯑꯩꯅ ꯃꯃꯥꯡꯗ ꯊꯝꯖꯈꯤꯗꯨꯅ ꯑꯣꯖꯥ, ꯑꯩꯈꯣꯏ ꯍꯧꯖꯤꯛ ꯂꯩꯔꯤꯕ ꯄ꯭ꯔꯖꯥꯁꯤꯡꯒꯤ ꯃꯔꯛꯇꯗꯤ ꯉꯥꯏꯍꯥꯛ ꯁꯥꯎꯅꯔꯨꯕ ꯂꯩꯔꯒꯁꯨ, ꯃꯗꯨ ꯐꯃꯤꯟꯅꯗꯅ ꯑꯩꯈꯣꯏ ꯃꯆꯤꯟ ꯃꯅꯥꯎ ꯈꯠꯅꯕ, ꯃꯃꯥ ꯃꯄꯥ ꯈꯠꯅꯕ, ꯁꯥꯎꯅꯕ, ꯃꯇꯩ ꯃꯅꯥꯎ ꯈꯠꯅꯕ ꯑꯗꯨꯝ ꯌꯥꯎꯏ꯫ ꯑꯗꯨꯝ ꯃꯗꯨ ꯀꯣꯟꯅ ꯔꯤꯀꯟꯁꯥꯏꯜ ꯇꯧꯗꯅ ꯑꯩꯈꯣꯏꯅ ꯆꯨꯝꯅ ꯁꯥꯟꯇꯤ ꯄꯨꯔꯛꯄ ꯉꯥꯛꯇꯅꯤ꯫ ꯆꯩꯔꯛꯁꯤꯗꯩꯗ ꯑꯩꯈꯣꯏ ꯍꯥꯏꯁꯤꯅꯤ, ꯍꯧꯖꯤꯛ ꯐꯥꯎꯕꯗ ꯁꯣ ꯐꯥꯔ ꯑꯩꯈꯣꯏ ꯀꯨꯀꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯗꯒꯤ ꯀꯔꯤꯒꯨꯝꯕ ꯋꯥꯐꯝ ꯑꯃ ꯄꯨꯔꯛꯄꯁꯦ ꯑꯩꯈꯣꯏ ꯃꯤꯗꯤꯌꯥꯗꯗꯤ ꯊꯦꯡꯅꯗ꯭ꯔꯤ꯫ ꯁꯣ ꯐꯥꯔ ꯍꯧꯖꯤꯛ ꯐꯥꯎꯗ ꯁꯥꯟꯇꯤ ꯄꯨꯔꯛꯅꯕ ꯀꯔꯤ ꯇꯧꯒꯗꯒꯦ ꯍꯥꯏꯕꯅꯆꯤꯡꯕ ꯋꯥꯐꯝꯁꯦ ꯐꯣꯡꯗꯣꯔꯛꯄ ꯀꯔꯤꯝꯇ ꯂꯩꯇ꯭ꯔꯤ꯫ ꯑꯃꯔꯣꯝꯗ ꯌꯥꯝꯅ, ꯀꯩ ꯍꯥꯏꯇꯥꯔꯦ, ꯏꯟꯇꯔꯦꯁꯇꯤꯡ ꯑꯣꯏꯕ ꯍꯥꯏꯒꯗ꯭ꯔꯥ, ꯑꯗꯨꯒ ꯅꯨꯡꯉꯥꯏꯇꯕ ꯍꯥꯏꯒꯗ꯭ꯔꯥ, ꯆꯨꯔꯥꯆꯥꯟꯄꯨꯔꯗ ꯂꯩꯕ ꯑꯣꯜ ꯏꯟꯗꯤꯌꯥ ꯔꯦꯗꯤꯑꯣꯁꯤ ꯑꯩꯈꯣꯏ ꯃꯁꯤ ꯁꯥꯔꯚꯤꯁ ꯇꯧꯕ ꯊꯤꯡꯖꯤꯟꯈ꯭ꯔꯦ꯫ ꯃꯔꯨꯑꯣꯏꯅ ꯑꯩꯈꯣꯏꯒꯤ ꯀꯨꯀꯤꯂꯦꯟꯗ ꯃꯗꯨ ꯇꯧꯕ ꯌꯥꯔꯣꯏ ꯍꯥꯏꯗꯅ ꯁꯤꯗ ꯂꯩꯕ ꯁ꯭ꯇꯥꯐ 20ꯃꯨꯛꯁꯤ ꯑꯩꯈꯣꯏ ꯇ꯭ꯔꯥꯟꯁꯐꯔ ꯇꯧꯕꯤꯔꯣ, ꯁꯤꯂꯣꯡ ꯅꯠꯇ꯭ꯔꯒ ꯑꯥꯏꯖꯣꯜꯗ ꯇ꯭ꯔꯥꯟꯁꯐꯔ ꯇꯧꯕꯤꯔꯣ ꯍꯥꯏꯗꯅ ꯑꯩꯈꯣꯏ ꯄꯤꯄꯜꯁ ꯀ꯭ꯔꯣꯅꯤꯀꯜꯗ ꯌꯥꯎꯔꯦ꯫ AIR Churachandpur forced to cease service ꯍꯥꯏꯕ ꯋꯥꯐꯝꯁꯤ ꯂꯥꯛꯑꯦ꯫ ꯁ꯭ꯋꯥꯏꯁꯤꯗꯅꯤ ꯍꯟꯗꯛꯀꯤ ꯏꯔꯥꯡꯁꯤ ꯌꯥꯝꯅ ꯅꯦꯝꯊꯒꯗꯕ ꯂꯩꯕꯁꯨ, ꯁꯄꯣꯁꯁꯦ ꯏꯝꯐꯥꯜꯒꯤ ꯚꯦꯂꯤ ꯑꯦꯔꯤꯌꯥꯗ ꯅꯦꯝꯊꯔꯦ ꯍꯥꯏꯗꯣ ꯑꯥꯎꯠꯁꯀꯔꯠꯇ ꯂꯩꯔꯤꯕꯗꯨꯅꯤ ꯔꯦꯗꯤꯑꯣ ꯁ꯭ꯇꯦꯁꯟ ꯐꯥꯎꯕ ꯊꯤꯡꯖꯤꯜꯂꯛꯄꯒꯤ ꯋꯥꯐꯝ ꯂꯩꯁꯤꯅꯤ꯫ ꯁ꯭ꯋꯥꯏꯁꯤꯗꯤ ꯀꯔꯤ ꯍꯥꯏꯕꯤꯅꯤꯡꯕ? ꯌꯥ, ꯁꯤꯒꯤ ꯃꯇꯥꯡꯁꯦ ꯍꯧꯖꯤꯛ ꯑꯩꯈꯣꯏ ꯁꯤ ꯑꯗꯨꯗ ꯅꯠꯇꯦ, ꯃꯣꯏꯅ ꯇꯧꯔꯤꯁꯦ ꯍꯧꯖꯤꯛ ꯑꯩꯈꯣꯏ ꯀꯥꯡꯄꯣꯛꯄꯤꯗꯒ ꯇꯧꯔꯤꯕ, ꯑꯗꯒꯤ ꯑꯩꯈꯣꯏꯒꯤ welcome, ꯀꯔꯤ, ꯃꯤꯖꯣꯂꯦꯟ ꯍꯥꯏꯗꯣꯏꯔꯥ ꯀꯩꯅꯣ? ꯒ꯭ꯔꯦꯇꯔ ꯃꯤꯖꯣꯔꯥꯝ꯫ ꯑꯗꯒꯤ ꯑꯩꯈꯣꯏꯒꯤ ꯒ꯭ꯔꯦꯇꯔ ꯃꯤꯖꯣꯔꯥꯝ ꯀꯥꯏꯅ ꯇꯧꯔꯛꯏꯁꯦ, ꯁꯤ ꯑꯩꯈꯣꯏꯒꯤ ꯃꯣꯏꯅ ꯍꯧꯖꯤꯛ ꯈꯜꯂꯤꯁꯤ, ꯃꯣꯏꯅ ꯍꯥꯏꯔꯤꯁꯤ, ꯑꯩꯈꯣꯏꯅ ꯀꯩꯅꯣꯗꯁꯨ ꯌꯥꯎꯔꯤꯗꯨꯅꯦ, ꯑꯩꯈꯣꯏꯒꯤ MLA 10ꯅ ꯏꯕ ꯃꯦꯃꯣꯔꯦꯟꯗꯝꯗꯨꯗ ꯄꯤꯁꯤꯟꯈꯤꯕ ꯃꯦꯃꯣꯔꯦꯟꯗꯝ ꯆꯦꯔꯣꯜꯗꯨꯗꯁꯨ ꯌꯥꯎꯔꯤꯅꯦꯕ꯫ ꯍꯥꯏꯗꯤ ꯑꯇꯣꯞꯄ ꯁꯣꯂꯨꯁꯟ ꯑꯃ ꯂꯩꯇ꯭ꯔꯦ꯫ ꯑꯩꯈꯣꯏꯗꯤ ꯄꯣꯂꯤꯇꯤꯀꯦꯜ ꯑꯦꯗꯃꯤꯅꯤꯁꯇ꯭ꯔꯦꯁꯟ ꯀꯣ, ꯁꯦꯄꯔꯦꯠ ꯄꯣꯂꯤꯇꯤꯀꯦꯜ ꯑꯦꯗꯃꯤꯅꯤꯁꯇ꯭ꯔꯦꯁꯟ ꯑꯃ ꯄꯤꯕ ꯅꯠꯇꯅ, ꯔꯤꯖꯟ ꯑꯃ ꯄꯤꯕ ꯅꯠꯇꯅ ꯑꯩꯈꯣꯏ ꯑꯇꯣꯞꯄ ꯁꯣꯂꯨꯁꯟ ꯑꯃ ꯂꯩꯇ꯭ꯔꯦ, ꯑꯩꯈꯣꯏ ꯀꯝꯄ꯭ꯔꯣꯃꯥꯏꯁ ꯇꯧꯔꯣꯏ ꯍꯥꯏꯕꯅꯦ ꯃꯣꯏ ꯍꯥꯏꯔꯤꯁꯦ꯫ ꯑꯗꯨ ꯑꯩꯈꯣꯏꯅ ꯑꯃꯨꯛ ꯍꯥꯏꯅꯤꯡꯉꯤꯅ, ꯑꯩꯈꯣꯏꯒꯤ ꯏꯟꯗꯤꯌꯥꯟ ꯀꯟꯁꯇꯤꯇ꯭ꯌꯨꯁꯟꯅ ꯃꯗꯨ ꯑꯩꯈꯣꯏ ꯃꯅꯤꯄꯨꯔꯒꯤ ꯏꯟꯇꯤꯇꯤ ꯊꯨꯒꯥꯏꯕ ꯁꯨꯡꯌꯥꯁꯨ ꯌꯥꯔꯛꯑꯣꯏ, ꯃꯗꯨ ꯑꯣꯏꯊꯣꯛꯇꯕꯅꯦ꯫ ꯃꯣꯏꯗꯣ, ꯃꯣꯏꯅ ꯈꯜꯂꯤ ꯋꯥꯈꯜꯗꯣ ꯃꯣꯏꯅ ꯐꯪꯕꯁꯨ ꯁꯨꯡꯉꯝ ꯉꯝꯃꯣꯏ꯫ ꯑꯗꯨꯒ ꯑꯩꯈꯣꯏꯅ ꯍꯥꯟꯅꯗꯒꯤ ꯂꯩꯔꯛꯄ, ꯂꯩꯃꯤꯟꯅꯔꯛꯄ ꯀꯨꯀꯤ ꯏꯆꯤꯟ ꯏꯅꯥꯎꯁꯤꯡ ꯌꯥꯎꯔꯤ, ꯀꯕꯨꯏ ꯌꯥꯎꯔꯤ, ꯅꯥꯒꯥ ꯌꯥꯎꯔꯤ, ꯃꯤꯇꯩ ꯄꯥꯡꯒꯜꯁꯤꯡ ꯌꯥꯎꯔꯤ, ꯏꯚꯟ ꯅꯦꯄꯥꯂꯤꯁꯤꯡ ꯌꯥꯎꯔꯤꯀꯣ, ꯑꯗꯩ ꯃꯤꯇꯩꯁꯤꯡ ꯌꯥꯎꯔꯤꯀꯣ, ꯁꯤ ꯂꯣꯏꯅꯃꯛ ꯁꯤ ꯌꯥꯗꯦ꯫ ꯑꯗꯨꯒꯨꯝꯕ ꯑꯩꯈꯣꯏꯒꯤ ꯃꯅꯤꯄꯨꯔ, ꯄꯤꯛꯈ꯭ꯔꯕ ꯃꯅꯤꯄꯨꯔꯁꯤꯕꯨ ꯑꯩꯈꯣꯏꯒꯤ 22,000 ꯁ꯭ꯀ꯭ꯋꯥꯔ ꯃꯤꯇꯔ ꯈꯛ ꯂꯩꯕ ꯄꯤꯁꯛ ꯄꯤꯛꯈ꯭ꯔꯕ ꯃꯅꯤꯄꯨꯔꯁꯤꯕꯨ ꯑꯃꯨꯛ ꯊꯨꯒꯥꯏꯕ ꯍꯥꯏꯕꯁꯦ, ꯑꯩꯈꯣꯏ ꯍꯥꯟꯅꯁꯨ ꯀꯕꯣ ꯚꯦꯂꯤ ꯄꯤꯊꯣꯛꯈ꯭ꯔꯦ, ꯑꯗꯒꯤ ꯃ꯭ꯌꯥꯟꯃꯥꯔꯅꯁꯨ ꯍꯧꯖꯤꯛ ꯑꯩꯈꯣꯏꯒꯤ ꯉꯝꯈꯩꯗ ꯁꯣꯛꯆꯤꯜꯂꯒ ꯂꯩꯔꯦ꯫ ꯁꯤ ꯃꯅꯨꯡꯗ ꯑꯃꯨꯛ ꯑꯩꯈꯣꯏꯅ ꯃꯣꯏꯒꯤ ꯀꯨꯀꯤꯒꯤ ꯑꯣꯏꯕ ꯀꯨꯀꯤꯂꯦꯟ ꯅꯠꯇ꯭ꯔꯒ ꯃꯣꯏꯒꯤ ꯇꯣꯉꯥꯟꯕ ꯑꯦꯗꯃꯤꯅꯤꯁꯇ꯭ꯔꯦꯇꯤꯚ ꯔꯤꯖꯟ ꯑꯃ, ꯄꯣꯂꯤꯇꯤꯀꯦꯜ ꯑꯦꯗꯃꯤꯅꯤꯁꯇ꯭ꯔꯦꯇꯤꯚ ꯔꯤꯖꯟ ꯑꯃ ꯄꯤꯌꯨ ꯀꯥꯏꯅ ꯇꯧꯔꯤꯁꯦ, ꯃꯁꯤ ꯑꯣꯏꯊꯣꯛꯇꯕ ꯋꯥꯐꯝꯅꯦ꯫ ꯀꯩꯁꯨ ꯁꯨꯡꯄꯤ ꯄꯤꯔꯣꯏ, ꯑꯗꯨꯒ ꯄꯤꯕꯁꯨ ꯌꯥꯔꯣꯏ, ꯑꯗꯨꯒ ꯃꯤꯌꯥꯝꯅꯁꯨ ꯌꯥꯔꯣꯏ, ꯑꯗꯨꯒ ꯃꯅꯤꯄꯨꯔ ꯂꯩꯉꯥꯛꯅꯁꯨ ꯌꯥꯔꯣꯏ, ꯑꯗꯨꯒ ꯏꯟꯗꯤꯌꯥ ꯂꯩꯉꯥꯛꯅꯁꯨ ꯌꯥꯔꯣꯏꯕ꯫ ꯁꯤꯗꯤ ꯑꯣꯏꯊꯣꯛꯂꯣꯏꯗꯕ ꯑꯩꯈꯣꯏꯅ ꯀꯩꯅꯣꯅꯦ, ꯑꯩꯈꯣꯏꯒꯤ ꯈꯣꯡꯖꯪꯅꯦ ꯍꯥꯏꯕ ꯇꯥꯏ꯫ ꯑꯗꯨꯒ ꯂꯣꯏꯅꯅ ꯑꯩꯈꯣꯏ ꯑꯗꯨ ꯃꯣꯏꯁꯤꯀꯣ, ꯒ꯭ꯔꯦꯇꯔ ꯏꯝꯐꯥꯜ, ꯒ꯭ꯔꯦꯇꯔ ꯅꯥꯒꯥꯂꯦꯟ ꯀꯥꯏꯅ ꯇꯥꯜꯂꯝꯃꯤꯗꯣ ꯍꯧꯖꯤꯛ ꯑꯩꯈꯣꯏ ꯌꯥꯅꯗꯅ ꯇꯨꯃꯤꯟꯅ ꯂꯩꯈ꯭ꯔꯤꯁꯤꯅꯤ ꯁꯤ꯫ ꯑꯗꯨꯅ ꯁꯤ ꯏꯟꯗꯤꯌꯥ ꯂꯩꯉꯥꯛꯅ ꯌꯥꯔꯛꯑꯣꯏꯕ, ꯑꯩꯈꯣꯏ ꯃꯣꯏꯅ ꯐꯅ ꯇꯧꯖꯔꯁꯨ, ꯑꯩꯈꯣꯏ ꯃꯅꯤꯄꯨꯔ ꯂꯩꯉꯥꯛꯅꯁꯨ ꯌꯥꯔꯣꯏ, ꯑꯗꯨ ꯏꯟꯗꯤꯌꯥ ꯂꯩꯉꯥꯛꯅꯁꯨ ꯁꯨꯡꯌꯥ ꯌꯥꯔꯛꯑꯣꯏꯕꯁꯦ꯫ ꯃꯔꯝ ꯃꯗꯨꯗ ꯏꯟꯗꯤꯌꯥ ꯂꯩꯉꯥꯛꯅ ꯍꯦꯛ ꯌꯥꯔꯛꯄꯗ ꯃꯗꯨ ꯑꯩꯈꯣꯏ ꯖꯨꯟ 18ꯒꯤ ꯑꯞꯔꯥꯏꯖꯤꯡꯗ ꯊꯣꯛꯈꯤꯕꯗꯣ ꯑꯗꯨ ꯀꯆꯥ꯫ ꯍꯧꯖꯤꯛ ꯊꯣꯛꯏꯕꯁꯦ ꯀꯆꯥ, ꯍꯧꯖꯤꯛ ꯊꯣꯛꯏꯕꯁꯦ ꯀꯩꯁꯨ ꯅꯠꯇꯦ꯫ ꯃꯗꯨꯗꯒꯤ ꯍꯦꯟꯅ ꯆꯥꯎꯕ, ꯌꯥꯝꯅ ꯁꯥꯊꯤꯕ ꯂꯥꯜ ꯊꯣꯛꯀꯅꯦꯕ꯫ ꯃꯗꯨ ꯈꯪꯅ ꯈꯪꯅ ꯏꯟꯗꯤꯌꯥ ꯂꯩꯉꯥꯛ, ꯃꯗꯨ ꯈꯪꯕꯅꯤꯅ ꯏꯟꯗꯤꯌꯥ ꯂꯩꯉꯥꯛꯅꯁꯨ ꯌꯥꯔꯣꯏ, ꯑꯗꯨꯒ ꯃꯅꯤꯄꯨꯔ ꯂꯩꯉꯥꯛꯅꯁꯨ ꯌꯥꯔꯣꯏꯕ꯫ ꯑꯗꯨꯒ ꯉꯁꯥꯏꯒꯤ ꯑꯩꯈꯣꯏꯒꯤ, ꯍꯣꯏ, ꯑꯩꯈꯣꯏꯒꯤ ꯃꯣꯏꯅ ꯀꯨꯀꯤ ꯆꯤꯟ ꯀꯥꯡꯕꯨꯅ, ꯀꯥꯡꯂꯨꯞꯅ ꯇꯥꯕ ꯃꯐꯝꯁꯤꯡꯗ ꯂꯣꯏꯅ ꯍꯧꯖꯤꯛ ꯑꯩꯈꯣꯏꯒꯤ ꯃꯅꯤꯄꯨꯔ ꯂꯩꯉꯥꯛꯀꯤ ꯑꯣꯏꯕ ꯊꯕꯛ ꯈꯨꯗꯤꯡꯃꯛ ꯅꯠꯇ꯭ꯔꯒ ꯑꯣꯐꯤꯁ ꯈꯨꯗꯤꯡꯃꯛꯁꯦ ꯃꯣꯏꯅ ꯊꯣꯡ ꯂꯣꯟꯁꯤꯟꯕ, ꯊꯨꯒꯥꯏꯕ, ꯑꯗꯒꯤ ꯊꯤꯡꯖꯤꯟꯕ ꯁꯤ ꯇꯧꯔꯦ꯫ ꯃꯁꯤ ꯇꯧꯔꯒꯁꯨ ꯃꯣꯏꯅ ꯐꯪꯂꯤꯕ ꯗꯥꯕꯤꯗꯣ, ꯃꯣꯏꯅ ꯐꯪꯂꯤꯕ ꯗꯤꯃꯥꯟ, ꯃꯣꯏꯅ ꯐꯪꯂꯤꯕ ꯄꯥꯝꯂꯤꯕ ꯒꯣꯜꯗꯨꯗꯤ is impossible to get. They will never get. I proudly can say that. ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ, ꯑꯣꯖꯥꯒꯤ ꯆꯤꯜꯂꯕ ꯃꯇꯝ ꯀꯥꯏꯊꯣꯛꯄꯤꯔꯒ ꯑꯗꯨꯝꯕ ꯑꯩꯈꯣꯏ ꯏꯂꯤꯠ ꯇꯤꯚꯤꯗ ꯑꯩꯈꯣꯏꯒꯤ ꯃꯇꯝ ꯄꯤꯕꯤꯗꯅ ꯑꯩꯈꯣꯏ ꯉꯁꯤ ꯏꯝꯐꯥꯜꯗ ꯐꯣꯡꯕ ꯄꯥꯎꯆꯦꯁꯤꯡ ꯑꯃꯗꯤ ꯍꯧꯖꯤꯛ ꯑꯣꯏꯔꯛꯏꯕ ꯐꯤꯕꯝꯁꯤꯗ ꯈꯟꯅ ꯅꯩꯅꯕ ꯁꯔꯨꯛ ꯌꯥꯕ ꯌꯥꯝ ꯅꯨꯡꯉꯥꯏ꯫ ꯑꯗꯨꯒ ꯃꯅꯤꯄꯨꯔ ꯂꯩꯉꯥꯛꯀꯤꯁꯨ ꯌꯥꯝꯅ ꯑꯩꯈꯣꯏꯒꯤ ꯅꯥꯈꯣꯡ ꯁꯥꯕ ꯐꯤꯕꯝꯅꯤ꯫ ꯑꯗꯨꯒ ꯚꯥꯔꯠ ꯁꯔꯀꯥꯔꯒꯤꯁꯨ ꯂꯧꯔꯛꯏꯕ ꯐꯤꯕꯝꯁꯤ ꯃꯊꯪ ꯃꯊꯪ ꯃꯩꯔꯦꯛꯄꯤꯗꯒꯤ ꯃꯩꯖꯥꯎꯕꯤ ꯍꯧꯔꯛꯑꯦꯗꯅ ꯃꯊꯪ ꯃꯊꯪ ꯂꯥꯛꯏ꯫ ꯌꯥꯝꯅ ꯐꯖꯅ ꯆꯞ ꯆꯥꯕ ꯑꯩꯈꯣꯏꯒꯤ ꯑꯦꯛꯁꯟꯁꯦ ꯂꯧꯕ ꯃꯊꯧ ꯇꯥꯏ꯫ ꯅꯥꯟꯊꯣꯛꯈ꯭ꯔꯒꯁꯨ ꯕꯦꯔꯥ ꯀꯥꯅꯤ, ꯀꯟꯅ ꯆꯦꯠꯁꯤꯜꯂꯒꯁꯨ ꯕꯦꯔꯥ ꯀꯥꯒꯅꯤ꯫ ꯕꯦꯔꯥ ꯀꯥꯒꯗꯕ ꯐꯤꯕꯝꯅꯤ ꯂꯩꯔꯤꯁꯦ꯫ ꯑꯗꯨꯅ ꯀꯤꯁꯤ ꯀꯟꯅ ꯀꯤꯁꯟꯕꯁꯨ ꯌꯥꯗꯕ, ꯄꯨꯔꯥ ꯊꯥꯗꯣꯛꯄꯁꯨ ꯌꯥꯗꯕ, ꯌꯥꯝꯅ ꯀ꯭ꯔꯨꯁꯤꯌꯦꯜ ꯑꯣꯏꯕ ꯃꯇꯝꯅꯤꯅ ꯂꯧꯖꯒꯦ꯫ ꯃꯈꯣꯏꯒꯤ ꯑꯗꯨꯒ ꯃꯣꯏꯒꯤ ꯋꯤꯜꯗꯨꯅꯤ, ꯑꯗꯨꯒ ꯃꯈꯣꯏꯒꯤ ꯄꯥꯋꯔ, ꯁꯛꯇꯤ, ꯑꯗꯨꯒ ꯋꯥꯈꯜꯂꯣꯟꯗꯨꯅꯤ ꯌꯥꯝ ꯗꯔꯀꯥꯔ ꯑꯣꯏꯁꯦ꯫ ꯊꯥꯒꯠꯆꯔꯤ ꯑꯣꯖꯥꯕꯨ, ꯃꯇꯝ ꯆꯪꯕꯗ ꯃꯈꯥ ꯇꯥꯅꯁꯨ ꯑꯃꯨꯛ ꯑꯃꯈꯛꯇ ꯂꯣꯏꯁꯤꯟꯕ, ꯑꯃꯈꯛꯇ꯫ ꯍꯥꯏꯕꯤꯌꯨ, ꯍꯥꯏꯕꯤꯌꯨ꯫ So, finally, I would just like to tell everyone in Manipur, whether Kuki or Naga or Meitei or Meitei community or Meitei Pangal, let the constitution, let the court decide whether Meitei should be included in the Scheduled Caste or not. Let them decide. So don't use violence and don't ever try to stop it again. Let the Constitution Court decide. Thank you. Okay, ꯊꯥꯒꯠꯆꯔꯤ ꯑꯣꯖꯥ꯫ ꯉꯁꯤꯒꯤꯗꯤ ꯇꯨꯝꯕ ꯏꯂꯤꯠ ꯇꯤꯚꯤꯒꯤ ꯅ꯭ꯌꯨꯁ 8 ꯑꯣ'ꯀ꯭ꯂꯣꯛ ꯃꯇꯥꯡ ꯑꯁꯤ ꯂꯣꯏꯁꯤꯟꯖꯔꯦ꯫ ꯂꯣꯏꯁꯤꯟꯉꯩ ꯃꯥꯡꯑꯣꯏꯅ ꯍꯥꯏꯖꯕꯗꯨꯅꯤ, ꯑꯩꯈꯣꯏ ꯆꯦꯅꯦꯜ ꯑꯁꯤ ꯑꯗꯨꯝ ꯃꯅꯥꯛ ꯅꯛꯄ ꯀꯦꯕꯜ ꯑꯣꯄꯔꯦꯇꯔꯁꯤꯡꯅ ꯀꯟꯇꯦꯛ ꯇꯧꯕꯤꯌꯨ꯫ ꯑꯩꯈꯣꯏ ꯆꯦꯅꯦꯜ ꯑꯁꯤ MCTV, Manipur cable TV, GTPL ꯈꯨꯠꯊꯥꯡꯗ ꯆꯦꯅꯦꯜ ꯅꯝꯕꯔ 991 ꯑꯃꯗꯤ 975ꯇ ꯐꯪꯕꯤꯒꯅꯤ꯫ ꯃꯁꯤ ꯅꯠꯇꯅ ꯑꯩꯈꯣꯏ ꯆꯦꯅꯦꯜ ꯑꯁꯤ ꯐꯦꯁꯕꯨꯛ, ꯏꯟꯁꯇꯥꯒ꯭ꯔꯥꯝꯁꯨ ꯌꯨꯇ꯭ꯌꯨꯕꯇ ꯐꯪꯕꯤꯒꯅꯤ꯫ ꯃꯔꯨꯑꯣꯏꯅ ꯌꯨꯇ꯭ꯌꯨꯕꯇ 24/7 ꯑꯩꯈꯣꯏ ꯆꯦꯅꯦꯜ ꯑꯁꯤ ꯐꯪꯒꯅꯤ꯫ ꯑꯗꯨꯝ ꯂꯥꯏꯛ ꯇꯧꯕ, ꯁꯤꯌꯔ ꯇꯧꯕ ꯑꯃꯗꯤ ꯁꯕꯁꯀ꯭ꯔꯥꯏꯕ ꯇꯧꯕ ꯀꯥꯎꯒꯅꯨ꯫ At the same time, notification bar ꯆꯪꯕꯤꯗꯨꯅ ꯕꯦꯜ ꯑꯥꯏꯀꯣꯟ ꯅꯝꯕꯤꯗꯨꯅ ꯑꯩꯈꯣꯏ ꯈꯨꯗꯛ ꯈꯨꯗꯛꯀꯤ ꯄꯤꯖꯔꯤꯕ ꯕ꯭ꯔꯦꯀꯤꯡ ꯅ꯭ꯌꯨꯁꯁꯤꯡ ꯑꯁꯤ ꯇꯥꯕ ꯑꯃꯁꯨꯡ ꯌꯦꯡꯕ ꯈꯨꯗꯣꯡꯆꯥꯕ ꯂꯧꯕꯤꯌꯨ꯫ ꯑꯗꯣꯝꯅꯁꯨ ꯑꯩꯈꯣꯏꯗ ꯐꯤꯗꯕꯦꯛ ꯑꯃꯗꯤ ꯁꯖꯦꯁꯟ ꯄꯤꯕꯤꯌꯨ꯫ ꯑꯗꯣꯝꯅ ꯄꯤꯕꯤꯔꯛꯄ, ꯑꯗꯣꯝꯅ ꯑꯩꯈꯣꯏꯒꯤ ꯏꯃꯦꯜ ꯑꯦꯗ꯭ꯔꯦꯁ info@elittetv.in ꯅꯠꯇ꯭ꯔꯒ ꯑꯩꯈꯣꯏꯒꯤ ꯋꯥꯠꯁꯑꯦꯞ ꯅꯝꯕꯔ 9856236124 ꯅꯠꯇ꯭ꯔꯒ 8415875251ꯗ ꯑꯗꯣꯝꯅ ꯐꯤꯗꯕꯦꯛ ꯑꯃꯗꯤ ꯁꯖꯦꯁꯟ ꯄꯤꯕꯤꯔꯛꯄ ꯌꯥꯒꯅꯤ꯫ ꯑꯗꯣꯝꯅ ꯄꯤꯕꯤꯔꯛꯄ ꯐꯤꯗꯕꯦꯛ ꯑꯃꯗꯤ ꯁꯖꯦꯁꯟ ꯊꯕꯛꯇ ꯑꯣꯟꯊꯣꯛꯅꯕ ꯃꯇꯝ ꯈꯨꯗꯤꯡꯃꯛꯇ ꯏꯂꯤꯠ ꯇꯤꯚꯤꯅ ꯁꯦꯝ ꯁꯥꯗꯨꯅ ꯂꯩꯖꯩ ꯍꯥꯏꯕ ꯋꯥ ꯑꯃ ꯊꯝꯖꯔꯒ ꯉꯁꯤꯒꯤꯗꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply.